ꯃꯌꯥꯝꯕꯨ ꯑꯍꯥꯟꯕꯃꯛꯇꯗ ꯋꯥꯔꯤ ꯅꯆꯣꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯉꯁꯤꯁꯨ ꯃꯤꯌꯥꯝꯒꯤꯗꯃꯛꯇ ꯋꯥꯔꯤ ꯃꯆꯥ ꯑꯃ ꯈꯨꯗꯣꯜ ꯇꯝꯖꯅꯕ ꯑꯩꯈꯣꯏꯅ ꯄꯨꯔꯒ ꯂꯥꯛꯆꯔꯤ꯫ ꯉꯁꯤꯒꯤ ꯋꯥꯔꯤ ꯃꯆꯥ ꯑꯁꯤ ꯃꯃꯤꯡ ꯑꯁꯤꯅ ꯂꯥꯏꯗꯤ ꯃꯆꯥ꯫ ꯇꯥꯕꯤꯔꯁꯤ, ꯋꯥꯔꯤ ꯅꯆꯣꯡꯅ ꯄꯨꯖꯔꯛꯄ ꯋꯥꯔꯤ ꯃꯆꯥꯗ ꯂꯥꯏꯗꯤ ꯃꯆꯥ꯫ ꯅꯣꯡꯉꯥꯜꯂꯝꯗꯥꯏꯒꯤ ꯃꯇꯝꯅꯤ꯫ ꯏꯕꯣꯆꯧ ꯌꯥꯝꯅ ꯉꯟꯅ ꯃꯍꯧꯁꯥꯒꯤ ꯃꯇꯧꯒꯨꯝ ꯍꯧꯒꯠꯂꯤ꯫ ꯑꯗꯨꯒ ꯃꯥꯒꯤ ꯊꯕꯛ ꯏꯪꯈꯥꯡ, ꯍꯛꯆꯥꯡ ꯁꯦꯡꯗꯣꯛꯄ ꯈꯨꯗꯤꯡꯃꯛꯁꯤꯡ ꯑꯁꯦ ꯂꯣꯏꯅ ꯂꯣꯏꯔꯕ ꯃꯇꯨꯡꯗ ꯃꯥꯒꯤ ꯃꯁꯥꯗ ꯈꯥꯎ ꯑꯃꯈꯛ ꯄꯩꯅ ꯌꯥꯟꯁꯤꯜꯂꯤ꯫ ꯑꯗꯨꯒ ꯍꯧꯖꯤꯛꯇꯤ ꯁꯥꯏꯀꯜ ꯏꯟꯊꯣꯛꯂꯗꯨꯅ ꯃꯍꯥꯛꯁꯦ ꯇꯞꯅ ꯇꯞꯅ ꯁꯥꯏꯀꯜ ꯑꯗꯨꯕꯨ ꯊꯧꯔꯒ ꯂꯥꯛꯂꯝꯃꯤ꯫ ꯃꯥꯅ ꯁꯥꯏꯀꯜ ꯊꯧꯔꯒ ꯂꯥꯛꯄ ꯃꯇꯝ ꯑꯁꯦ ꯌꯥꯝꯅ ꯃꯝꯂꯤ꯫ ꯀꯅꯥꯒꯨꯝꯕ ꯇꯥꯏꯕꯪ ꯃꯤꯁꯤꯡ ꯍꯧꯒꯠꯅꯗꯨꯅ ꯁꯥꯖꯦꯜ ꯆꯠꯅꯕ ꯀꯔꯤꯃꯠꯇ ꯌꯥꯎꯅꯗ꯭ꯔꯕ ꯃꯇꯝꯅꯤ꯫ ꯃꯥꯅ ꯁꯨꯝ ꯂꯥꯛꯄꯗ ꯂꯝꯕꯤ ꯃꯌꯥꯗ ꯀꯣꯝ ꯑꯃꯈꯛ ꯊꯦꯡꯅꯔꯝꯃꯤ꯫ ꯃꯁꯤꯒꯤ ꯀꯣꯝ ꯑꯁꯦ ꯃꯃꯥꯡꯗꯁꯨ ꯃꯤꯑꯣꯏ ꯀꯌꯥꯅ ꯍꯥꯏꯅꯈꯤꯕ ꯍꯥꯏꯅꯕꯤ ꯍꯥꯏꯔꯤꯕ ꯃꯐꯝ ꯑꯗꯨꯃꯛꯅꯤ꯫ ꯍꯧꯖꯤꯛ ꯅꯣꯡꯉꯥꯜꯂꯝꯗꯥꯏꯒꯤ ꯃꯇꯝ ꯑꯁꯤꯗ ꯀꯣꯝ ꯑꯁꯤꯒꯤ ꯃꯅꯥꯛ ꯌꯧꯔꯛꯄꯗ ꯏꯕꯣꯆꯧꯒꯤ ꯃꯤꯠꯇꯗꯤ ꯀꯔꯤꯒꯨꯝꯕ ꯈꯔ ꯃꯁꯦꯟ ꯃꯔꯥꯡ ꯑꯣꯏꯅ ꯎꯔꯛꯄ ꯃꯥꯜꯂꯤ꯫ ꯁꯥꯏꯀꯜꯗꯨ ꯉꯥꯏꯍꯥꯛꯇꯪ ꯈꯥꯝꯃꯤ꯫ ꯑꯗꯨꯒ ꯃꯁꯥ ꯄꯨꯝꯕ ꯂꯥꯏꯁꯣꯟ ꯇꯤꯟꯁꯣꯟ ꯇꯧꯗꯨꯅ ꯅꯥꯟꯊꯖꯩ꯫ ꯅꯥꯛ ꯌꯦꯠ ꯇꯨꯡ ꯃꯥꯡ ꯀꯣꯏꯔꯦ ꯂꯩꯗꯨꯅ ꯌꯦꯡꯉꯤ꯫ ꯑꯗꯨꯒ ꯇꯞꯅ ꯀꯨꯝꯂꯒ ꯀꯣꯝ ꯑꯗꯨꯗ ꯃꯥꯅ ꯃꯥꯏꯀꯩ ꯑꯣꯜꯂꯒ ꯃꯥꯅ ꯍꯥꯏ, "ꯍꯧꯖꯤꯛꯇꯤ ꯑꯃꯝ ꯑꯉꯥꯟ ꯁꯦꯠꯅꯕ ꯍꯥꯏꯕꯗꯨ ꯑꯣꯏꯔꯕꯅꯤ꯫ ꯅꯣꯡ ꯉꯥꯜꯂꯛꯂꯦ꯫ ꯑꯊꯦꯡꯕ ꯑꯍꯤꯡꯒꯤ ꯃꯇꯝꯗ ꯅꯍꯥꯛꯅ ꯇꯥꯏꯕꯪ ꯃꯔꯛꯇ ꯂꯥꯛꯂꯝꯕ ꯇꯥꯔꯕꯁꯨ ꯅꯍꯥꯛ ꯍꯜꯂꯣ, ꯅꯍꯥꯛ ꯆꯠꯂꯣ꯫ ꯇꯥꯏꯕꯪ ꯃꯤꯁꯤꯡꯒ ꯊꯦꯡꯅꯗꯅꯕ ꯍꯣꯠꯅꯧ, ꯇꯥꯏꯕꯪ ꯃꯤꯁꯤꯡꯒ ꯊꯦꯡꯅꯗꯅꯕ ꯍꯣꯠꯅꯧ꯫ ꯅꯪ ꯆꯠꯂꯣ, ꯅꯪ ꯆꯠꯂꯣ" ꯍꯥꯏꯗꯨꯅ ꯏꯕꯣꯆꯧꯅ ꯁꯣꯜꯂꯝꯂꯒ ꯀꯔꯤꯒꯨꯝꯕ ꯈꯔ ꯃꯥꯒꯤ ꯈꯥꯎꯗꯒꯤ ꯂꯧꯊꯣꯛꯂꯒ ꯆꯥꯏꯔꯝꯃꯤ꯫ ꯑꯗꯨꯒ ꯏꯕꯣꯆꯧ ꯑꯗꯨꯃꯛ ꯁꯥꯏꯀꯜ ꯊꯧꯔꯒ ꯃꯥꯅ ꯆꯠꯂꯤꯕ ꯊꯕꯛ ꯑꯁꯤꯒꯤꯗꯃꯛꯇ ꯏꯕꯣꯆꯧ ꯑꯗꯨꯃꯛ ꯂꯥꯛꯑꯝꯃꯤ꯫ ꯏꯕꯣꯆꯧꯅ ꯃꯥꯅ ꯆꯪꯒꯗꯕ ꯌꯨꯝ ꯑꯁꯤ ꯌꯧꯔꯕ ꯃꯇꯝꯗ ꯁꯨꯃꯥꯡꯗ ꯁꯥꯏꯀꯜ ꯑꯗꯨ ꯈꯥꯝꯗꯨꯅ ꯌꯨꯝꯒꯤ ꯃꯤꯁꯤꯡ ꯑꯗꯨ ꯏꯕꯣꯆꯧꯅ ꯀꯧꯔꯝꯃꯤ꯫ ꯉꯥꯏꯍꯥꯛꯇꯪꯒꯤ ꯃꯇꯨꯡꯗꯗꯤ ꯌꯨꯝꯕꯨ ꯃꯇꯩ ꯃꯅꯥꯎ ꯑꯅꯤ ꯑꯗꯨ ꯊꯣꯛꯂꯛꯏ꯫ "ꯏꯁ, ꯑꯣꯖꯥꯕꯨ ꯌꯥꯝꯅ ꯉꯜꯂꯤꯗ꯫ ꯐꯤꯗꯥ ꯑꯁꯣꯝꯗ ꯂꯦꯡꯁꯤꯟꯕꯤꯌꯨ꯫" ꯏꯕꯣꯆꯧ ꯀꯥꯈꯠꯂꯤ꯫ ꯑꯗꯨꯒ ꯊꯥꯔꯤꯕ ꯐꯛ ꯑꯁꯤꯗ ꯏꯕꯣꯆꯧ ꯐꯝꯃꯤ꯫ "ꯑꯩꯅ ꯉꯔꯥꯡ ꯄꯣꯠꯆꯩꯁꯤꯡ ꯂꯥꯡꯉꯝꯃꯨ ꯍꯥꯏꯕꯗꯨꯗꯤ ꯄꯨꯟꯅ ꯂꯣꯏꯔꯕ꯭ꯔꯥ?" "ꯂꯣꯏꯔꯕꯅꯤ ꯑꯣꯖꯥ꯫ ꯑꯩꯗꯣ ꯍꯛꯆꯥꯡꯗꯣ ꯁꯦꯡꯗꯣꯛꯂꯨꯒꯦ, ꯑꯗꯨꯒ ꯄꯨꯊꯣꯛꯆꯔꯛꯑꯒꯦ꯫" ꯑꯁꯨꯝꯅ ꯅꯨꯄꯤ ꯑꯗꯨ ꯆꯪꯈꯤꯔꯝꯃꯤ꯫ ꯃꯥꯡꯒꯣꯜꯗ ꯏꯕꯣꯆꯧꯒ ꯌꯨꯝꯕꯨ ꯅꯨꯄꯥ ꯑꯗꯨꯒ ꯉꯥꯏꯍꯥꯛꯇꯪ ꯃꯈꯣꯏ ꯑꯅꯤ ꯋꯥꯔꯤ ꯁꯥꯟꯅꯔꯤ꯫ ꯌꯨꯝꯕꯨ ꯅꯨꯄꯥꯗꯨꯅ ꯃꯅꯥꯛꯇ ꯐꯝꯂꯒ ꯍꯥꯏꯔꯝꯃꯤ, "ꯑꯣꯖꯥ, ꯃꯁꯤ ꯂꯣꯏꯔꯕ ꯃꯇꯨꯡꯗꯒꯤꯗꯤ ꯀꯔꯤ ꯀꯔꯤ ꯊꯕꯛ ꯇꯧꯕ ꯌꯥꯒꯗꯒꯦ?" ꯏꯕꯣꯆꯧꯅ ꯈꯨꯝꯃꯤ, "ꯑꯩ ꯃꯊꯪ ꯃꯊꯪ ꯍꯥꯏꯔꯛꯀꯦ꯫ ꯉꯁꯤꯒꯤꯁꯤ ꯍꯥꯟꯅ ꯐꯖꯅ ꯈꯨꯔꯨꯝꯊꯣꯛꯁꯤ꯫" "ꯑꯗꯨꯗꯤ ꯑꯣꯖꯥ, ꯉꯥꯏꯍꯥꯛꯇ ꯐꯝꯕꯤꯔꯝꯃꯨ, ꯑꯩꯁꯨ ꯍꯛꯆꯥꯡ ꯑꯃꯨꯛ ꯁꯦꯡꯗꯣꯛꯎꯒꯦ꯫" ꯑꯁꯨꯝꯅ ꯈꯣꯡꯊꯥꯡ ꯑꯃꯅꯤ ꯊꯥꯡꯗꯨꯅ ꯆꯠꯄ ꯍꯧꯔꯝꯕ ꯌꯨꯝꯕꯨ ꯅꯨꯄꯥꯁꯦ ꯑꯃꯨꯛ ꯊꯣꯔꯛꯏ꯫ "ꯑꯦ, ꯑꯣꯖꯥ, ꯑꯩꯗꯤ ꯀꯩꯅꯣꯝꯃ ꯀꯥꯎꯏꯅꯦ꯫ ꯑꯣꯖꯥꯗꯁꯨ ꯍꯥꯏꯒꯦ ꯈꯜꯂꯒ ꯑꯗꯨꯝ ꯀꯥꯎ ꯂꯩꯔꯦ꯫" ꯏꯕꯣꯆꯧꯅ ꯈꯨꯝꯃꯤ, "ꯍꯥꯏꯌꯨꯅꯦ, ꯍꯥꯏꯌꯨꯅꯦ, ꯀꯔꯤ ꯑꯃꯨꯛ ꯇꯥꯟꯅꯁꯦ ꯍꯥꯏꯔꯤꯕꯅꯣꯅꯦ?" ꯅꯨꯄꯥꯗꯨꯅ ꯅꯥꯀꯟꯗ ꯊꯥꯔꯤꯕ ꯐꯥꯟꯗꯨꯗ ꯐꯝꯊꯔꯒ ꯍꯥꯏ, "ꯑꯣꯖꯥ, ꯉꯔꯥꯡꯗꯣ ꯑꯩꯒꯤ ꯅꯨꯄꯤꯒ ꯑꯩꯒ ꯄꯣꯠꯆꯩꯁꯤꯡ ꯂꯩꯔꯨꯔꯒ ꯍꯜꯂꯛꯄꯗ, ꯃꯝꯁꯤꯜꯂꯛꯄ ꯃꯇꯝ ꯑꯗꯨꯗ ꯅꯤꯡꯊꯦꯝ ꯀꯧꯕ ꯀꯨꯊꯤ ꯌꯦꯡꯕ ꯅꯨꯄꯥ ꯑꯃꯒ ꯊꯦꯡꯅꯩ꯫ ꯅꯤꯡꯊꯦꯝꯅ ꯑꯣꯖꯥꯕꯨ ꯐꯖꯅ ꯈꯪꯂꯝꯕꯒꯤ ꯋꯥꯅꯤ꯫" ꯋꯥꯗꯨ ꯍꯥꯏꯔꯛꯄ ꯃꯇꯝꯗ ꯏꯕꯣꯆꯧꯅ, "ꯍꯥ? ꯀꯔꯤ? ꯅꯤꯡꯊꯦꯝ ꯍꯥꯏꯕ? ꯀꯨꯊꯤ ꯌꯦꯡꯕ?" "ꯃꯥꯅꯤ ꯑꯣꯖꯥ꯫ ꯑꯣꯖꯥ ꯑꯩꯈꯣꯏꯒ ꯍꯥꯟꯅ ꯄꯨꯟꯁꯨ ꯄꯨꯜꯂꯛꯄ ꯑꯣꯏꯔ ꯃꯥꯜꯂꯦ꯫ ꯃꯥꯅꯁꯨ ꯌꯥꯝꯅ ꯑꯣꯖꯥꯕꯨ ꯎꯅꯤꯡꯕꯒꯤ, ꯑꯣꯖꯥꯒ ꯋꯥꯔꯤ ꯁꯥꯟꯅꯅꯤꯡꯕꯒꯤ ꯑꯄꯥꯝꯕꯗꯣ ꯍꯥꯏꯔꯞ ꯐꯣꯡꯗꯣꯛꯂꯝꯕꯅꯤ꯫" ꯑꯗꯨꯝꯅ ꯍꯥꯏꯔꯛꯄ ꯃꯇꯝꯗꯗꯤ ꯏꯕꯣꯆꯧ ꯋꯥ ꯂꯥꯟ ꯀꯔꯤꯝꯇ ꯉꯥꯡꯈꯤꯗ꯭ꯔꯦ꯫ ꯉꯥꯏꯍꯥꯛꯇꯪ ꯇꯨꯃꯤꯟꯅ ꯅꯣꯟꯊꯔꯒ ꯂꯩꯔꯝꯃꯤ꯫ ꯑꯗꯨꯒ ꯈꯪꯍꯧꯗꯦ, ꯏꯕꯣꯆꯧꯒꯤ ꯃꯤꯠꯇꯒꯤ ꯇꯞꯅ ꯇꯞꯅ ꯃꯄꯤ ꯁꯤꯟꯊꯕ ꯍꯧꯔꯛꯏ꯫ ꯏꯕꯣꯆꯧꯒꯤ ꯃꯇꯧ ꯑꯗꯨꯕꯨ ꯎꯕꯗ ꯅꯨꯄꯥ ꯑꯗꯨꯅ ꯉꯛꯄ ꯑꯃꯗꯤ ꯈꯣꯏꯔꯥꯡꯕꯒ ꯂꯣꯏꯅꯅ, "ꯑꯣꯖꯥ, ꯀꯩꯗꯧꯔꯒꯦ? ꯑꯣꯖꯥꯅ ꯇꯨꯃꯤꯟ ꯅꯣꯟꯊꯔꯒ ꯄꯤꯔꯥꯡ ꯁꯤꯟꯊꯕꯒꯨꯝ ꯇꯧꯕꯤꯔꯤꯗꯨꯕꯣ?" ꯏꯕꯣꯆꯧ ꯃꯥꯒꯤ ꯃꯤꯠꯇꯒꯤ ꯇꯥꯔꯛꯂꯤꯕ ꯄꯤꯔꯥꯡ ꯑꯗꯣ ꯇꯩꯊꯣꯛꯂꯒ ꯍꯥꯏ, "ꯀꯩꯁꯨꯝ ꯅꯠꯇꯦꯗ꯫ ꯅꯤꯡꯊꯦꯝꯒꯤ ꯋꯥꯁꯦ ꯄꯜꯂꯛꯄ, ꯅꯤꯡꯊꯦꯝꯕꯨ ꯅꯤꯡꯁꯤꯡꯂꯛꯄꯗ ꯈꯪꯍꯧꯗꯦ, ꯄꯨꯛꯅꯤꯡ ꯑꯁꯦ ꯀꯩꯅꯣꯝ ꯏꯇꯧ ꯇꯧꯈꯤ꯫ ꯃꯥꯗꯨꯕꯨ ꯑꯁꯣꯝꯗ ꯂꯥꯛꯀꯅꯤ ꯍꯥꯏꯕ꯭ꯔꯥꯅꯦ? ꯑꯣꯖꯥ, ꯉꯔꯥꯡ ꯊꯦꯡꯅꯕ ꯃꯇꯝꯗꯗꯤ ꯑꯣꯖꯥꯕꯨ ꯎꯅꯕ ꯁꯣꯏꯗꯅ ꯂꯥꯛꯀꯅꯤ ꯍꯥꯏꯔꯝꯕꯅꯤ꯫" ꯏꯕꯣꯆꯧ ꯋꯥꯁꯤ ꯇꯥꯕꯗ ꯃꯊꯃꯣꯏꯗ ꯅꯨꯡꯉꯥꯏꯖꯕ, ꯍꯔꯥꯎꯖꯕ ꯐꯥꯎꯔꯔꯤ꯫ "ꯑꯣꯖꯥ, ꯉꯥꯏꯍꯥꯛꯇ ꯐꯝꯕꯤꯔꯝꯃꯨ, ꯑꯩꯁꯨ ꯍꯛꯆꯥꯡ ꯁꯦꯡꯗꯣꯛꯂꯨꯒꯦ꯫" ꯅꯨꯄꯥꯗꯨ ꯆꯪꯈꯤꯔꯝꯃꯤ꯫ ꯏꯕꯣꯆꯧ ꯃꯥꯒꯤ ꯃꯆꯤꯟꯗꯒꯤ ꯃꯇꯣꯝꯗ ꯁꯣꯜꯂꯦ, "ꯑꯣ, ꯅꯨꯡꯁꯤꯕꯅꯤꯗ, ꯅꯤꯡꯊꯦꯝ꯫ ꯁꯥꯡꯂꯕ ꯆꯍꯤ ꯀꯌꯥꯁꯦ ꯑꯩꯈꯣꯏ ꯄꯨꯟꯈꯤꯗ꯭ꯔꯦ, ꯑꯩꯈꯣꯏ ꯊꯦꯡꯅꯈꯤꯗ꯭ꯔꯦ꯫ ꯃꯥꯒꯤ ꯃꯥꯒꯤ ꯊꯕꯛꯅ ꯊꯧꯒꯥꯏꯅ ꯑꯗꯨꯝ ꯄꯨꯟꯈꯤꯗ꯭ꯔꯦꯀꯣ꯫ ꯅꯨꯡꯁꯤꯕꯅꯤꯗ ꯃꯇꯝ ꯑꯗꯣ꯫ ꯑꯩꯈꯣꯏꯅ ꯌꯥꯝꯅ ꯅꯧꯅ, ꯌꯥꯝꯅ ꯅꯍꯥ ꯑꯣꯏꯅ, ꯂꯥꯏ ꯇꯤꯟꯒꯤ ꯊꯕꯛ ꯀꯌꯥ ꯑꯃ ꯇꯝꯃꯤꯟꯅꯔꯛꯈꯤꯕ ꯃꯇꯝ ꯑꯗꯣ꯫ ꯑꯁꯨꯝꯅ ꯉꯥꯏꯍꯥꯛꯇꯪ ꯏꯕꯣꯆꯧꯅ ꯁꯣꯜꯂꯒ ꯂꯩꯔꯝꯃꯤ꯫ ꯍꯧꯖꯤꯛꯇꯤ ꯃꯇꯩ ꯃꯅꯥꯎ ꯑꯅꯤꯃꯛ ꯊꯣꯔꯛꯂꯦ꯫ ꯃꯈꯣꯏꯒꯤ ꯄꯣꯠꯂꯝꯁꯤꯡꯁꯨ ꯄꯨꯟꯅ ꯁꯦꯝ ꯁꯥꯔꯔꯦ꯫ ꯏꯕꯣꯆꯧꯅ ꯃꯈꯣꯏꯒꯤꯗꯃꯛꯇ ꯂꯥꯏ ꯇꯤꯟ ꯈꯨꯔꯨꯝꯕꯤꯔꯝꯃꯤ꯫ ꯈꯨꯔꯨꯝꯕ ꯂꯣꯏꯔꯛꯄ ꯃꯇꯝꯗꯗꯤ ꯅꯨꯡꯁꯥ ꯈꯔ ꯈꯔ ꯊꯣꯛꯄ ꯍꯧꯔꯛꯂꯕ ꯃꯇꯝꯅꯤ꯫ ꯏꯕꯣꯆꯧꯁꯨ ꯃꯥꯒꯤ ꯊꯕꯛ ꯈꯨꯗꯤꯡꯃꯛꯁꯤꯡ ꯑꯗꯨ ꯂꯣꯏꯔꯗꯨꯅ ꯃꯍꯥꯛ ꯆꯠꯂꯒꯦ ꯍꯥꯏꯗꯨꯅ ꯍꯥꯏꯔꯝꯃꯤ꯫ ꯃꯍꯥꯛꯀꯤꯗꯃꯛꯇ ꯑꯉꯝꯕ ꯀꯔꯤ ꯀꯔꯤꯅꯣ ꯈꯔ ꯄꯤꯈ꯭ꯔꯦ꯫ ꯏꯕꯣꯆꯧ ꯁꯥꯏꯀꯜ ꯊꯧꯔꯒ ꯂꯥꯛꯑꯦ꯫ ꯁꯥꯏꯀꯜ ꯊꯧꯔꯒ ꯁꯨꯝ ꯂꯥꯛꯄ ꯃꯇꯝꯗ ꯋꯥꯈꯜꯗꯤ ꯃꯣꯟ ꯃꯣꯟ ꯌꯥꯝꯅ ꯈꯟꯈꯤ꯫ ꯅꯤꯡꯊꯦꯝꯒꯤ ꯋꯥꯈꯜ, ꯑꯗꯨꯒ ꯃꯇꯝ ꯑꯃ ꯃꯥꯅ ꯄꯨꯜꯂꯤꯉꯩ ꯃꯇꯝꯒꯤ ꯋꯥꯈꯜꯁꯤꯡ ꯑꯁꯦ ꯈꯜꯂ ꯈꯜꯂꯒ ꯁꯨꯝ ꯂꯥꯛꯄꯅꯤ꯫ ꯃꯍꯥꯛꯅ ꯑꯁꯨꯝꯅ ꯁꯥꯏꯀꯜ ꯊꯧꯔꯒ ꯂꯥꯛꯄ ꯃꯇꯝ ꯑꯁꯤꯗꯗꯤ ꯌꯨꯝ ꯈꯔ ꯂꯟꯅ ꯇꯥꯕ ꯂꯝꯕꯤ ꯃꯇꯦꯛ ꯑꯃ ꯂꯩꯔꯝꯃꯤ꯫ ꯃꯁꯤꯒꯤ ꯂꯝꯕꯤ ꯑꯁꯤꯒꯤ ꯃꯌꯥ ꯌꯧꯕ ꯃꯇꯝꯗꯅꯤ ꯏꯕꯣꯆꯧꯁꯦ ꯋꯥꯈꯜ ꯐꯅ ꯈꯜꯂꯝꯕ ꯇꯥꯔꯕꯁꯨ ꯃꯥꯒꯤ ꯃꯤꯠꯇ ꯀꯩꯅꯣꯝ ꯎꯔꯛꯏ꯫ "ꯑꯦ, ꯀꯅꯥꯅꯣ? ꯃꯁꯤꯗꯤ ꯀꯅꯥꯅꯣ? ꯀꯅꯥꯅꯣ ꯁꯤꯅ?" ꯑꯁꯨꯝꯅ ꯁꯥꯏꯀꯜ ꯊꯧꯔꯝꯕꯗꯨ ꯏꯕꯣꯆꯧ ꯆꯞ ꯂꯦꯞꯈ꯭ꯔꯦ꯫ ꯃꯥꯅ ꯎꯔꯤꯕꯁꯤ ꯑꯇꯩ ꯀꯔꯤꯃꯠꯇ ꯅꯠꯇꯦ꯫ ꯂꯝꯕꯤ ꯑꯁꯤꯒꯤ ꯃꯌꯥꯏꯃꯛꯇꯗ ꯈꯣꯡꯒ꯭ꯔꯥꯏ ꯆꯦꯜꯂꯗꯨꯅ ꯇꯨꯡ ꯑꯣꯜꯂꯒ ꯀꯅꯥꯒꯨꯝꯕ ꯑꯃꯈꯛ ꯂꯩꯔꯤꯕꯁꯦ ꯏꯕꯣꯆꯧꯅ ꯎꯔꯝꯃꯤ꯫ ꯑꯗꯨꯒ ꯃꯥꯒꯤ ꯃꯆꯤꯟꯗꯒꯤꯁꯨ ꯀꯔꯤꯒꯨꯝꯕ ꯈꯔ ꯁꯣꯟꯗꯨꯅ ꯊꯥꯗꯣꯛꯄꯒꯤ ꯃꯇꯧ ꯑꯃꯁꯨ ꯏꯕꯣꯆꯧꯅ ꯎꯔꯝꯃꯤ꯫ ꯃꯁꯤꯗꯒꯤ ꯁꯥꯏꯀꯜ ꯑꯁꯤ ꯃꯥꯒꯤ ꯃꯅꯥꯛꯇ ꯈꯥꯝꯕꯗꯨꯅ, "ꯍꯦ, ꯀꯅꯥꯅꯣꯅꯦ? ꯂꯝꯕꯤ ꯃꯌꯥꯏꯃꯛꯇꯗ ꯈꯣꯡꯒ꯭ꯔꯥꯏ ꯆꯦꯜꯂꯒ ꯐꯝꯂꯤꯕ ꯅꯪꯕꯨ ꯀꯅꯥꯅꯣ? ꯀꯅꯥꯅꯣ ꯅꯪꯕꯨ?" ꯍꯥꯏꯗꯨꯅ ꯏꯕꯣꯆꯧꯅ ꯍꯦꯛ ꯀꯧꯔꯨꯕꯖꯥꯠꯅꯤ꯫ ꯃꯇꯝ ꯑꯁꯤꯗ ꯈꯣꯟꯖꯦꯜ ꯑꯗꯨꯅ ꯍꯥꯏꯔꯛꯏ, "ꯅꯍꯥꯛ ꯁꯥꯏꯀꯜ ꯑꯗꯣ ꯑꯃꯨꯛ ꯍꯟꯅ ꯊꯧꯔꯒ ꯆꯠꯈ꯭ꯔꯣ꯫ ꯑꯩꯅ ꯑꯁꯨꯝꯅ ꯂꯩꯔꯤꯉꯩ ꯀꯅꯥꯒꯨꯝꯕ ꯑꯃꯠꯇ ꯑꯩꯒꯤ ꯂꯝꯕꯤ ꯑꯁꯤꯕꯨ ꯂꯥꯟꯊꯣꯛꯂꯒ ꯆꯠꯄ ꯌꯥꯔꯣꯏ꯫ ꯅꯍꯥꯛ ꯆꯠꯈ꯭ꯔꯣ꯫ ꯑꯋꯥꯕ ꯇꯥꯅꯤꯡꯗ꯭ꯔꯕꯗꯤ ꯅꯍꯥꯛ ꯆꯠꯈꯣ꯫" ꯋꯥꯗꯨ ꯍꯥꯏꯔꯛꯄꯗ ꯏꯕꯣꯆꯧꯅ, "ꯑꯦ, ꯀꯌꯥꯗ ꯅꯥꯄꯜ ꯀꯥꯅ ꯍꯥꯏꯔꯤꯕꯅꯤ ꯌꯦꯡꯉꯨꯅꯦ꯫ ꯏꯕꯣꯆꯧ ꯑꯩꯕꯨ ꯀꯅꯥꯅꯣ ꯈꯪꯗ ꯃꯥꯜꯂꯦꯅꯦ꯫ ꯍꯦ, ꯑꯋꯥꯕ ꯈꯨꯗꯣꯡꯊꯤꯕ ꯇꯥꯅꯤꯡꯗ꯭ꯔꯕꯗꯤ ꯅꯍꯥꯛ ꯇꯨꯝ ꯍꯟꯗꯨꯅ ꯂꯝꯕꯤ ꯑꯁꯤꯒꯤ ꯃꯇꯥꯏ ꯑꯃ ꯇꯨꯃꯤꯟꯅ ꯊꯦꯡꯗꯣꯛꯂ ꯂꯩꯌꯨ꯫ ꯅꯍꯥꯛ ꯑꯩ ꯀꯅꯥꯅꯣ ꯈꯪꯗꯕ꯭ꯔꯥ? ꯑꯗꯨꯒ ꯂꯝꯕꯤ ꯑꯁꯤꯒꯤ ꯃꯌꯥꯏꯃꯛꯇꯗ ꯅꯪꯅ ꯇꯧꯔꯤꯕ ꯊꯕꯛ ꯑꯁꯤ ꯀꯔꯤꯅꯣ? ꯐꯠꯇꯕ ꯊꯕꯛ ꯇꯧꯕ꯭ꯔꯥ ꯅꯍꯥꯛ? ꯅꯠꯇ꯭ꯔꯒ ꯂꯥꯏ ꯇꯤꯟ ꯁꯥꯟꯅꯗꯨꯅ ꯇꯥꯏꯕꯪ ꯃꯤꯑꯣꯏꯕꯗ ꯋꯥꯍꯟꯅꯕ, ꯇꯥꯏꯕꯪ ꯃꯤꯑꯣꯏꯕꯗ ꯈꯨꯗꯣꯡꯊꯤꯕ ꯇꯥꯍꯟꯅꯕ ꯃꯤꯔꯥ? ꯅꯍꯥꯛ ꯊꯨꯅꯃꯛ ꯊꯩꯗꯣꯛꯎ, ꯑꯩꯒꯤ ꯂꯝꯕꯤꯁꯤ ꯊꯨꯅ ꯊꯥꯗꯣꯛꯎ꯫" ꯋꯥꯗꯨ ꯇꯥꯕꯗ ꯈꯣꯡꯒ꯭ꯔꯥꯏ ꯆꯟꯗꯨꯅ ꯐꯝꯂꯤꯕ ꯅꯨꯄꯥꯁꯦ ꯃꯈꯧ ꯄꯣꯡꯅ ꯅꯣꯛꯄ ꯍꯧꯔꯛꯏ꯫ "ꯍꯥ ꯍꯥ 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 ꯍꯥ꯫ ꯀꯌꯥꯗ ꯎꯁꯤꯠ ꯊꯑꯣꯏꯗꯗꯨꯅ ꯑꯩꯕꯨ ꯀꯔꯦꯝ ꯀꯊꯥꯏꯅꯗꯨꯅ ꯀꯌꯥꯗ ꯅꯥꯄꯜ ꯀꯥꯅ ꯍꯥꯏꯔꯤꯕꯅꯣ? ꯅꯪꯅ ꯉꯝꯂꯕꯗꯤ ꯆꯠꯂꯨ, ꯑꯩꯅ ꯉꯝꯂꯕꯗꯤ ꯅꯪꯒꯤ ꯂꯝꯕꯤ ꯑꯁꯤ ꯊꯤꯡꯒꯦ꯫" ꯃꯨꯛ ꯊꯦꯛꯇꯨꯅ ꯑꯁꯨꯝꯅ ꯂꯩꯈ꯭ꯔꯦ꯫ ꯏꯕꯣꯆꯧꯅ, "ꯐꯔꯦ, ꯐꯔꯦ, ꯑꯩ ꯆꯠꯀꯅꯤ꯫ ꯁꯥꯏꯀꯜ ꯑꯁꯤꯒ ꯅꯪꯒꯤ ꯃꯄꯥ ꯑꯁꯤꯅ ꯂꯥꯟꯊꯣꯛꯇꯨꯅ ꯆꯠꯀꯅꯤ꯫" ꯑꯁꯨꯝꯅ ꯏꯕꯣꯆꯧꯁꯨ ꯁꯥꯎꯅꯤꯡꯕꯒ ꯂꯣꯏꯅꯅ ꯁꯥꯏꯀꯜ ꯑꯗꯨ ꯃꯥꯒꯤ ꯃꯄꯥ ꯑꯁꯤ ꯂꯥꯟꯊꯣꯛꯂꯒꯦ ꯍꯥꯏꯗꯨꯅ ꯏꯜꯂꯒ ꯆꯠꯄꯅꯤ꯫ ꯃꯁꯤꯒꯤ ꯃꯇꯝ ꯑꯁꯤꯗ ꯁꯥꯏꯀꯜ ꯑꯁꯤꯒꯤ ꯃꯅꯤꯡꯗ ꯇꯥꯛ ꯍꯦꯛꯇ ꯌꯥꯜꯂꯛꯄꯅꯤ꯫ ꯁꯥꯏꯀꯜꯗꯨꯒꯤ ꯃꯅꯤꯡꯗ ꯌꯥꯟꯕꯗꯒꯤ ꯏꯕꯣꯆꯧꯅ ꯅꯨꯄꯥꯗꯨꯒꯤ ꯃꯁꯛꯇꯨꯕꯨ ꯌꯦꯡꯗꯦ, "ꯊꯥꯗꯣꯛꯑꯣ, ꯑꯩꯒꯤ ꯁꯥꯏꯀꯜ ꯑꯁꯤꯗ ꯌꯥꯜꯂꯤꯕ ꯅꯍꯥꯛ ꯊꯥꯗꯣꯛꯑꯣ, ꯅꯠꯇ꯭ꯔꯒꯗꯤ ꯏꯕꯣꯆꯧ ꯑꯩ ꯀꯅꯥꯅꯣ ꯈꯪꯍꯟꯕ ꯇꯥꯔꯦ꯫" ꯑꯁꯨꯝꯅ ꯍꯥꯏꯔꯛꯄꯗ, "ꯍꯦ ꯏꯕꯣꯆꯧ, ꯅꯥꯄꯜ ꯀꯥꯒꯅꯨ꯫ ꯅꯃꯥꯏ ꯑꯗꯨ ꯑꯩꯉꯣꯟꯗ ꯀꯔꯤꯒꯤ ꯌꯦꯡꯕ ꯉꯝꯗ꯭ꯔꯤꯕꯅꯣ? ꯅꯪꯅ ꯑꯩꯉꯣꯟꯗ ꯌꯦꯡꯕ ꯉꯝꯗ꯭ꯔꯤꯕꯗꯣ ꯅꯍꯥꯛ ꯑꯩꯕꯨ ꯀꯤꯔꯤꯕ꯭ꯔꯥ?" ꯑꯁꯨꯝꯅ ꯋꯥꯁꯦ ꯍꯥꯏꯔꯛꯄꯅꯤ꯫ ꯃꯁꯤꯗꯒꯤ ꯏꯕꯣꯆꯧꯅ, "ꯀꯔꯤ? ꯑꯩꯕꯨ ꯀꯤꯕ ꯍꯥꯏꯕ? ꯅꯍꯥꯛ ꯍꯧꯖꯤꯛ ꯑꯩꯒ ꯀꯅꯥꯅꯣ ꯍꯥꯏꯕꯗꯣ ꯄꯥꯡꯒꯜ ꯆꯥꯡꯌꯦꯡꯅꯕ ꯇꯥꯔꯦ, ꯃꯍꯩ ꯕꯤꯗ꯭ꯌꯥꯗ ꯌꯦꯡꯅꯕ ꯇꯥꯔꯦ" ꯍꯥꯏꯗꯨꯅ ꯏꯕꯣꯆꯧ ꯐꯠ ꯂꯩꯊꯣꯔꯛꯄꯅꯤ꯫ ꯂꯩꯊꯣꯔꯛꯄ ꯃꯇꯝꯗꯗꯤ ꯏꯕꯣꯆꯧ ꯐꯅ ꯉꯥꯡꯉꯨꯔꯁꯨ, ꯐꯅ ꯁꯥꯎꯔꯁꯨ, "ꯑꯦ, ꯑꯦ," ꯑꯁꯨꯝꯅ ꯀꯔꯤꯒꯨꯝꯕ ꯑꯃꯈꯛ ꯎꯕꯒꯤ ꯃꯑꯣꯡꯗ ꯃꯥꯒꯤ ꯃꯆꯤꯟꯗꯒꯤ "ꯑꯦ, ꯑꯦ" ꯁꯣꯟꯗꯨꯅ ꯁꯥꯏꯀꯜ ꯑꯗꯣ ꯃꯈꯥꯗ ꯊꯥꯗꯈ꯭ꯔꯦ꯫ ꯑꯗꯨꯒ ꯆꯣꯡꯁꯤꯟꯗꯨꯅ ꯆꯦꯠꯅ ꯀꯣꯟꯁꯤꯜꯂꯤ꯫ "ꯅꯤꯡꯊꯦꯝ, ꯅꯤꯡꯊꯦꯝ, ꯅꯤꯡꯊꯦꯝ" ꯍꯥꯏꯗꯨꯅ ꯍꯔꯥꯎ ꯇꯌꯥꯝꯕꯒ ꯂꯣꯏꯅꯅ ꯃꯥꯅ ꯀꯣꯟꯁꯤꯜꯂꯤ꯫ ꯅꯤꯡꯊꯦꯝꯅꯁꯨ ꯏꯕꯣꯆꯧꯕꯨ ꯎꯕꯗ ꯍꯔꯥꯎꯈꯤꯕ ꯅꯨꯡꯉꯥꯏꯈꯤꯕꯁꯤꯅ ꯃꯥꯅꯁꯨ ꯃꯇꯝ ꯀꯨꯏꯅ ꯎꯅꯈꯤꯗ꯭ꯔꯕ ꯃꯔꯨꯞ ꯑꯁꯤ ꯎꯅꯕꯗ ꯍꯔꯥꯎꯅ ꯅꯨꯡꯁꯤꯅ ꯀꯣꯜꯂꯤ꯫ ꯏꯕꯣꯆꯧꯅ ꯍꯥꯏꯔꯝꯃꯤ, "ꯑꯦ, ꯀꯔꯤꯅꯣ? ꯑꯩꯕꯨ ꯉꯁꯤꯁꯤꯕꯨ ꯃꯪꯒ ꯆꯞ ꯃꯥꯟꯅꯔꯤꯁꯤꯕꯣ? ꯅꯤꯡꯊꯦꯝ, ꯅꯪꯕꯨ ꯃꯇꯝ ꯑꯁꯨꯛ ꯀꯨꯏꯕꯁꯦ ꯀꯔꯝꯕ ꯂꯝꯗ ꯂꯩꯕꯒꯦ? ꯆꯍꯤ 1-2ꯒꯤ ꯃꯃꯥꯡꯗ ꯑꯩ ꯅꯪꯒꯤ ꯈꯨꯜꯗ ꯅꯣꯡꯃ ꯂꯥꯛꯂꯝꯃꯤ꯫ ꯅꯍꯥꯛꯇꯣ ꯈꯨꯜ ꯍꯣꯡꯂꯒ ꯆꯠꯈ꯭ꯔꯦ ꯍꯥꯏ꯫ ꯉꯁꯤ ꯅꯪꯕꯨ ꯊꯥꯖꯗꯅ ꯎꯕ ꯃꯤꯀꯨꯞ ꯑꯁꯦ ꯑꯩ ꯄꯤꯁꯤ ꯈꯥꯝꯕ ꯉꯝꯗꯦ, ꯑꯩ ꯄꯤꯁꯤ ꯈꯥꯝꯕ ꯉꯝꯗꯦ" ꯍꯥꯏꯗꯨꯅ ꯏꯕꯣꯆꯧ ꯀꯞꯂꯛꯏ꯫ ꯅꯤꯡꯊꯦꯝꯁꯨ ꯏꯕꯣꯆꯧꯅ ꯅꯨꯡꯉꯥꯏꯇ꯭ꯔꯤꯕ ꯁꯤꯒꯨꯝꯅ ꯅꯨꯡꯉꯥꯏꯇ꯭ꯔꯤꯕꯅꯤ, ꯀꯞꯂꯤꯕꯅꯤ꯫ ꯃꯇꯝ ꯀꯨꯏꯅ ꯃꯈꯣꯏꯁꯦ ꯄꯨꯟꯈꯤꯗ꯭ꯔꯕꯅꯤ꯫ ꯃꯇꯝ ꯑꯃꯗꯗꯤ ꯌꯥꯝꯅ ꯍꯔꯥꯎꯅ ꯇꯌꯥꯝꯅ ꯄꯨꯜꯂꯛꯈꯤꯕ ꯃꯃꯥꯟꯅꯕꯁꯤꯡꯅꯤ꯫ ꯉꯥꯏꯍꯥꯛꯇꯪ ꯋꯥꯔꯤ ꯁꯨꯝ ꯁꯥꯔꯝꯕꯗꯒꯤ ꯏꯕꯣꯆꯧꯅ ꯍꯥꯏꯔꯛꯏ, "ꯂꯥꯎ, ꯃꯅꯥꯛ ꯅꯛꯄꯁꯤꯗ ꯍꯣꯇꯦꯜꯒꯨꯝꯕ ꯂꯩꯕ꯭ꯔꯥ ꯌꯦꯡꯁꯤ, ꯆꯥ ꯊꯛꯁꯤ꯫" ꯑꯅꯤ ꯑꯁꯦ ꯁꯥꯏꯀꯜ ꯑꯗꯨ ꯏꯜꯂꯗꯨꯅ ꯋꯥꯔꯤ ꯁꯥ ꯁꯥꯗꯨꯅ ꯅꯣꯛꯈꯦ ꯈꯦꯅ ꯑꯗꯨꯃꯛ ꯂꯥꯛꯑꯝꯃꯤ꯫ ꯄꯪꯂꯥꯞ ꯂꯥꯞꯇꯅ ꯍꯣꯇꯦꯜ ꯑꯃꯈꯛ ꯂꯩꯔꯝꯃꯤ꯫ ꯍꯣꯇꯦꯜ ꯑꯁꯤꯗ ꯃꯈꯣꯏ ꯑꯅꯤ ꯆꯪꯗꯨꯅ ꯆꯥ ꯊꯛꯀꯦ ꯍꯥꯏꯗꯨꯅ ꯉꯥꯏꯍꯥꯛꯇꯪ ꯐꯝꯃꯤꯟꯅꯔꯤ꯫ ꯃꯈꯣꯏ ꯑꯅꯤꯒꯤ ꯃꯃꯥꯡꯊꯛꯀꯤ ꯄꯨꯟꯁꯤꯔꯣꯜꯒꯤ ꯑꯋꯥ ꯅꯨꯡꯉꯥꯏ ꯀꯌꯥ ꯑꯃ ꯍꯪꯅꯔꯤ, ꯋꯥ ꯀꯌꯥ ꯑꯃ ꯇꯥꯟꯅꯔꯤ꯫ ꯍꯣꯇꯦꯜ ꯐꯝꯂꯤꯕꯤ ꯅꯨꯄꯤ ꯑꯗꯨꯅꯁꯨ ꯆꯥ ꯄꯤꯒꯦ ꯍꯥꯏꯗꯨꯅ ꯍꯦꯛ ꯄꯨꯊꯣꯔꯛꯄꯅꯤ꯫ ꯆꯥ ꯑꯗꯨ ꯄꯤꯔꯝꯂꯒ ꯃꯥꯅ ꯂꯩꯊꯣꯛꯇꯨꯅ ꯆꯠꯈꯤꯕ ꯃꯇꯝꯗ ꯈꯣꯡꯐꯝ ꯆꯥꯗꯕꯗꯒꯤ ꯃꯍꯥꯛꯁꯦ ꯈꯨꯗꯤ ꯊꯤꯗꯨꯅ ꯄꯟꯗꯨꯅ ꯇꯨꯒꯦ ꯇꯧꯏ꯫ ꯑꯗꯨꯕꯨ ꯅꯥꯀꯟꯗ ꯃꯍꯥꯛꯅ ꯆꯩꯉꯥꯛ ꯑꯃꯗ ꯄꯥꯏꯍꯧꯕꯗꯒꯤ ꯇꯨꯗꯤ ꯇꯨꯍꯧꯗ꯭ꯔꯦ꯫ ꯑꯗꯨꯕꯨ ꯆꯩꯅꯥ ꯈꯔꯗꯤ ꯐꯥꯎꯈꯤꯔꯝꯃꯤ꯫ ꯏꯕꯣꯆꯧꯅꯁꯨ ꯅꯤꯡꯊꯦꯝꯅꯁꯨ ꯁꯣꯛꯄ꯭ꯔꯥ ꯍꯥꯏꯗꯨꯅ ꯋꯥ ꯍꯪꯉꯤ꯫ ꯑꯗꯨꯕꯨ ꯅꯨꯄꯤ ꯑꯗꯨꯅꯗꯤ ꯁꯣꯛꯇꯦ ꯍꯥꯏꯗꯨꯅ ꯈꯨꯝꯃꯤ꯫ ꯑꯗꯨꯒ ꯃꯥꯒꯤ ꯃꯈꯣꯡꯗꯨꯗ ꯃꯈꯨꯠꯇꯨꯅ ꯇꯞꯅ ꯇꯞꯅ ꯅꯥꯜꯂꯒ ꯁꯣꯜꯂꯛꯏ, "ꯂꯥꯏꯙꯤ ꯃꯆꯥ, ꯂꯥꯏꯙꯤ ꯃꯆꯥ, ꯂꯥꯏꯙꯤ ꯃꯆꯥ", ꯑꯁꯨꯝꯅ ꯁꯣꯜꯂꯛꯄꯅꯤ꯫ "ꯂꯥꯏꯙꯤ ꯃꯆꯥ, ꯂꯥꯏꯙꯤ ꯃꯆꯥ, ꯂꯥꯏꯙꯤ ꯃꯆꯥ" ꯍꯥꯏꯗꯨꯅ ꯑꯍꯨꯝꯂꯛ ꯃꯔꯤꯔꯛ ꯁꯣꯟꯕ ꯈꯣꯟꯖꯦꯜ ꯑꯁꯤ ꯇꯥꯕꯗ ꯏꯕꯣꯆꯧ ꯑꯃꯗꯤ ꯅꯤꯡꯊꯦꯝ ꯃꯈꯣꯏ ꯑꯅꯤꯒꯤ ꯋꯥꯈꯜꯗ ꯄꯨꯛꯅꯤꯡꯗ ꯀꯔꯤꯒꯨꯝꯕ ꯏꯊꯤꯜ, ꯀꯔꯤꯒꯨꯝꯕ ꯏꯍꯨꯜ ꯑꯃꯗꯤ ꯐꯥꯎꯈꯤꯕꯒꯨꯝ ꯇꯧꯏ꯫ ꯑꯅꯤ ꯑꯁꯤ ꯃꯨꯟꯅꯁꯨ ꯌꯦꯡꯅꯩ꯫ ꯏꯕꯣꯆꯧꯅ ꯅꯨꯄꯤ ꯑꯗꯨꯕꯨ ꯌꯦꯡꯗꯨꯅ, "ꯀꯔꯤꯒꯨꯝꯕ ꯑꯝꯇ ꯍꯪꯖꯒꯦꯕ, ꯂꯥꯟꯅꯗꯤ ꯈꯟꯕꯤꯒꯅꯨ꯫" ꯅꯨꯄꯤꯗꯨꯅꯁꯨ ꯍꯥꯏꯔꯛꯏ, "ꯇꯥꯛꯄꯤꯌꯨ꯫" "ꯍꯧꯖꯤꯛꯀꯤ ꯂꯥꯏꯙꯤ ꯃꯆꯥ, ꯂꯥꯏꯙꯤ ꯃꯆꯥ ꯍꯥꯏꯗꯨꯅ ꯁꯣꯜꯂꯤꯕ ꯋꯥꯐꯝ ꯑꯗꯨꯕꯨ ꯀꯔꯝꯅ ꯁꯣꯟꯕꯤꯔꯤꯕꯅꯣ?" ꯋꯥꯗꯨ ꯍꯥꯏꯔꯛꯄꯗ ꯅꯨꯄꯤꯗꯨꯅ, "ꯏꯁ, ꯃꯁꯤꯒꯤ ꯃꯃꯤꯡ ꯑꯁꯦ ꯍꯦꯛ ꯁꯣꯟꯕꯗ ꯏꯁꯥꯁꯦ ꯏꯌꯥꯡꯗ ꯌꯥꯡꯂꯕꯣꯏ ꯈꯜꯂꯦ꯫ ꯃꯃꯥꯡꯒꯤ ꯆꯍꯤꯗ ꯅꯨꯄꯥ ꯑꯃꯈꯛ ꯂꯥꯛꯑꯝꯃꯤ꯫ ꯈꯨꯜ ꯑꯁꯤꯗ ꯃꯍꯥꯛꯅ ꯑꯋꯥ ꯑꯅꯥ ꯈꯨꯗꯣꯡꯊꯤꯕ ꯀꯌꯥ ꯑꯃꯁꯨ ꯄꯩꯁꯥ ꯀꯔꯤꯃꯠꯇ ꯇꯤꯡꯗꯅ ꯂꯥꯌꯦꯡꯕꯤꯔꯝꯃꯤ꯫ ꯂꯥꯏꯑꯣꯛ ꯇꯤꯟꯑꯣꯛ ꯇꯧꯕ ꯀꯌꯥ ꯑꯃꯁꯨ ꯃꯥꯅ ꯌꯦꯡꯕꯤꯔꯝꯃꯤ꯫ ꯌꯥꯝꯅꯁꯨ ꯍꯩꯅꯦ꯫ ꯃꯃꯤꯡꯗꯨꯕꯨ, ꯑꯁ, ꯆꯤꯟꯗꯗꯤ ꯂꯩꯔꯦꯅꯦ꯫ ꯆꯥꯎꯊꯣꯏ ꯍꯥꯏꯕ, ꯑꯃꯥꯏꯕ ꯆꯥꯎꯊꯣꯏ ꯍꯥꯏꯕ꯭ꯔꯥ ꯀꯩꯅꯣꯝ ꯍꯥꯏꯅꯦ꯫ ꯃꯍꯥꯛꯅ ꯍꯥꯏꯕꯤꯔꯝꯕ, ꯃꯥꯅ ꯇꯥꯛꯄꯤꯔꯝꯕ ꯃꯃꯤꯡꯅꯤ꯫ ꯃꯁꯤꯕꯨ ꯍꯦꯛ ꯁꯣꯜꯂꯕꯗꯤ ꯏꯁꯥꯁꯦ ꯏꯌꯥꯡꯗ ꯌꯥꯡꯂꯕꯣꯏ ꯈꯜꯂꯦ꯫" ꯋꯥꯗꯨ ꯍꯥꯏꯔꯛꯄ ꯃꯇꯝꯗꯗꯤ ꯅꯤꯡꯊꯦꯝ ꯑꯃꯗꯤ ꯏꯕꯣꯆꯧ ꯃꯈꯣꯏ ꯑꯅꯤꯁꯦ ꯃꯨꯟꯅ ꯃꯨꯟꯅ ꯌꯦꯡꯅꯈꯤ꯫ ꯊꯃꯣꯏꯗꯁꯨ ꯀꯔꯤꯒꯨꯝꯕ ꯏꯅꯣꯠ ꯑꯃ ꯐꯥꯎꯕꯒꯨꯝ ꯇꯧꯏ꯫ "ꯑꯃꯥꯏꯕ ꯆꯥꯎꯊꯣꯏ, ꯑꯃꯥꯏꯕ ꯆꯥꯎꯊꯣꯏ ꯍꯥꯏꯕ? ꯑꯗꯨꯗꯤ ꯑꯃꯥꯏꯕ ꯆꯥꯎꯊꯣꯏꯁꯤꯗꯤ ꯃꯐꯝ ꯑꯁꯤꯗ ꯃꯍꯥꯛ ꯂꯥꯛꯈꯤꯗ꯭ꯔꯕ꯭ꯔꯥ? ꯑꯗꯨꯒ ꯃꯥꯁꯤ ꯍꯧꯖꯤꯛ ꯍꯧꯖꯤꯛ ꯀꯗꯥꯏꯗ ꯂꯩ ꯍꯥꯏꯕꯗꯤ ꯈꯪꯕꯤꯕ꯭ꯔꯥ?" ꯅꯨꯄꯤ ꯑꯗꯨꯅ ꯍꯥꯏ, "ꯑꯗꯨꯃꯛꯇꯤ ꯈꯪꯗꯦꯕꯨ, ꯃꯈꯣꯏ ꯃꯤ ꯑꯍꯨꯝ ꯃꯔꯤ ꯇꯧꯔꯒ ꯅꯣꯡꯃ ꯂꯥꯛꯂꯝꯕꯅꯤ꯫ ꯏꯁ, ꯃꯕꯨꯛꯅ ꯃꯔꯣꯜ ꯑꯃ ꯐꯕꯅꯦ, ꯐꯖꯅ ꯍꯩꯕ ꯑꯃꯥꯏꯕꯅꯤꯀꯣ ꯃꯥꯁꯦ, ꯌꯥꯝꯅ ꯆꯝꯃꯤ꯫ ꯃꯥꯒꯤ ꯂꯩꯐꯝ ꯀꯥꯗꯤ ꯈꯪꯍꯧꯗꯦ꯫" ꯑꯁꯨꯝꯅ ꯍꯥꯏꯅꯕꯗ ꯏꯕꯣꯆꯧ ꯑꯃꯗꯤ ꯅꯤꯡꯊꯦꯝ ꯃꯈꯣꯏ ꯑꯅꯤꯁꯦ ꯑꯃꯨꯛꯀꯁꯨ ꯃꯃꯤꯠꯇꯒꯤ ꯃꯄꯤ ꯁꯤꯟꯊꯔꯛꯄꯒꯨꯝ ꯇꯧꯔꯤ꯫ ꯃꯈꯣꯏ ꯑꯅꯤ ꯆꯥ ꯊꯛꯄ ꯂꯣꯏꯔꯦ, ꯑꯗꯨꯒ ꯆꯠꯂꯁꯤ ꯂꯥꯎ ꯍꯥꯏꯗꯨꯅ ꯊꯣꯛꯂꯛꯏ꯫ ꯊꯣꯛꯂꯛꯄ ꯃꯇꯝꯗ ꯃꯤ ꯀꯅꯥ ꯂꯩꯇꯕ ꯑꯍꯥꯡꯕ ꯂꯝꯍꯥꯡ ꯑꯃꯗ ꯃꯈꯣꯏꯅꯤꯁꯦ ꯉꯥꯏꯍꯥꯛꯇꯪ ꯂꯦꯞꯃꯤꯟꯅꯔꯤ꯫ ꯑꯗꯨꯒ ꯇꯞꯅ ꯇꯞꯅ ꯋꯥꯔꯤ ꯀꯌꯥ ꯑꯃ ꯁꯥꯟꯅꯕ ꯍꯧꯔꯛꯏ꯫ ꯏꯕꯣꯆꯧꯅ ꯍꯥꯏ, "ꯂꯥꯏꯙꯤ ꯃꯆꯥ, ꯂꯥꯏꯙꯤ ꯃꯆꯥ ꯑꯁꯦ ꯅꯝꯗꯅ ꯆꯥꯎꯊꯣꯏꯅ ꯁꯤꯖꯤꯟꯅꯈꯤ꯫ ꯑꯗꯨꯒ ꯃꯍꯥꯛꯅ ꯐꯖꯅ ꯃꯊꯧ ꯇꯧꯈꯤ꯫ ꯌꯥꯝꯅ ꯅꯨꯡꯁꯤꯕꯅꯤꯀꯣ ꯆꯥꯎꯊꯣꯏꯗꯣ꯫ ꯑꯣꯖꯥꯅꯗꯤ ꯃꯥꯕꯨ ꯁꯨꯡꯌꯥ ꯌꯥꯈꯤꯗꯕꯅꯤ꯫ ꯃꯇꯝ ꯑꯌꯥꯝꯕꯗ ꯑꯣꯖꯥꯅ ꯃꯥꯕꯨ ꯌꯥꯝꯅ ꯉꯥꯡꯈꯤ, ꯑꯣꯖꯥꯅ ꯃꯥꯕꯨ ꯌꯥꯝꯅ ꯁꯥꯎꯈꯤ꯫ ꯑꯗꯨꯕꯨ ꯅꯤꯡꯊꯦꯝ, ꯅꯤꯡꯁꯤꯡꯕ꯭ꯔꯥ? ꯑꯩꯈꯣꯏꯒꯤ ꯑꯣꯖꯥꯒꯤ ꯈ꯭ꯋꯥꯏꯗꯒꯤ ꯂꯨꯅ ꯇꯧꯈꯤꯕ ꯁꯥꯇ꯭ꯔꯗꯤ ꯆꯥꯎꯊꯣꯏꯅꯤ꯫ ꯃꯇꯝ ꯑꯌꯥꯝꯕꯗ ꯃꯥꯅ ꯆꯥꯎꯊꯣꯏꯕꯨ ꯉꯥꯡꯂꯕꯁꯨ ꯊꯃꯣꯏꯗꯗꯤ ꯑꯣꯖꯥꯗꯨ ꯀꯞꯈꯤꯕꯅꯤ꯫ ꯆꯥꯎꯊꯣꯏꯅ ꯇꯧꯔꯛꯈꯤꯕ ꯊꯕꯛ ꯀꯌꯥꯗ ꯃꯍꯥꯛꯇꯣ ꯂꯣꯟꯅ ꯂꯣꯟꯅ ꯀꯂꯛꯆꯅ ꯃꯥꯅ ꯌꯦꯡꯈꯤꯕꯗꯣ ꯅꯤꯡꯊꯦꯝ, ꯅꯍꯥꯛ ꯅꯤꯡꯁꯤꯡꯕ꯭ꯔꯥ?" ꯅꯤꯡꯊꯦꯝꯅꯁꯨ ꯍꯥꯏꯔꯛꯏ, "ꯈꯪꯉꯤ꯫ ꯀꯔꯤ ꯈꯪꯗꯅꯤ? ꯑꯩꯈꯣꯏ ꯈꯨꯗꯤꯡꯃꯛꯅ ꯆꯪꯕ ꯉꯝꯗ꯭ꯔꯕ, ꯑꯩꯈꯣꯏ ꯈꯨꯗꯤꯡꯃꯛꯅ ꯄꯥꯡꯊꯣꯛꯄ ꯉꯝꯈꯤꯗꯕ ꯊꯕꯛ ꯀꯌꯥ ꯑꯃ ꯃꯥꯅ ꯄꯥꯡꯊꯣꯛꯈꯤꯕꯅꯤ꯫ ꯑꯣꯖꯥ ꯑꯗꯨꯅ ꯐꯥꯎꯕ ꯉꯝꯈꯤꯗ꯭ꯔꯕ ꯑꯔꯨ ꯑꯔꯨꯕ ꯊꯕꯛ ꯀꯌꯥ ꯑꯃ ꯃꯥꯅ ꯇꯧꯈꯤꯕꯅꯤ꯫ ꯃꯄꯥꯟ ꯊꯣꯡꯗ ꯌꯦꯡꯕꯗꯅ ꯏꯆꯝ ꯆꯝꯕ, ꯀꯔꯤꯃꯠꯇ ꯍꯩꯇꯕ ꯃꯥꯟꯈꯤꯕꯅꯤ꯫ ꯑꯗꯨꯒ ꯃꯥꯒꯤ ꯃꯍꯩ ꯑꯗꯨꯗꯤ ꯑꯉꯛꯄꯒꯤ ꯃꯁꯛꯅꯤ꯫ ꯃꯥꯅ ꯉꯝꯗꯕ, ꯃꯥꯅ ꯈꯪꯗꯕ ꯀꯔꯤꯃꯠꯇ ꯂꯩꯈꯤꯗꯕꯅꯤ꯫" ꯏꯕꯣꯆꯧꯅ ꯍꯥꯏꯔꯛꯏ, "ꯅꯪꯅ ꯅꯣꯡꯃ ꯃꯇꯝ ꯑꯗꯨꯗ ꯑꯊꯦꯡꯕ ꯑꯍꯤꯡꯒꯤ ꯃꯇꯝꯗ ꯀꯟꯅ ꯀꯞꯈꯤꯕꯗꯣ, ꯅꯍꯥꯛꯅ 'ꯑꯩ ꯀꯟꯕꯤꯌꯨ, ꯑꯩ ꯀꯟꯕꯤꯌꯨ' ꯍꯥꯏꯗꯨꯅ ꯂꯥꯎꯈꯤꯕꯗꯨ ꯅꯤꯡꯁꯤꯡꯂꯤꯕ꯭ꯔꯥ?" ꯅꯤꯡꯊꯦꯝꯅ ꯍꯥꯏ, "ꯀꯔꯤꯒꯤ ꯀꯞꯇꯅꯤ? ꯅꯨꯃꯤꯠꯇꯣ ꯑꯩꯒꯤ ꯑꯣꯏꯅ ꯈ꯭ꯋꯥꯏꯗꯒꯤ ꯀꯤꯈꯤꯕ ꯅꯨꯃꯤꯠꯅꯤ꯫ ꯑꯗꯨꯒ ꯑꯣꯖꯥꯗꯒꯤꯁꯨ ꯌꯥꯝꯅ ꯁꯥꯊꯤꯕ ꯃꯥꯒꯤ ꯆꯥꯡꯌꯦꯡ ꯃꯈꯜ ꯑꯃꯁꯨ ꯑꯣꯏꯈꯤꯕꯅꯤ꯫ ꯅꯨꯃꯤꯠꯇꯨꯗ ꯅꯠꯇ꯭ꯔꯥꯅꯦ ꯑꯩꯈꯣꯏ ꯑꯅꯤꯅ ꯆꯥꯎꯊꯣꯏꯒꯤ ꯑꯁꯦꯡꯕ ꯃꯇꯤꯛ ꯃꯌꯥꯏ ꯑꯗꯣ ꯈꯪꯈꯤꯕꯗꯣ?" ꯏꯕꯣꯆꯧꯅ ꯍꯥꯏ, "ꯅꯨꯃꯤꯠꯇꯨꯗ ꯑꯣꯖꯥꯅꯁꯨ ꯆꯥꯎꯊꯣꯏꯒꯤ ꯃꯇꯤꯛ ꯃꯌꯥꯏ ꯑꯗꯨ ꯌꯦꯡꯂꯒꯦ ꯍꯥꯏꯗꯨꯅ ꯆꯥꯡꯌꯦꯡ ꯇꯧꯈꯤꯕꯁꯨ ꯃꯥꯜꯂꯤ꯫" ꯅꯤꯡꯊꯦꯝꯅ ꯍꯥꯏ, "ꯑꯩꯗꯤ ꯑꯁꯤꯒꯨꯝꯕ ꯑꯃꯝ ꯑꯊꯦꯡꯒꯤ ꯊꯧꯗꯣꯛꯁꯤꯡ, ꯑꯀꯤ ꯑꯀꯤꯕ ꯀꯌꯥ ꯑꯁꯤ ꯀꯤꯕꯅ ꯑꯩ ꯀꯣꯟꯅꯊꯪꯗ ꯀꯨꯊꯤ ꯌꯦꯡꯕꯗ ꯑꯣꯏꯅ ꯃꯥꯏ ꯑꯣꯟꯁꯤꯟꯈꯤꯕꯅꯤ꯫" ꯏꯕꯣꯆꯧꯅ ꯍꯥꯏ, "ꯑꯗꯨꯕꯨꯗꯤ ꯈꯪꯉꯤꯗ꯫ ꯑꯗꯨꯕꯨ ꯈꯪꯗꯦ, ꯃꯇꯝꯗꯣ ꯅꯨꯡꯗꯤ ꯌꯥꯝ ꯅꯨꯡꯁꯤꯕꯅꯤꯀꯣ꯫" ꯑꯁꯨꯝꯅ ꯑꯅꯤꯁꯦ ꯐꯝꯃꯤꯟꯅꯗꯨꯅ ꯃꯈꯣꯏꯒꯤ ꯊꯣꯛꯈꯤꯕ ꯊꯧꯗꯣꯛꯁꯤꯡ, ꯃꯈꯣꯏꯅ ꯑꯣꯖꯥ ꯑꯃꯒꯤ ꯃꯅꯥꯛꯇ ꯂꯥꯏ ꯁꯥꯟꯅꯕ ꯇꯝꯕ ꯂꯥꯛꯈꯤꯕꯒꯤ ꯋꯥꯔꯤꯁꯤꯡ ꯃꯊꯪ ꯃꯊꯪ ꯑꯗꯨꯃꯛ ꯂꯥꯛꯂꯝꯃꯤ꯫ ꯃꯈꯣꯏ ꯑꯍꯨꯝ ꯑꯁꯤ ꯇꯣꯉꯥꯟ ꯇꯣꯉꯥꯟꯕ ꯂꯝꯗꯒꯤꯅꯤ꯫ ꯃꯈꯣꯏ ꯑꯍꯨꯝꯅ ꯌꯥꯝꯅ ꯁꯥꯊꯤꯈ꯭ꯔꯕ, ꯃꯃꯤꯡ ꯌꯥꯝꯅ ꯆꯠꯈ꯭ꯔꯕ ꯑꯃꯥꯏꯕ ꯃꯩꯅꯣ ꯀꯧꯕ ꯅꯨꯄꯥ ꯑꯃꯒꯤ ꯃꯅꯥꯛꯇ ꯃꯍꯩ ꯇꯝꯕ ꯂꯥꯛꯈꯤꯔꯝꯃꯤ꯫ ꯃꯈꯣꯏꯅ ꯑꯃꯥꯏꯕꯒꯤ ꯁꯤꯟꯐꯝ ꯑꯁꯦ ꯌꯨꯝꯒꯤ ꯃꯤꯁꯤꯡꯅꯁꯨ ꯄꯥꯝꯖꯈꯤꯕ, ꯃꯈꯣꯏꯅꯁꯨ ꯄꯥꯝꯖꯕ ꯈꯔ ꯂꯩꯕꯗꯒꯤ ꯇꯝꯕ ꯂꯥꯛꯈꯤꯕꯅꯤ꯫ ꯑꯗꯨꯕꯨ ꯃꯍꯩ ꯇꯝꯕ ꯃꯇꯝ ꯑꯁꯤꯗ ꯆꯥꯎꯊꯣꯏ ꯊꯋꯥꯏ ꯀꯌꯥ ꯌꯥꯎꯗꯦ꯫ ꯑꯣꯖꯥꯅꯁꯨ ꯃꯥꯁꯦ ꯃꯇꯝ ꯑꯌꯥꯝꯕꯗ ꯌꯥꯝꯅ ꯉꯥꯡꯈꯤ꯫ "ꯃꯤ ꯑꯣꯏꯔꯣꯏꯗꯕꯅꯤ, ꯌꯨꯝꯒꯤ ꯑꯍꯜ ꯂꯃꯟꯁꯤꯡꯅ ꯋꯥꯅ ꯍꯣꯠꯅꯔꯒ ꯃꯥꯅ ꯇꯧꯔꯤꯕ ꯃꯑꯣꯡ ꯑꯁꯤ ꯌꯦꯡꯉꯨ꯫ ꯀꯩꯗꯧꯉꯩꯗꯁꯨ ꯃꯥꯒꯤ ꯃꯄꯨꯟꯁꯤꯗ ꯑꯃꯥꯏꯕ ꯑꯃ ꯍꯥꯏꯕꯗꯣ ꯑꯣꯏꯕꯁꯨ ꯉꯝꯂꯣꯏ꯫ ꯀꯥꯟꯅꯗꯕꯗ ꯑꯔꯦꯝꯕꯗ ꯃꯍꯩ ꯇꯝꯕ ꯂꯥꯛꯂꯤꯕꯅꯤ" ꯍꯥꯏꯗꯨꯅ ꯏꯕꯣꯆꯧꯗ, ꯅꯤꯡꯊꯦꯝꯗ, ꯑꯗꯨꯒ ꯑꯇꯣꯞꯄ ꯅꯨꯡꯊꯤꯜꯒꯤ ꯃꯇꯝꯗ ꯂꯥꯛꯄꯁꯤꯡꯗꯁꯨ ꯆꯥꯎꯊꯣꯏ ꯑꯁꯤꯕꯨ ꯃꯈꯣꯏꯒꯤ ꯅꯣꯛꯅꯐꯝꯒꯤ ꯑꯣꯏꯅ ꯑꯣꯖꯥ ꯑꯗꯨꯅ ꯌꯥꯝꯅ ꯇꯣꯏꯅ ꯍꯥꯏꯈꯤꯕ ꯃꯩꯅꯤ꯫ ꯆꯥꯎꯊꯣꯏ ꯑꯣꯖꯥꯗꯨꯅ ꯐꯅ ꯉꯥꯡꯂꯕꯁꯨ, ꯑꯣꯖꯥꯗꯨꯅ ꯐꯅ ꯆꯩꯔꯕꯁꯨ ꯃꯍꯥꯛ ꯀꯔꯤꯃꯠꯇ ꯈꯨꯝꯈꯤꯗꯕꯅꯤ꯫ ꯅꯣꯛꯃꯤ ꯅꯣꯛꯃꯤ ꯇꯧꯕ ꯃꯥꯒꯤ ꯃꯥꯏꯊꯣꯡ ꯑꯁꯤꯅ ꯑꯗꯨꯃꯛ ꯄꯥꯎꯈꯨꯝ ꯄꯤꯔꯒ ꯂꯩꯕꯅꯤ꯫ ꯑꯣꯖꯥ ꯑꯁꯤꯅ ꯃꯥꯒꯤꯗ ꯃꯍꯩ ꯇꯝꯕ ꯂꯥꯛꯄ ꯈꯨꯗꯤꯡꯃꯛꯇ ꯃꯥꯅ ꯌꯥꯝꯅ ꯇꯣꯏꯅ ꯄꯟꯕ ꯋꯥꯐꯝꯅꯤ꯫ "ꯉꯁꯤ ꯐꯥꯎꯕꯗ ꯑꯩꯈꯣꯏꯒꯤ ꯃꯇꯝꯗꯒꯤ, ꯑꯩꯈꯣꯏꯒꯤ ꯃꯃꯥꯡꯒꯤ ꯃꯇꯝꯗꯒꯤ ꯍꯧꯔꯒ ꯑꯩꯅꯁꯨ ꯌꯥꯝꯅ ꯀꯟꯅ ꯍꯣꯠꯅꯗꯨꯅ ꯐꯪꯒꯦ ꯈꯟꯈꯤꯕ ꯊꯕꯛ ꯑꯃꯈꯛ ꯐꯪꯕꯁꯨ ꯉꯝꯗꯦ꯫ ꯑꯗꯨꯕꯨ ꯑꯩꯒꯤ ꯃꯇꯝꯗ ꯐꯪꯈꯤꯗꯕ ꯇꯥꯔꯕꯁꯨ, ꯑꯩꯅ ꯇꯥꯛꯄꯤ ꯇꯝꯕꯤꯔꯤꯕ ꯅꯈꯣꯏ ꯈꯨꯗꯤꯡꯃꯛꯇ ꯃꯁꯤꯃꯗꯤ ꯅꯈꯣꯏꯅ ꯐꯪꯕ ꯉꯝꯕ꯭ꯔꯥ ꯌꯦꯡꯉꯨ꯫ ꯂꯥꯏꯗꯤ ꯃꯆꯥ꯫ ꯃꯁꯤꯒꯤ ꯎꯃꯪ ꯑꯁꯤꯗ ꯂꯥꯏꯗꯤ ꯃꯆꯥ ꯑꯃꯈꯛ ꯂꯩ꯫ ꯃꯐꯝ ꯑꯁꯦ ꯌꯥꯝꯅ ꯁꯨꯛꯏ꯫ ꯃꯐꯝ ꯑꯁꯤꯗ ꯍꯩꯔ ꯍꯩꯔꯕ ꯑꯃꯥꯏꯕ ꯀꯌꯥ ꯑꯃꯅ ꯂꯥꯏꯗꯤ ꯃꯆꯥꯕꯨ ꯐꯪꯂꯒꯦ ꯍꯥꯏꯗꯨꯅ ꯀꯟꯅ ꯍꯣꯠꯅꯗꯨꯅ ꯆꯪꯈꯤꯕ ꯇꯥꯔꯕꯁꯨ, ꯃꯈꯣꯏ ꯈꯨꯗꯤꯡꯃꯛꯁꯤꯡ ꯑꯁꯦ ꯑꯔꯦꯝꯕ ꯇꯥꯏ꯫ ꯀꯔꯤꯒꯨꯝꯕꯗꯅ ꯃꯁꯤꯒꯤ ꯃꯩꯁꯥ, ꯃꯁꯤꯗꯒꯤ ꯊꯥꯗꯣꯔꯛꯄ ꯀꯜꯂꯕ ꯃꯍꯤ ꯀꯌꯥ ꯑꯃꯅ ꯊꯥꯕꯗ ꯈꯨꯗꯣꯡꯊꯤꯕ ꯀꯌꯥ ꯑꯃ ꯇꯥꯕ ꯌꯥꯎꯈ꯭ꯔꯕꯅꯤ꯫ ꯑꯗꯨꯕꯨ ꯅꯈꯣꯏꯒꯤ ꯃꯇꯝꯗ ꯑꯩꯅ ꯈꯪꯖꯕ, ꯑꯩꯅ ꯍꯩꯖꯕ ꯂꯥꯏꯔꯣꯟ ꯀꯌꯥ ꯑꯃ ꯇꯥꯛꯀꯅꯤ꯫ ꯃꯁꯤꯒꯤ ꯃꯍꯩ ꯑꯁꯦ ꯅꯈꯣꯏꯅ ꯍꯦꯛ ꯐꯪꯕ ꯉꯝꯂꯕ, ꯃꯁꯤꯒꯤ ꯂꯥꯏꯗꯤ ꯃꯆꯥꯁꯦ ꯅꯈꯣꯏꯅꯕꯨ ꯍꯦꯛ ꯊꯦꯡꯕ ꯐꯪꯂꯕꯗꯤ, ꯇꯥꯏꯕꯪꯄꯥꯜ ꯑꯁꯤꯗ ꯑꯃꯗꯤ ꯈꯨꯟ ꯈꯨꯟ ꯈꯨꯗꯤꯡꯃꯛꯇ ꯑꯋꯥꯕ ꯈꯨꯗꯣꯡꯊꯤꯕ ꯇꯥꯕ ꯀꯌꯥ ꯑꯁꯦ ꯃꯁꯤꯒꯤ ꯃꯇꯦꯡꯗꯒꯤ ꯂꯣꯏꯅ ꯉꯥꯛꯊꯣꯛꯄ ꯉꯝꯒꯅꯤ꯫ ꯑꯩꯈꯣꯏꯒꯤ ꯃꯇꯝꯗ ꯐꯪꯈꯤꯗ꯭ꯔꯕꯁꯨ, ꯑꯩꯅ ꯌꯥꯝꯅ ꯀꯟꯅ ꯍꯣꯠꯅꯕꯗ ꯋꯥꯈꯤꯕ ꯇꯥꯔꯕꯁꯨ, ꯑꯩꯅ ꯄꯨꯊꯣꯛꯂꯤꯕ, ꯑꯩꯅ ꯁꯦꯝꯖꯔꯤꯕ ꯅꯈꯣꯏꯁꯤꯡ ꯑꯁꯤꯒꯤ ꯃꯔꯛꯇ ꯑꯃꯇꯪꯗꯤ ꯃꯁꯤꯕꯨ ꯉꯝꯅꯕ, ꯃꯁꯤꯕꯨ ꯃꯅꯥꯛ ꯅꯛꯄ ꯉꯝꯅꯕ ꯍꯣꯠꯅꯔꯝꯕꯗꯣ ꯑꯩꯅ ꯌꯥꯝꯅ ꯄꯥꯝꯃꯤ꯫ ꯃꯁꯤꯒꯤ ꯋꯥꯐꯝ ꯑꯁꯦ ꯑꯃꯥꯏꯕ ꯃꯩꯅꯣꯅ ꯌꯥꯝꯅ ꯇꯣꯏꯅ ꯃꯥꯅ ꯇꯥꯛꯄꯤ ꯇꯝꯕꯤꯔꯤꯕ ꯃꯥꯒꯤ ꯃꯍꯩꯔꯣꯏꯁꯤꯡꯗ ꯍꯥꯏꯕ ꯋꯥꯅꯤ꯫ ꯃꯥꯒꯤ ꯃꯥꯒꯤ ꯀꯟꯅ ꯍꯣꯠꯅꯗꯨꯅ ꯑꯣꯖꯥꯁꯤꯡꯒꯤ ꯃꯇꯝꯗ ꯀꯅꯥ ꯑꯃꯠꯇꯅ ꯉꯝꯈꯤꯗꯕ ꯇꯥꯔꯕꯁꯨ, ꯑꯩꯅ ꯉꯝꯒꯅꯤ, ꯑꯩꯅ ꯉꯝꯒꯅꯤ, ꯑꯩꯅ ꯍꯣꯠꯅꯒꯅꯤ ꯍꯥꯏꯗꯨꯅ ꯃꯈꯣꯏ ꯈꯨꯗꯤꯡꯃꯛ ꯊꯧꯅꯥ ꯂꯩꯅ ꯍꯣꯠꯅꯈꯤꯕ ꯃꯇꯝꯅꯤ꯫ ꯑꯗꯨꯕꯨ ꯇꯥꯛꯄꯤꯔꯤꯕ ꯍꯥꯏꯔꯤꯕ ꯈꯨꯗꯤꯡꯃꯛꯁꯤꯡ ꯑꯁꯤꯒꯤ ꯃꯔꯛꯇꯗꯤ ꯆꯥꯎꯊꯣꯏꯗꯗꯤ ꯑꯃꯥꯏꯕ ꯃꯩꯅꯣꯅ ꯀꯩꯗꯧꯉꯩꯗ ꯑꯁꯤꯒꯨꯝꯕ ꯑꯐꯕ ꯄꯥꯎꯇꯥꯛ ꯁꯨꯡꯄꯤ ꯄꯤꯗꯦ꯫ ꯆꯥꯎꯊꯣꯏꯕꯨꯗꯤ ꯍꯦꯛ ꯎꯕ ꯈꯨꯗꯤꯡꯒꯤ ꯅꯀꯣꯛꯇ ꯁꯟꯊꯤ ꯍꯥꯟꯕ ꯍꯥꯏꯗꯨꯅ ꯑꯗꯨꯃꯛ ꯅꯣꯛꯅꯕꯤꯔꯤ, ꯑꯗꯨꯃꯛ ꯉꯥꯡꯕꯤꯔꯤ꯫ ꯃꯈꯣꯏꯒꯤ ꯃꯔꯛꯇ ꯏꯕꯣꯆꯧ ꯌꯥꯝꯅ ꯍꯩ꯫ ꯑꯗꯨꯒ ꯅꯤꯡꯊꯦꯝꯁꯨ ꯍꯩꯕꯨꯗꯤ ꯍꯩ, ꯃꯥꯗꯤ ꯌꯥꯝꯅ ꯀꯤꯒꯜꯂꯤ꯫ ꯑꯗꯨꯒ ꯃꯔꯛꯁꯤꯗꯅ ꯆꯥꯎꯊꯣꯏꯗꯤ ꯃꯈꯣꯏꯅ ꯑꯁꯨꯝꯅ ꯇꯧꯔꯤꯕꯁꯤꯡꯁꯦ ꯃꯉꯣꯟꯗꯗꯤ ꯊꯣꯏꯅ ꯍꯦꯟꯅ ꯀꯔꯤꯃꯠꯇ ꯈꯟꯈꯤꯗꯦ ꯃꯇꯝ ꯑꯗꯨꯗ꯫ ꯑꯣꯖꯥ ꯑꯃꯥꯏꯕ ꯃꯩꯅꯣꯅ ꯃꯈꯣꯏꯁꯤꯡ ꯑꯁꯤꯕꯨ ꯈꯪꯍꯟꯗꯅ ꯃꯈꯣꯏꯁꯤ ꯃꯍꯩ ꯀꯌꯥꯝ ꯍꯩꯔꯕꯅꯣ ꯍꯥꯏꯗꯨꯅ ꯂꯣꯟꯅ ꯂꯣꯟꯅ ꯃꯔꯛ ꯃꯔꯛꯇ ꯑꯃꯝꯕ ꯑꯊꯦꯡꯕ ꯑꯍꯤꯡꯒꯤ ꯃꯇꯝꯗ ꯃꯥꯅ ꯆꯥꯡꯌꯦꯡ ꯀꯌꯥ ꯑꯃꯁꯨ ꯇꯧꯕ ꯌꯥꯎꯏ꯫ ꯑꯗꯨꯕꯨ ꯅꯣꯡꯃꯒꯤ ꯅꯨꯃꯤꯠꯅꯤ꯫ ꯃꯈꯣꯏ ꯃꯍꯩ ꯇꯝꯃꯤꯟꯅꯔꯤꯕ ꯑꯇꯣꯞ ꯑꯇꯣꯞꯄ ꯂꯝꯗꯒꯤ ꯂꯥꯛꯄꯁꯤꯡ ꯑꯗꯣ ꯃꯈꯣꯏ ꯃꯈꯣꯏꯁꯨ ꯑꯩꯅ ꯍꯦꯜꯂꯤ, ꯑꯩꯅ ꯍꯦꯜꯂꯤ ꯍꯥꯏꯗꯨꯅ ꯃꯁꯥ ꯃꯁꯥꯗ ꯅꯥꯄꯜ ꯀꯥꯖꯔꯛꯄ, ꯂꯥꯏ ꯇꯤꯟꯒꯤ ꯃꯔꯝꯗ ꯃꯍꯩ ꯐꯅꯌꯥꯝꯅ ꯍꯩꯔꯛꯄꯒꯤ ꯃꯥꯒꯤ ꯃꯥꯒꯤ ꯆꯥꯡꯌꯦꯡ ꯀꯌꯥꯗꯣ ꯎꯠꯊꯣꯛꯅꯤꯡꯕ ꯃꯇꯥꯡꯒꯤ ꯃꯇꯝ ꯑꯗꯨꯗꯅꯤ꯫ ꯃꯈꯣꯏꯒꯤ ꯑꯣꯖꯥ ꯑꯃꯥꯏꯕ ꯃꯩꯅꯣꯅꯁꯨ ꯃꯈꯣꯏ ꯇꯝꯕꯤꯔꯤꯕꯁꯤꯡ ꯑꯗꯣ ꯃꯥꯒꯤ ꯃꯥꯒꯤ ꯈꯨꯠꯄꯨ ꯁꯥꯟ ꯁꯥꯜꯂꯒ, "ꯍꯟꯗꯛ ꯅꯨꯃꯤꯠ 5ꯅꯤꯔꯣꯝꯗꯤ ꯑꯩꯅ ꯁꯪ ꯃꯉꯥ ꯇꯔꯨꯛ ꯊꯝꯂꯤꯕꯁꯦ, ꯃꯁꯤꯗ ꯃꯤ ꯑꯍꯨꯝ ꯑꯍꯨꯝ ꯅꯨꯃꯤꯗꯥꯡ ꯂꯩꯒꯗꯕꯅꯤ꯫ ꯑꯗꯨꯒ ꯃꯐꯝ ꯑꯁꯤꯗꯒꯤ ꯅꯈꯣꯏꯅ ꯅꯨꯃꯤꯗꯥꯡꯒꯤ ꯃꯇꯝꯗ ꯀꯔꯤꯒꯨꯝꯕ ꯈꯔ ꯑꯣꯔꯥꯏꯒꯗꯕꯅꯤ" ꯍꯥꯏꯗꯨꯅ ꯑꯃꯥꯏꯕ ꯃꯩꯅꯣꯅ ꯃꯈꯣꯏꯁꯤꯡꯁꯤꯒꯤ ꯃꯔꯛꯇ ꯀꯔꯤꯒꯨꯝꯕ ꯈꯔ ꯆꯥꯡ ꯌꯦꯡꯂꯒꯦ ꯍꯥꯏꯗꯨꯅ ꯇꯧꯔꯛꯄ ꯃꯇꯝꯅꯤ꯫ ꯑꯁꯨꯝꯅ ꯁꯪ ꯃꯉꯥ ꯁꯥꯔꯤ, ꯁꯪ ꯃꯉꯥ ꯑꯁꯤꯒꯤ ꯃꯅꯨꯡꯗ ꯃꯈꯣꯏ ꯃꯤ ꯑꯍꯨꯝ ꯑꯍꯨꯝ ꯊꯝꯂꯝꯃꯤ꯫ ꯃꯈꯣꯏ ꯑꯍꯨꯝ ꯑꯍꯨꯝ ꯁꯥꯗꯨꯅ ꯁꯪ ꯃꯉꯥ ꯑꯁꯤꯒꯤ ꯃꯅꯨꯡꯗ ꯃꯈꯣꯏꯅ ꯅꯨꯃꯤꯗꯥꯡꯒꯤ ꯃꯇꯝꯗ ꯌꯥꯝꯅ ꯀꯟꯅ ꯍꯣꯠꯅꯁꯅꯨ ꯍꯥꯏꯗꯨꯅ ꯑꯃꯥꯏꯕ ꯃꯩꯅꯣꯅ ꯁꯤꯜꯂꯒ ꯊꯝꯕꯅꯤ꯫ ꯑꯗꯨꯒ ꯅꯤꯅꯤ ꯁꯨꯕꯒꯤ ꯅꯨꯃꯤꯠꯇꯗꯤ ꯑꯃꯥꯏꯕ ꯃꯩꯅꯣꯅ, "ꯃꯈꯣꯏꯁꯤꯡ ꯑꯁꯦ ꯑꯩꯅ ꯀꯔꯤꯒꯨꯝꯕ ꯈꯔ ꯊꯥꯖꯤꯜꯂꯒꯦ, ꯃꯈꯣꯏꯁꯤꯡ ꯑꯁꯦ ꯉꯥꯛꯊꯣꯛꯄ ꯉꯝꯕ꯭ꯔꯥ ꯌꯦꯡꯒꯦ" ꯍꯥꯏꯗꯨꯅ ꯍꯣꯠꯅꯔꯛꯄ ꯃꯇꯝꯅꯤ꯫ ꯅꯤꯅꯤ ꯁꯨꯕꯒꯤ ꯅꯨꯃꯤꯠ ꯑꯁꯤꯗ ꯑꯃꯥꯏꯕ ꯃꯩꯅꯣꯒꯤ ꯃꯍꯩꯒꯤ ꯃꯇꯦꯡꯅ ꯃꯈꯣꯏ ꯁꯪ ꯃꯉꯥ ꯑꯁꯤꯒꯤ ꯑꯀꯣꯏꯕꯗ ꯃꯥꯅ ꯁꯥꯊꯤꯔꯕ ꯇꯝꯊꯤꯔꯕ ꯁꯥꯔꯣꯏꯁꯤꯡ ꯃꯥꯅ ꯃꯍꯩ ꯁꯣꯟꯗꯨꯅ ꯊꯥꯖꯤꯜꯂꯛꯄ ꯍꯧꯈꯤ꯫ ꯃꯇꯝ ꯑꯁꯤꯗ ꯅꯤꯡꯊꯦꯝ ꯅꯨꯃꯤꯗꯥꯡ ꯊꯦꯡꯅ ꯑꯁꯨꯝꯅ ꯅꯤꯅꯤ ꯁꯨꯕꯒꯤ ꯑꯊꯦꯡꯕ ꯑꯍꯤꯡꯒꯤ ꯃꯇꯝ ꯑꯁꯤꯗ ꯌꯥꯝꯅ ꯀꯟꯅ ꯇꯝꯅꯔꯛꯄ ꯁꯥꯔꯣꯏ ꯊꯣꯔꯛꯇꯨꯅ ꯃꯈꯣꯏꯗ ꯋꯥꯍꯟꯕ ꯀꯤꯍꯟꯕꯒꯤ ꯈꯣꯟꯖꯦꯜ ꯀꯌꯥ ꯑꯃ ꯇꯥꯍꯜꯂꯛꯄ ꯃꯇꯝ ꯑꯁꯤꯗ ꯅꯤꯡꯊꯦꯝꯁꯦ ꯇꯨꯝꯂꯝꯕꯗꯒꯤ ꯃꯤꯀꯞ ꯈꯪꯊꯣꯛ ꯊꯣꯛꯂꯛꯏ꯫ ꯃꯤꯀꯞ ꯊꯣꯛꯂꯛꯄꯗ ꯇꯥꯔꯤꯕ ꯈꯣꯟꯖꯦꯜꯁꯤꯡ ꯑꯁꯤꯅ ꯅꯤꯡꯊꯦꯝꯕꯨ ꯌꯥꯝꯅ ꯀꯤꯍꯜꯂꯝꯃꯤ꯫ ꯑꯗꯨꯒ ꯂꯥꯇꯦꯟ ꯊꯥꯎꯃꯩ ꯃꯆꯥ ꯑꯃ ꯊꯥꯜꯂꯤꯕꯁꯤꯒꯤ ꯃꯩꯉꯥꯜ ꯑꯁꯤꯗ ꯃꯥꯒꯤ ꯃꯅꯥꯛꯇ ꯀꯅꯥ ꯀꯅꯥ ꯇꯨꯝꯕꯅꯣ ꯌꯦꯡꯂꯨꯕ ꯃꯇꯝꯗꯗꯤ ꯆꯥꯎꯊꯣꯏꯗꯤ ꯃꯤꯀꯞ ꯊꯣꯛꯇꯕ ꯃꯈꯩ ꯏꯁꯤ ꯁꯤꯅ ꯇꯨꯝꯂꯔꯤ꯫ ꯑꯗꯨꯒ ꯑꯃꯨꯛ ꯃꯃꯥꯟꯅꯕ ꯏꯕꯣꯆꯧꯗꯤ ꯀꯗꯣꯝꯗ ꯂꯩꯕꯅꯣ ꯍꯥꯏꯗꯨꯅ ꯌꯦꯡꯕ ꯃꯇꯝꯗ ꯏꯕꯣꯆꯧꯅ ꯑꯁꯣꯝ ꯅꯥꯀꯜ ꯑꯃꯗ ꯈꯣꯡꯒ꯭ꯔꯥꯏ ꯆꯟꯗꯨꯅ ꯐꯝꯗꯨꯅ ꯃꯍꯥꯛꯅ ꯂꯥꯛꯂꯤꯕ ꯁꯣꯔꯣꯏꯁꯤꯡ ꯑꯁꯤꯕꯨ ꯉꯥꯛꯊꯣꯛꯅꯕ ꯌꯥꯝꯅ ꯀꯟꯅ ꯍꯣꯠꯅꯔꯔꯤ꯫ ꯏꯕꯣꯆꯧꯒꯤ ꯃꯇꯧ ꯑꯗꯨ ꯎꯕꯗ ꯅꯤꯡꯊꯦꯝꯅ, "ꯑꯦ, ꯀꯩꯅꯣ ꯇꯧꯔꯤꯗꯨꯕꯣ? ꯀꯩꯅꯣ ꯇꯧꯔꯤꯗꯨꯕꯣ?" ꯍꯥꯏꯗꯨꯅ ꯃꯅꯥꯛꯇ ꯆꯪꯁꯤꯜꯂꯗꯨꯅ ꯋꯥ ꯍꯪꯉꯤ꯫ ꯏꯕꯣꯆꯧꯅ ꯃꯤꯠ ꯎꯏꯁꯤꯟ ꯎꯏꯁꯤꯟꯅ ꯂꯥꯏꯁꯣꯟ ꯁꯣꯟꯅ ꯁꯣꯟꯅ ꯍꯥꯏ, "ꯅꯍꯥꯛꯁꯨ ꯍꯣꯠꯅꯧ, ꯅꯪꯁꯨ ꯀꯟꯅ ꯁꯣꯟꯗꯨꯅ ꯇꯧꯔꯤꯕꯁꯤꯡ ꯑꯁꯤ ꯑꯃꯨꯛꯇ ꯉꯥꯛꯊꯣꯛꯅꯕ ꯍꯣꯠꯅꯧ, ꯑꯃꯨꯛꯇ ꯉꯥꯛꯊꯣꯛꯅꯕ ꯍꯣꯠꯅꯧ" ꯍꯥꯏꯗꯨꯅ ꯅꯤꯡꯊꯦꯝꯗ ꯍꯥꯏꯔꯛꯄꯅꯤ꯫ ꯅꯤꯡꯊꯦꯝꯁꯨ ꯏꯕꯣꯆꯧꯒꯤ ꯃꯇꯦꯡ ꯄꯥꯡꯗꯨꯅ ꯃꯄꯥꯟꯂꯣꯝꯗ ꯁꯥꯔꯣꯏꯁꯤꯡꯅ ꯇꯝꯅꯔꯤꯕ ꯃꯈꯣꯏꯅ ꯂꯥꯎ ꯈꯣꯡꯂꯤꯕ ꯀꯌꯥ ꯑꯁꯤ ꯃꯈꯣꯏꯅ ꯇꯝꯖꯔꯤꯕ, ꯃꯈꯣꯏꯅ ꯍꯩꯖꯔꯕ ꯃꯍꯩ ꯑꯁꯤꯒꯤ ꯃꯇꯦꯡꯅ ꯉꯥꯛꯊꯣꯛꯅꯕꯅꯤ ꯍꯥꯏꯗꯨꯅ ꯌꯥꯝꯅ ꯀꯟꯅ ꯍꯣꯠꯅꯩ꯫ ꯑꯗꯨꯕꯨ ꯅꯤꯡꯊꯦꯝꯗꯤ ꯀꯤꯕꯅ ꯍꯦꯟꯖꯤꯜꯂꯛꯏ꯫ ꯏꯕꯣꯆꯧꯗꯤ ꯃꯥꯅ ꯍꯩꯖꯕ, ꯃꯥꯅ ꯈꯪꯖꯕ ꯃꯍꯩꯁꯤꯡ ꯌꯥꯝꯅ ꯀꯟꯅ ꯁꯣꯟꯗꯨꯅ, ꯌꯥꯝꯅ ꯀꯟꯅ ꯍꯣꯠꯅꯗꯨꯅ ꯁꯪ ꯑꯁꯤꯒꯤ ꯑꯀꯣꯏꯕꯗ ꯂꯩꯔꯤꯕ ꯁꯥꯔꯣꯏꯁꯤꯡ ꯑꯁꯤ ꯇꯥꯟꯊꯣꯛꯅꯕ ꯍꯣꯠꯅꯔꯤ꯫ ꯍꯨꯃꯥꯡ ꯌꯥꯝꯅ ꯀꯟꯅ ꯀꯥꯡꯉꯤ, ꯌꯥꯝꯅꯁꯨ ꯋꯥꯈꯤ꯫ ꯅꯤꯡꯊꯦꯝꯗꯤ ꯃꯥꯁꯨ ꯌꯥꯝꯅ ꯀꯟꯅ ꯁꯣꯟꯖꯔꯝꯕꯅꯤ, ꯑꯗꯨꯕꯨ ꯀꯤꯕꯅ ꯍꯦꯜꯂꯛꯄꯗꯒꯤ ꯃꯍꯥꯛꯁꯦ ꯇꯨꯃꯤꯟꯅ ꯃꯇꯥꯏ ꯑꯃꯗ ꯇꯥꯁꯤꯜꯂꯒ ꯂꯩꯈꯤꯔꯝꯃꯤ꯫ ꯏꯕꯣꯆꯧ ꯃꯤꯠ ꯄꯥꯡꯊꯣꯛꯇꯦ꯫ ꯃꯤꯠ ꯄꯥꯡꯊꯣꯛꯇ꯭ꯔꯕꯁꯨ ꯅꯤꯡꯊꯦꯝꯅ ꯀꯤꯔꯤꯕ ꯃꯇꯧ ꯑꯗꯨ ꯈꯪꯉꯤ꯫ "ꯅꯪ ꯁꯣꯝ ꯃꯇꯥꯏꯗ ꯂꯩꯌꯨ, ꯑꯩ ꯇꯧꯒꯦ, ꯑꯩ ꯇꯧꯒꯦ" ꯍꯥꯏꯗꯨꯅ ꯏꯕꯣꯆꯧꯅ ꯌꯥꯝꯅ ꯀꯟꯅ ꯍꯣꯠꯅꯗꯨꯅ ꯑꯀꯣꯏꯕꯗ ꯇꯝꯅꯔꯤꯕ ꯑꯃꯗꯤ ꯁꯪ ꯑꯁꯤꯒꯤ ꯃꯊꯛꯇ ꯌꯥꯝꯅ ꯀꯤꯔꯕ ꯃꯇꯧ ꯀꯌꯥ ꯑꯃ ꯇꯧꯔꯛꯂꯤꯕꯁꯦ ꯏꯕꯣꯆꯧꯅ ꯉꯥꯛꯊꯣꯛꯅꯕ ꯍꯣꯠꯅꯈꯤ꯫ ꯉꯥꯛꯊꯣꯛꯄꯁꯨ ꯉꯝꯈꯤꯔꯝꯃꯤ꯫ ꯑꯁꯨꯝꯅ ꯑꯃꯥꯏꯕꯗꯨꯅꯗꯤ ꯑꯁꯣꯝ ꯂꯥꯞꯅ ꯂꯩꯔꯒ ꯀꯅꯥ ꯀꯅꯥ ꯉꯥꯛꯊꯣꯛꯄ ꯉꯝꯂꯤꯕꯅꯣ, ꯀꯅꯥ ꯀꯅꯥꯅ ꯉꯥꯛꯊꯣꯛꯄꯗ ꯋꯥꯔꯤꯕꯅꯣ ꯍꯥꯏꯕꯁꯦ ꯃꯥꯅ ꯆꯥꯡ ꯌꯦꯡꯂꯤꯕꯅꯤ꯫ ꯑꯗꯨꯕꯨ ꯇꯧꯔꯤꯕ ꯇꯝꯅꯔꯤꯕ ꯈꯨꯗꯤꯡꯃꯛꯁꯤꯡ ꯑꯁꯤꯒꯤ ꯃꯔꯛꯇ ꯆꯥꯎꯊꯣꯏꯗꯤ ꯅꯨꯡꯉꯥꯏꯅ ꯇꯨꯝꯂꯒ ꯂꯩꯔꯝꯃꯤ꯫ ꯍꯧꯖꯤꯛꯇꯤ ꯇꯝꯅꯕꯁꯤꯡ ꯑꯗꯨ ꯂꯣꯏꯈ꯭ꯔꯦ꯫ ꯂꯣꯏꯔꯕ ꯃꯇꯨꯡꯗ ꯏꯕꯣꯆꯧꯗꯤ ꯃꯁꯥ ꯄꯨꯝꯕ ꯍꯨꯃꯥꯡ ꯀꯥꯡꯉꯤ꯫ ꯅꯤꯡꯊꯦꯝꯅ ꯃꯇꯥꯏ ꯑꯃꯗ ꯀꯤꯔꯒ ꯂꯩꯔꯔꯤ꯫ ꯅꯤꯡꯊꯦꯝꯕꯨ ꯌꯦꯡꯗꯨꯅ ꯏꯕꯣꯆꯧꯅ ꯍꯥꯏ, "ꯅꯍꯥꯛ ꯌꯥꯝꯅ ꯄꯥꯡꯗꯦ꯫ ꯅꯍꯥꯛ ꯊꯧꯅꯥ ꯀꯔꯤꯃꯠꯇ ꯂꯩꯇꯦ꯫ ꯀꯔꯤꯒꯤ ꯀꯤꯔꯤꯕꯅꯣ? ꯑꯗꯨꯛ ꯌꯥꯝꯅ ꯀꯤꯒꯟꯕ ꯅꯪꯅ ꯀꯔꯤꯒꯤ ꯑꯁꯤꯒꯨꯝꯕ ꯂꯥꯏ ꯇꯤꯟ ꯁꯥꯟꯅꯕ, ꯂꯥꯏꯑꯣꯛ ꯇꯤꯟꯑꯣꯛꯀꯤ ꯊꯕꯛꯁꯤꯡ ꯑꯁꯦ ꯅꯪꯅ ꯇꯝꯕ ꯂꯥꯛꯂꯤꯕꯅꯣ?" ꯅꯤꯡꯊꯦꯝꯅ ꯍꯥꯏ, "ꯑꯩꯗꯤ ꯄꯥꯝꯗꯦ꯫ ꯏꯃꯥ ꯍꯣꯏ ꯄꯥꯕꯨꯡ ꯈꯣꯏꯅ ꯄꯥꯝꯕꯗꯨꯒꯤ ꯑꯩꯅ ꯂꯥꯛꯄꯅꯤ꯫" ꯏꯕꯣꯆꯧꯅ ꯍꯥꯏ, ꯀꯔꯤꯒꯤ ꯃꯤꯍꯨꯟ ꯁꯣꯜꯂꯤꯕꯅꯣ? ꯊꯧꯅꯥ ꯂꯩꯌꯨ꯫ ꯅꯪꯉꯣꯟꯗ ꯁꯥꯔꯣꯏꯁꯤꯡ ꯑꯁꯤꯅ ꯀꯔꯤꯃꯠꯇ ꯇꯧꯔꯛꯀꯗꯕ ꯅꯠꯇꯦꯅꯦ꯫ ꯅꯪꯕꯨ ꯀꯤꯍꯜꯂꯤꯕꯅꯤ꯫ ꯑꯗꯨꯕꯨ ꯉꯁꯤꯒꯤ ꯇꯧꯔꯛꯂꯤꯕ ꯃꯑꯣꯡ ꯑꯁꯦ, ꯑꯩꯈꯣꯏꯒꯤ ꯑꯣꯖꯥꯅ ꯁꯪ ꯑꯁꯤꯒꯤ ꯃꯅꯨꯡꯗ ꯂꯩꯌꯨ ꯍꯥꯏꯗꯨꯅ ꯑꯩꯈꯣꯏꯕꯨ ꯂꯩꯍꯜꯂꯤꯕꯁꯦ, ꯑꯣꯖꯥꯅ ꯆꯥꯡꯌꯦꯡ ꯈꯔꯁꯨ ꯇꯧꯕꯁꯨ ꯃꯥꯜꯂꯦ꯫ ꯍꯧꯖꯤꯛꯇꯤ ꯀꯔꯤꯃꯠꯇ ꯇꯧꯔꯔꯣꯏꯁꯦ꯫ ꯑꯩ ꯂꯩꯔꯤꯉꯩꯁꯤꯗꯕꯨ ꯅꯪꯅ ꯀꯔꯤꯒꯤ ꯋꯥꯔꯤꯕꯅꯣ?" ꯑꯁꯨꯝꯅ ꯋꯥꯔꯤ ꯈꯔ ꯁꯥꯟꯅꯔꯝꯂꯒ ꯑꯁꯣꯝ ꯐꯃꯨꯡꯗ ꯌꯦꯡꯕ ꯃꯇꯝꯗꯗꯤ ꯅꯨꯡꯉꯥꯏꯅ ꯆꯥꯎꯊꯣꯏꯗꯤ ꯇꯨꯝꯂꯒ ꯂꯩꯔꯝꯃꯤ꯫ ꯏꯕꯣꯆꯧꯅ ꯍꯥꯏ, "ꯌꯦꯡꯉꯨ ꯇꯨ, ꯃꯁꯤꯃꯗꯤ ꯀꯔꯤꯝꯇ ꯀꯥꯟꯅꯔꯣꯏꯗꯕꯅꯤ꯫ ꯑꯁꯣꯝꯗꯅ ꯌꯨꯝꯗꯒꯤꯗꯤ ꯃꯍꯩ ꯇꯝꯂꯤꯕꯅꯤ, ꯂꯥꯏ ꯇꯤꯟ ꯇꯝꯂꯤꯕꯅꯤ ꯍꯥꯏꯗꯨꯅ ꯂꯥꯛꯂꯤꯕ, ꯑꯁꯣꯝꯅ ꯇꯝꯅꯗꯨꯅ ꯍꯦꯛꯇ ꯂꯥꯎꯅ ꯈꯣꯡꯅꯔꯤꯕ ꯀꯌꯥ ꯑꯁꯦ ꯀꯔꯤꯝꯇ ꯈꯪꯗ ꯃꯥꯜꯂꯤꯅꯦ꯫ ꯏꯁ, ꯃꯥꯒꯤ ꯃꯄꯨꯟꯁꯤ ꯑꯁꯦ ꯑꯣꯟꯊꯣꯛꯅ ꯅꯨꯡꯉꯥꯏꯈ꯭ꯔꯦꯗ" ꯍꯥꯏꯗꯨꯅ ꯏꯕꯣꯆꯧꯅꯁꯨ ꯋꯥ ꯀꯌꯥ ꯑꯃ ꯍꯥꯏꯔꯝꯃꯤ꯫ ꯃꯊꯪꯒꯤ ꯅꯣꯡꯉꯥꯜꯂꯛꯄ ꯃꯇꯝꯗ ꯑꯃꯥꯏꯕ ꯃꯩꯅꯣꯅ ꯃꯥꯒꯤꯗ ꯇꯝꯂꯤꯕ ꯃꯍꯩꯔꯣꯏ ꯃꯌꯥꯝ ꯑꯁꯦ ꯂꯣꯏꯅ ꯀꯧꯈꯠꯂꯤ, ꯑꯗꯨꯒ ꯋꯥꯔꯤ ꯁꯥꯏ꯫ "ꯉꯔꯥꯡꯒꯤ ꯑꯊꯦꯡꯕ ꯑꯍꯤꯡꯒꯤ ꯃꯇꯝꯗ ꯅꯈꯣꯏ ꯅꯈꯣꯏꯗ ꯀꯔꯤ ꯀꯔꯤ ꯊꯧꯗꯣꯛ ꯊꯦꯡꯅꯕꯒꯦ, ꯑꯗꯨꯒ ꯅꯈꯣꯏꯕꯨ ꯀꯌꯥꯝ ꯀꯤꯕ ꯐꯥꯎꯕꯒꯦ?" ꯍꯥꯏꯗꯨꯅ ꯋꯥ ꯌꯥꯝꯅ ꯍꯪꯉꯤ꯫ ꯃꯥꯒꯤ ꯃꯥꯒꯤ ꯁꯪꯁꯤꯡ ꯑꯗꯨꯒꯤ ꯃꯅꯨꯡꯗ ꯂꯩꯔꯤꯕ ꯃꯈꯣꯏ ꯃꯤꯑꯣꯏꯁꯤꯡ ꯑꯗꯨꯅ ꯃꯥꯒꯤ ꯃꯥꯒꯤ ꯊꯦꯡꯅꯈꯤꯕ ꯑꯀꯤꯕ ꯐꯪꯂꯕ ꯊꯧꯗꯣꯛꯁꯤꯡ ꯑꯃꯗꯤ ꯑꯣꯏꯔꯛꯈꯤꯕ ꯃꯑꯣꯡꯁꯤꯡ ꯑꯗꯨ ꯄꯥꯎ ꯇꯝꯂꯝꯃꯤ꯫ ꯑꯗꯨꯒ ꯑꯃꯥꯏꯕ ꯃꯩꯅꯣꯅꯁꯨ ꯈꯪꯉꯤ, ꯃꯥꯅ ꯊꯥꯖꯤꯜꯂꯛꯈꯤꯕ, ꯃꯥꯅ ꯇꯧꯔꯛꯈꯤꯕ ꯊꯕꯛꯁꯤꯡ ꯑꯁꯤꯒꯤ ꯃꯅꯨꯡꯗ ꯏꯕꯣꯆꯧꯈꯣꯏꯒꯤ ꯁꯪ ꯑꯁꯤꯗꯅ ꯑꯍꯥꯟꯕ ꯃꯥꯅ ꯊꯥꯖꯤꯟꯈꯤꯕ ꯁꯥꯔꯣꯏ ꯑꯗꯨ ꯌꯥꯝꯅ ꯊꯨꯅ ꯃꯥꯡꯈꯤ, ꯌꯥꯝꯅ ꯊꯨꯅ ꯆꯠꯈꯤ, ꯏꯕꯣꯆꯧꯅ ꯌꯥꯝꯅ ꯂꯥꯏꯅ ꯇꯥꯟꯊꯣꯛꯄ ꯉꯝꯈꯤ ꯍꯥꯏꯕꯁꯤ ꯑꯃꯥꯏꯕ ꯃꯩꯅꯣꯅ ꯈꯪꯉꯤ꯫ ꯃꯁꯤꯃꯛꯅ ꯏꯕꯣꯆꯧꯕꯨ ꯃꯥꯅ ꯈꯔ ꯊꯥꯒꯠꯂꯤ꯫ ꯑꯗꯨꯒ ꯑꯇꯩ ꯃꯈꯥ ꯊꯥꯕꯗ ꯂꯩꯔꯤꯕꯁꯤꯡ ꯑꯗꯨꯁꯨ ꯉꯥꯛꯊꯣꯛꯄꯕꯨꯗꯤ ꯉꯥꯛꯊꯣꯛꯄ ꯉꯝꯃꯤ ꯍꯥꯏꯕꯕꯨ ꯏꯕꯣꯆꯧꯈꯣꯏꯅ ꯉꯥꯛꯊꯣꯛꯂꯤꯕ ꯑꯗꯨꯃꯥꯏꯅꯗꯤ ꯉꯥꯛꯊꯣꯛꯄ ꯉꯝꯗꯕꯅꯤ꯫ ꯏꯕꯣꯆꯧꯕꯨ ꯌꯥꯝꯅ ꯊꯥꯒꯠꯂꯤ, ꯑꯗꯨꯒ ꯅꯤꯡꯊꯦꯝꯕꯁꯨ ꯊꯥꯒꯠꯇꯨꯅ ꯋꯥ ꯍꯥꯏꯔꯝꯃꯤ꯫ ꯑꯗꯨꯒ ꯆꯥꯎꯊꯣꯏꯗꯤ ꯃꯍꯥꯝꯅꯤ, ꯃꯥꯅꯕꯨ ꯀꯔꯤ ꯇꯧꯕ ꯉꯝꯒꯗꯒꯦ? ꯃꯉꯣꯟꯗꯗꯤ ꯀꯔꯤꯃꯠꯇ ꯊꯥꯖꯕ ꯊꯝꯕ ꯌꯥꯕ ꯅꯠꯇꯦ꯫ ꯌꯨꯝꯒꯤ ꯑꯍꯜꯁꯤꯡ ꯋꯥꯅꯅꯕꯅꯤ꯫ ꯆꯥꯎꯊꯣꯏ, ꯅꯪꯕꯨ ꯇꯣꯛꯀꯦ ꯍꯥꯏꯔꯒ ꯇꯣꯛꯈ꯭ꯔꯣꯗ ꯍꯥꯏꯗꯨꯅ ꯅꯣꯛꯅꯗꯨꯅ ꯀꯔꯦꯝꯅꯗꯨꯅ ꯋꯥ ꯌꯥꯝꯅ ꯍꯥꯏ꯫ ꯆꯥꯎꯊꯣꯏ ꯀꯔꯤꯃꯠꯇ ꯈꯨꯝꯗꯦ꯫ ꯏꯕꯣꯆꯧꯁꯨ ꯃꯃꯥꯟꯅꯕ ꯀꯧꯕꯅꯤꯅ ꯑꯣꯖꯥꯅ ꯑꯗꯨꯝ ꯅꯣꯛꯅꯕ, ꯑꯣꯖꯥꯅ ꯀꯔꯦꯝꯅꯗꯨꯅ ꯋꯥ ꯍꯥꯏꯕ ꯃꯇꯝꯗ ꯆꯥꯎꯊꯣꯏꯒꯤꯗꯃꯛ ꯈꯜꯂꯨꯕꯗ ꯏꯕꯣꯆꯧ ꯌꯥꯝꯅ ꯅꯨꯡꯉꯥꯏꯔꯝꯗꯦ꯫ ꯑꯇꯣꯞꯄ ꯁꯪꯁꯤꯡꯗ ꯂꯩꯔꯤꯕꯁꯤꯡ ꯑꯗꯨꯅ ꯏꯕꯣꯆꯧꯈꯣꯏꯅ ꯍꯦꯟꯈꯤ ꯍꯥꯏꯕꯗꯨꯗ ꯃꯈꯣꯏꯁꯨ ꯌꯥꯝꯅ ꯅꯨꯡꯉꯥꯏꯔꯝꯗꯦ꯫ ꯃꯊꯪꯒꯤ ꯑꯃꯨꯛ ꯂꯥꯛꯄ ꯇꯥꯔꯕꯗꯤ ꯃꯈꯣꯏꯅ ꯍꯦꯟꯅꯕ ꯍꯣꯠꯅꯒꯅꯤ ꯍꯥꯏꯗꯨꯅ ꯌꯥꯝꯅ ꯀꯟꯅ ꯍꯣꯠꯅꯅꯤꯡꯕꯒꯤ ꯊꯧꯅꯥꯁꯨ ꯃꯈꯣꯏꯗ ꯂꯩꯈꯤꯔꯝꯃꯤ꯫ ꯃꯔꯤꯅꯤꯁꯨꯕ ꯅꯨꯃꯤꯠꯇꯁꯨ ꯑꯃꯨꯛꯀ ꯍꯟꯅ ꯉꯁꯤꯗꯤ ꯁꯥꯔꯣꯏ ꯊꯥꯖꯤꯜꯂꯛꯄ, ꯂꯥꯏ ꯊꯥꯖꯤꯜꯂꯛꯄꯒꯤ ꯃꯇꯧ ꯑꯃꯈꯛ ꯇꯧꯕ ꯍꯧꯈꯤꯔꯝꯃꯤ꯫ ꯉꯁꯤꯒꯤ ꯅꯨꯃꯤꯠ ꯑꯁꯤꯗꯤ ꯌꯥꯝꯅ ꯁꯥꯊꯤꯕ, ꯌꯥꯝꯅ ꯇꯝꯊꯤꯕꯒꯤ ꯃꯇꯧ ꯑꯃꯗꯤ ꯑꯣꯏꯔꯝꯃꯤ꯫ ꯃꯩꯅꯣ ꯑꯁꯦ ꯃꯉꯣꯟꯗ ꯐꯠꯇꯕ ꯋꯥꯈꯜꯂꯣꯟ ꯑꯃꯗꯤ ꯑꯗꯨꯃꯛ ꯆꯦꯜꯂꯤ꯫ ꯃꯥꯅ ꯊꯥꯖꯤꯜꯂꯛꯄ ꯃꯍꯩꯗ ꯃꯥꯅ ꯇꯝꯕꯤꯔꯤꯕ ꯁꯥꯇ꯭ꯔꯁꯤꯡ ꯑꯗꯨꯅ ꯉꯥꯛꯊꯣꯛꯄ ꯉꯝꯈꯤꯕꯁꯤ ꯃꯥꯗꯤ ꯄꯥꯝꯗꯦ꯫ ꯉꯥꯛꯊꯣꯛꯄ ꯉꯝꯗꯗꯨꯅ, "ꯑꯣꯖꯥ, ꯑꯩꯈꯣꯏ ꯂꯥꯟꯖꯔꯦ, ꯑꯩꯈꯣꯏ ꯀꯤꯖꯔꯦ, ꯑꯃꯨꯛꯇ ꯉꯥꯛꯊꯣꯛꯄꯤꯌꯨ" ꯍꯥꯏꯕꯁꯤꯅꯤ ꯃꯥꯅ ꯄꯥꯝꯖꯔꯤꯕ꯫ ꯃꯔꯤꯅꯤꯁꯨꯕꯒꯤ ꯅꯨꯃꯤꯗꯥꯡ ꯑꯁꯤꯗꯗꯤ ꯃꯈꯣꯏꯅ ꯉꯥꯛꯊꯣꯛꯄ ꯉꯝꯂꯣꯏꯗꯕ ꯁꯥꯔꯣꯏꯁꯤꯡ ꯃꯥꯅ ꯑꯃꯨꯛꯀꯁꯨ ꯊꯥꯖꯤꯜꯂꯛꯄ ꯍꯧꯔꯝꯃꯤ꯫ ꯉꯁꯤꯒꯤ ꯃꯔꯤꯅꯤꯁꯨꯕꯒꯤ ꯅꯨꯃꯤꯗꯥꯡ ꯑꯁꯤꯗꯗꯤ ꯑꯇꯣꯞꯄ ꯂꯩꯔꯤꯕ ꯁꯪꯁꯤꯡ ꯑꯗꯨꯒꯤ ꯃꯤꯑꯣꯏꯁꯤꯡ ꯑꯗꯨ ꯌꯥꯝꯅ ꯀꯥ ꯍꯦꯟꯅ ꯀꯤꯔꯝꯃꯤ꯫ ꯃꯈꯣꯏꯅ ꯑꯣꯖꯥꯅ ꯇꯥꯛꯄꯤꯕ ꯃꯍꯩ ꯀꯌꯥ ꯑꯗꯨ ꯁꯣꯟꯗꯨꯅ ꯃꯈꯣꯏꯒꯤ ꯈꯪꯖ ꯍꯩꯖꯕ ꯂꯥꯏꯁꯣꯟꯁꯤꯡ ꯑꯗꯨ ꯂꯣꯏꯅ ꯄꯥꯟꯗꯨꯅ ꯍꯣꯠꯅꯕ ꯃꯇꯝꯗ ꯌꯥꯝꯅ ꯋꯥꯔꯝꯃꯤ꯫ ꯁꯪ ꯑꯗꯨꯒꯤ ꯃꯅꯨꯡꯗ ꯆꯪꯂꯛꯇꯨꯅ ꯃꯈꯣꯏꯁꯤꯡ ꯑꯗꯨꯒꯤ ꯃꯈꯨꯠ ꯄꯥꯏꯗꯨꯅ ꯆꯤꯡꯕ, ꯃꯈꯣꯡ ꯄꯥꯏꯗꯨꯅ ꯆꯤꯡꯕ ꯐꯥꯎꯕ ꯌꯥꯎꯔꯕꯅꯤ꯫ ꯑꯁꯣꯝꯗ ꯈꯔ ꯃꯈꯩ ꯉꯥꯛꯊꯣꯛꯄ ꯉꯝꯂꯤꯕ ꯍꯥꯏꯕꯕꯨ ꯏꯕꯣꯆꯧꯅꯤ꯫ ꯅꯤꯡꯊꯦꯝꯁꯨ ꯌꯥꯝꯅ ꯀꯟꯅ ꯉꯥꯛꯊꯣꯛꯅꯕ ꯍꯣꯠꯅꯕꯗ ꯃꯥꯅꯁꯨ ꯃꯇꯦꯡ ꯄꯥꯡꯖꯔꯝꯕꯅꯤ꯫ ꯑꯗꯨꯕꯨ ꯃꯥꯒꯤ ꯃꯈꯣꯡꯗ ꯄꯥꯏꯗꯨꯅ ꯆꯤꯡꯕ ꯍꯧꯔꯛꯄꯗꯒꯤ ꯅꯤꯡꯊꯦꯝꯁꯦ ꯂꯥꯎꯗꯨꯅ ꯀꯞꯄ ꯍꯧꯔꯛꯏ꯫ "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯂꯥꯎꯕ ꯍꯧꯔꯛꯏ꯫ ꯃꯥꯅ ꯑꯗꯨꯝꯅ ꯂꯥꯎꯕ, ꯃꯥꯅ ꯀꯞꯄ ꯃꯇꯝ ꯑꯗꯨꯗ ꯑꯁꯣꯝꯗ ꯏꯕꯣꯆꯧꯒꯤ ꯃꯥꯒꯤ ꯀꯜꯂꯕ ꯃꯍꯩꯒꯤ ꯃꯇꯦꯡꯅ ꯌꯥꯜꯂꯤꯕ ꯐꯥꯔꯤꯕꯗꯣ ꯑꯗꯨꯕꯨꯗꯤ ꯀꯟꯊꯣꯛꯂꯦ, ꯑꯗꯨꯕꯨꯗꯤ ꯉꯥꯛꯊꯣꯛꯂꯦ꯫ ꯑꯗꯨꯒ ꯁꯥꯔꯣꯏꯁꯤꯡ ꯑꯁꯤꯅ ꯁꯪ ꯑꯁꯤꯒꯤ ꯃꯅꯨꯡꯗ ꯆꯪꯕ ꯉꯝꯗꯅꯕ ꯍꯥꯏꯗꯨꯅ ꯏꯕꯣꯆꯧꯅ ꯌꯥꯝꯅ ꯋꯥꯅ ꯍꯣꯠꯅꯔꯛꯄꯅꯤ꯫ ꯑꯗꯨꯕꯨ ꯏꯕꯣꯆꯧꯁꯨ ꯃꯥꯒꯤ ꯊꯧꯅꯥ ꯑꯁꯦ ꯂꯣꯏꯁꯤꯜꯂꯛꯂꯦ, ꯉꯝꯂꯛꯇ꯭ꯔꯦ꯫ ꯃꯇꯝ ꯑꯁꯤ ꯐꯥꯎꯕꯗ ꯆꯥꯎꯊꯣꯏꯗꯤ ꯏꯁꯤ ꯁꯤꯅ ꯇꯨꯝꯕꯒꯤ ꯃꯇꯧ ꯑꯃ ꯇꯧꯔꯤ꯫ ꯑꯗꯨꯕꯨ ꯃꯥꯅ ꯇꯨꯝꯂꯤꯕꯁꯦ ꯎꯞꯂꯒ ꯇꯨꯝꯕꯅꯤ꯫ ꯃꯁꯤꯒꯤ ꯃꯇꯥꯡ ꯑꯁꯤꯗꯗꯤ ꯅꯤꯡꯊꯦꯝ ꯑꯃꯗꯤ ꯏꯕꯣꯆꯧꯅ ꯌꯥꯝꯅ ꯀꯟꯅ ꯍꯣꯠꯅꯔꯕꯁꯨ ꯋꯥꯔꯦ꯫ ꯅꯤꯡꯊꯦꯝꯗꯤ ꯀꯌꯥꯕꯨ ꯁꯣꯟꯗꯦ, ꯏꯕꯣꯆꯧꯗꯤ ꯃꯥꯅ ꯍꯩꯖꯕ ꯂꯥꯏꯔꯣꯟ ꯀꯌꯥ ꯑꯃ ꯁꯣꯟꯗꯨꯅ ꯍꯣꯠꯅꯕꯗ ꯉꯥꯛꯊꯣꯛꯄ ꯉꯝꯗ꯭ꯔꯦ꯫ ꯑꯇꯣꯞ ꯑꯇꯣꯞꯄ ꯁꯪꯁꯤꯡ ꯑꯗꯨꯒꯤ ꯂꯩꯔꯤꯕ ꯃꯤꯑꯣꯏꯁꯤꯡ ꯑꯗꯨꯗꯤ "ꯑꯩꯈꯣꯏꯕꯨ ꯀꯟꯕꯤꯌꯨ, ꯑꯩꯈꯣꯏꯕꯨ ꯀꯟꯕꯤꯌꯨ" ꯍꯥꯏꯗꯨꯅ ꯂꯥꯎꯗꯨꯅ ꯀꯞꯄ ꯍꯧꯔꯕꯅꯤ꯫ ꯑꯃꯥꯏꯕꯁꯤꯅ ꯂꯣꯏꯅ ꯌꯦꯡꯂꯤꯕꯅꯤ꯫ ꯏꯕꯣꯆꯧꯈꯣꯏꯒꯤ ꯁꯪ ꯑꯁꯤꯒꯤ ꯃꯅꯨꯡꯗ ꯂꯩꯔꯤꯕ ꯃꯈꯣꯏ ꯑꯍꯨꯝ ꯑꯁꯤꯗꯤ ꯃꯄꯥꯟꯂꯣꯝꯗ ꯂꯥꯎꯗꯨꯅ ꯆꯦꯟꯊꯣꯔꯛꯄꯁꯦ ꯇꯧꯗ꯭ꯔꯤ꯫ ꯃꯅꯨꯡꯗꯒꯤꯕꯨꯗꯤ ꯉꯁꯥꯏ ꯅꯤꯡꯊꯦꯝ ꯈꯔ ꯂꯥꯎꯔꯝꯕ ꯇꯥꯔꯕꯁꯨ ꯏꯕꯣꯆꯧꯅ ꯂꯥꯎꯍꯟꯈꯤꯗ꯭ꯔꯕꯅꯤ꯫ ꯏꯕꯣꯆꯧꯅ ꯌꯥꯝꯅ ꯀꯟꯅ ꯍꯣꯠꯅꯗꯨꯅ ꯉꯥꯛꯊꯣꯛꯂꯤ꯫ ꯑꯃꯥꯏꯕ ꯃꯩꯅꯣꯁꯨ ꯑꯔꯣꯏ ꯊꯥꯕꯤꯗ ꯍꯣꯠꯅꯗꯨꯅ "ꯍꯦꯟꯅ ꯀꯤꯍꯜꯂꯒꯦ, ꯍꯦꯟꯅ ꯋꯥꯍꯜꯂꯒꯦ꯫ ꯑꯩꯅ ꯊꯥꯖꯤꯜꯂꯛꯄ ꯃꯍꯩꯗꯕꯨ ꯅꯪꯅ ꯉꯥꯛꯊꯣꯛꯄ ꯉꯝꯕꯁꯤ ꯅꯪꯒꯤ ꯅꯇꯤꯛꯂꯥ?" ꯍꯥꯏꯗꯨꯅ ꯊꯥꯖꯤꯜꯂꯛꯄ ꯃꯇꯥꯡꯅꯤ꯫ ꯏꯕꯣꯆꯧꯁꯨ ꯉꯥꯛꯊꯣꯛꯄ ꯉꯝꯂꯛꯇ꯭ꯔꯦ꯫ ꯏꯕꯣꯆꯧꯁꯨ ꯉꯥꯛꯊꯣꯛꯄ ꯉꯝꯂꯛꯇꯕꯗꯒꯤ ꯃꯥꯒꯤ ꯃꯈꯣꯡ ꯄꯥꯏꯗꯨꯅ ꯍꯧꯖꯤꯛꯇꯤ ꯃꯄꯥꯟꯂꯣꯝꯗ ꯆꯤꯡꯊꯣꯛꯀꯦ ꯍꯥꯏꯗꯨꯅ ꯇꯧꯔꯛꯄ ꯃꯇꯥꯡꯅꯤ꯫ ꯃꯁꯤꯗꯅꯤ ꯑꯃꯨꯛꯇ ꯎꯗꯕ, ꯑꯃꯨꯛꯀ ꯊꯦꯡꯅꯗꯕ ꯌꯥꯝꯅ ꯉꯛꯂꯕ ꯊꯧꯗꯣꯛ ꯑꯃꯈꯛ ꯊꯣꯛꯂꯛꯈꯤꯔꯝꯃꯤ꯫ ꯉꯁꯥꯏ ꯃꯈꯩ ꯐꯃꯨꯡ ꯑꯁꯤꯗ ꯎꯞꯂꯒ ꯂꯩꯔꯤꯕ ꯆꯥꯎꯊꯣꯏ ꯉꯁꯤꯗꯤ ꯃꯥꯒꯤ ꯃꯇꯤꯛ ꯃꯌꯥꯏ ꯑꯁꯦ ꯄꯨꯊꯣꯔꯛꯄ ꯍꯧꯔꯛꯏ꯫ ꯏꯕꯣꯆꯧ ꯑꯃꯗꯤ ꯅꯤꯡꯊꯦꯝꯕꯨ ꯃꯥꯅ ꯀꯜꯂꯒꯦ ꯍꯥꯏꯕꯒꯤ ꯃꯇꯥꯒꯨꯝ ꯎꯞꯂꯒ ꯉꯁꯥꯏ ꯃꯈꯩ ꯃꯍꯥꯛꯇꯤ ꯂꯥꯏꯁꯣꯟ ꯁꯣꯜꯂꯤꯕꯅꯤ꯫ ꯃꯉꯣꯟꯗꯗꯤ ꯀꯔꯤꯃꯠꯇ ꯆꯪꯕ ꯉꯝꯕ ꯅꯠꯇꯦ, ꯃꯉꯣꯟꯗꯗꯤ ꯀꯔꯤꯃꯠꯇ ꯇꯧꯕ ꯉꯝꯕ ꯅꯠꯇꯦ꯫ ꯀꯤꯕꯗ ꯍꯦꯜꯂꯕ ꯊꯧꯅꯥ ꯀꯔꯤꯃꯠꯇ ꯂꯩꯔꯛꯇ꯭ꯔꯕ ꯅꯤꯡꯊꯦꯝ ꯑꯃꯗꯤ ꯏꯕꯣꯆꯧ ꯃꯈꯣꯏ ꯑꯅꯤꯁꯨ ꯂꯥꯎꯔꯗꯨꯅ ꯃꯄꯥꯟꯂꯣꯝ ꯆꯦꯟꯊꯣꯛꯀꯦ ꯇꯧꯕꯅꯤ, "ꯑꯩꯈꯣꯏꯕꯨ ꯀꯟꯕꯤꯌꯨ, ꯑꯩꯈꯣꯏꯕꯨ ꯀꯟꯕꯤꯌꯨ, ꯑꯩꯈꯣꯏ ꯌꯥꯝꯅ ꯋꯥꯔꯦ" ꯍꯥꯏꯗꯨꯅ ꯂꯥꯎꯒꯦ ꯇꯧꯕ ꯃꯇꯝꯅꯤ꯫ ꯑꯗꯨꯕꯨ ꯍꯦꯛ ꯂꯥꯎꯒꯦ ꯇꯧꯕ ꯃꯇꯝ ꯑꯁꯤꯗ ꯆꯥꯎꯊꯣꯏꯅ ꯍꯥꯏ, "ꯅꯈꯣꯏ ꯀꯔꯤꯒꯤ ꯀꯤꯔꯤꯕꯅꯣ? ꯅꯈꯣꯏꯅ ꯀꯔꯤꯒꯤ ꯋꯥꯔꯤꯕꯅꯣ? ꯀꯤꯒꯅꯨ, ꯇꯨꯃꯤꯟ ꯂꯩꯌꯨ" ꯑꯁꯨꯝꯅ ꯍꯥꯏꯔꯛꯄꯅꯤ꯫ ꯋꯥꯗꯨ ꯍꯥꯏꯔꯛꯄꯗ ꯅꯤꯡꯊꯦꯝ ꯑꯃꯗꯤ ꯏꯕꯣꯆꯧ ꯌꯥꯝꯅ ꯉꯛꯈꯤꯔꯝꯃꯤ꯫ ꯃꯁꯤꯗꯒꯤ ꯐꯃꯨꯡ ꯑꯁꯤꯗ ꯎꯞꯂꯒ ꯂꯥꯏꯁꯣꯟ ꯁꯣꯜꯂꯝꯕ ꯆꯥꯎꯊꯣꯏ ꯇꯞꯅ ꯍꯧꯒꯠꯂꯛꯏ, ꯑꯗꯨꯒ ꯐꯃꯨꯡꯗꯒꯤ ꯀꯨꯝꯊꯔꯛꯂꯒ ꯃꯍꯥꯛ ꯐꯝꯊꯈ꯭ꯔꯦ꯫ ꯃꯥꯅ ꯍꯦꯛ ꯐꯝꯊꯔꯒ ꯂꯥꯏꯁꯣꯟ ꯁꯣꯟꯕ ꯍꯧꯔꯛꯄꯗꯒꯤ ꯍꯧꯔꯦ ꯏꯕꯣꯆꯧ ꯑꯃꯗꯤ ꯅꯤꯡꯊꯦꯝ ꯌꯥꯝꯅ ꯉꯛꯈꯤꯕ꯫ ꯆꯥꯎꯊꯣꯏꯒꯤ ꯃꯇꯤꯛ ꯃꯌꯥꯏ ꯑꯉꯛꯄꯅꯤ꯫ ꯃꯍꯥꯛꯅ ꯑꯁꯨꯝꯅ ꯂꯥꯏꯁꯣꯟ ꯁꯣꯟꯗꯨꯅ ꯃꯥꯒꯤ ꯃꯆꯤꯟ ꯑꯁꯤꯅ ꯐꯨ ꯐꯨ ꯀꯥꯝꯕ, ꯃꯈꯨꯠ ꯑꯁꯤꯅ ꯀꯔꯤꯒꯨꯝꯕ ꯈꯔ ꯁꯣꯜꯂꯒ ꯆꯥꯏꯔꯛꯄ ꯃꯇꯝꯗꯗꯤ ꯃꯄꯥꯜ ꯑꯁꯤꯗ ꯉꯁꯥꯏ ꯃꯈꯩ ꯂꯥꯡꯂꯝꯕ ꯃꯅꯨꯡ ꯑꯁꯤꯗ ꯐꯥꯎꯕ ꯆꯪꯂꯛꯇꯨꯅ ꯃꯈꯣꯡꯗ ꯃꯈꯨꯠꯇ ꯄꯥꯏꯗꯨꯅ ꯌꯥꯜꯂꯝꯕ ꯆꯤꯡꯂꯝꯕ ꯁꯥꯔꯣꯏꯁꯤꯡ ꯃꯩꯒꯩ ꯁꯂꯥꯏ ꯈꯪꯗꯅ ꯍꯦꯛꯇ ꯂꯥꯎ ꯂꯥꯎꯗꯨꯅ ꯈꯣꯡ ꯈꯣꯡꯗꯨꯅ ꯄꯥꯏꯕ ꯍꯧꯔꯛꯏ꯫ ꯃꯈꯣꯏꯁꯨ ꯑꯉꯝ ꯊꯥꯕꯤꯗ ꯍꯣꯠꯅꯗꯨꯅ ꯃꯅꯨꯡ ꯑꯁꯤꯗ ꯆꯪꯅꯕ ꯍꯣꯠꯅꯩ, ꯃꯈꯣꯏꯁꯤꯡ ꯑꯁꯤꯕꯨ ꯆꯤꯡꯊꯣꯛꯅꯕ ꯍꯣꯠꯅꯩ, ꯌꯥꯟꯅꯕ ꯍꯣꯠꯅꯩ꯫ ꯑꯗꯨꯕꯨ ꯆꯥꯎꯊꯣꯏꯒꯤ ꯀꯜꯂꯕ ꯃꯇꯤꯛ ꯃꯌꯥꯏꯒꯤ ꯃꯇꯦꯡꯅ ꯃꯈꯣꯏꯁꯤꯡ ꯑꯁꯦ ꯃꯩꯁꯥ ꯐꯪꯂꯕꯗꯧꯅ, ꯆꯥꯛꯊꯦꯛꯂꯕꯗꯧꯅ ꯃꯩꯒꯩ ꯁꯂꯥꯏ ꯈꯪꯗꯅ ꯃꯈꯣꯏꯁꯦ ꯀꯣꯏꯄꯥꯏ ꯄꯥꯏꯗꯨꯅ ꯀꯣꯏꯃꯥꯡ ꯃꯥꯡꯕ ꯍꯧꯔꯛꯏ꯫ ꯑꯃꯥꯏꯕ ꯃꯩꯅꯣ, ꯃꯍꯥꯛꯅ ꯂꯥꯏꯁꯣꯟ ꯁꯣꯟꯗꯨꯅ ꯊꯥꯖꯤꯜꯂꯛꯄ ꯁꯥꯔꯣꯏꯁꯤꯡ ꯑꯁꯤꯅ ꯑꯗꯨꯝꯅ ꯃꯩꯒꯩ ꯁꯂꯥꯏ ꯈꯪꯅ ꯆꯦꯜꯂꯛꯄ ꯃꯇꯝ ꯑꯁꯤꯗꯗꯤ, "ꯑꯦ, ꯀꯔꯤꯅꯣ? ꯑꯁꯨꯛ ꯃꯍꯩ ꯀꯜꯂꯕ, ꯑꯁꯨꯛ ꯇꯝꯊꯤꯔꯕ ꯁꯥꯔꯣꯏ ꯑꯁꯤꯕꯨ ꯀꯔꯝꯅ ꯉꯥꯛꯊꯣꯛꯂꯤꯕꯅꯣ? ꯑꯦ, ꯏꯕꯣꯆꯧꯒꯤ ꯃꯍꯩꯁꯤꯗꯤ, ꯏꯕꯣꯆꯧꯒꯤ ꯃꯍꯩꯁꯤꯗꯤ" ꯍꯥꯏꯗꯨꯅ ꯃꯥꯗꯤ ꯏꯕꯣꯆꯧꯅ ꯑꯣꯏꯔꯕꯣꯏ ꯈꯟꯗꯨꯅ ꯃꯥꯅ ꯑꯁꯨꯝꯅ ꯌꯥꯝꯅ ꯉꯛꯆꯔꯝꯃꯤ꯫ ꯑꯁꯨꯝꯅ ꯊꯥꯖꯤꯜꯂꯛꯄ ꯈꯨꯗꯤꯡꯃꯛꯁꯤꯡ ꯑꯁꯤ ꯍꯧꯖꯤꯛꯇꯤ ꯆꯥꯎꯊꯣꯏꯅ ꯂꯣꯏꯅ ꯉꯥꯛꯊꯣꯛꯈ꯭ꯔꯦ꯫ ꯆꯥꯎꯊꯣꯏꯒꯤ ꯀꯜꯂꯕ ꯃꯇꯤꯛ ꯃꯌꯥꯏ ꯑꯁꯤꯒꯤ ꯃꯇꯦꯡꯅ ꯁꯥꯔꯣꯏ ꯈꯨꯗꯤꯡꯃꯛ ꯈꯥꯡꯕ ꯉꯝꯗ꯭ꯔꯦ, ꯂꯩꯕ ꯉꯝꯗ꯭ꯔꯦ꯫ ꯃꯈꯣꯏꯁꯤꯡ ꯑꯁꯦ ꯁꯪ ꯑꯁꯤꯗꯒꯤ ꯂꯥꯞꯅ ꯄꯥꯏꯊꯣꯛꯈ꯭ꯔꯦ, ꯃꯥꯡꯈꯤꯔꯝꯃꯤ꯫ ꯍꯧꯖꯤꯛꯇꯤ ꯃꯐꯝ ꯑꯁꯤ ꯏꯆꯤꯛ ꯍꯨꯟꯈ꯭ꯔꯦ꯫ ꯇꯨꯃꯤꯟꯅ ꯂꯩꯈꯤꯔꯝꯃꯤ꯫ ꯆꯥꯎꯊꯣꯏꯒꯤ ꯃꯇꯧ ꯑꯁꯤꯕꯨ ꯎꯔꯒ ꯅꯤꯡꯊꯦꯝ ꯑꯃꯗꯤ ꯏꯕꯣꯆꯧ ꯌꯥꯝꯅ ꯉꯛꯈꯤꯔꯝꯃꯤ꯫ ꯃꯃꯤꯠ ꯀꯨꯞꯇꯕ ꯃꯈꯩ ꯄꯥꯈꯠꯄ ꯂꯣꯏꯅꯅ ꯃꯈꯣꯏꯅ ꯆꯥꯎꯊꯣꯏꯗ ꯌꯦꯡꯉꯤ꯫ ꯆꯥꯎꯊꯣꯏ ꯃꯥꯒꯤ ꯃꯁꯥꯗ ꯍꯨꯃꯥꯡ ꯈꯔ ꯀꯥꯡꯉꯤ꯫ ꯃꯃꯥꯟꯅꯕ ꯑꯅꯤꯒꯤ ꯌꯥꯝꯅ ꯉꯛꯄ ꯃꯇꯧ ꯑꯗꯨꯕꯨ ꯎꯔꯒ ꯆꯥꯎꯊꯣꯏꯅ ꯍꯥꯏ, "ꯀꯔꯤ ꯉꯛꯂꯤꯕꯅꯣ? ꯀꯔꯤ ꯀꯤꯔꯤꯕꯅꯣ? ꯃꯔꯨꯞ ꯍꯥꯏꯕꯁꯤꯗꯤ ꯑꯃꯅ ꯑꯃꯒꯤ ꯃꯇꯦꯡ ꯄꯥꯡꯒꯗꯕꯅꯤ꯫" ꯍꯧꯖꯤꯛ ꯐꯥꯎꯕꯗ ꯅꯤꯡꯊꯦꯝ ꯑꯃꯗꯤ ꯏꯕꯣꯆꯧ ꯋꯥꯈꯜ ꯇꯥꯗ꯭ꯔꯤ꯫ ꯃꯈꯣꯏ ꯑꯅꯤꯒꯤ ꯄꯥꯈꯠꯆꯕ, ꯌꯥꯝꯅ ꯉꯛꯄ ꯃꯇꯧ ꯑꯗꯨꯕꯨ ꯌꯦꯡꯂꯒ ꯆꯥꯎꯊꯣꯏꯅ ꯍꯥꯏꯔꯝꯃꯤ, "ꯃꯁꯤꯒꯤ ꯃꯥꯏ ꯄꯥꯛꯄꯁꯤꯗꯤ ꯅꯈꯣꯏ ꯑꯅꯤꯒꯤꯅꯤ꯫ ꯑꯩꯗꯤ ꯑꯣꯖꯥꯅ ꯌꯥꯗꯕ ꯃꯤꯅꯤ꯫ ꯑꯣꯖꯥꯒꯤ ꯃꯤꯅꯣꯛ ꯃꯤꯆꯩꯗꯅꯤ ꯑꯩꯅ ꯇꯥꯔꯤꯕ꯫ ꯑꯗꯨꯅ ꯊꯕꯛ ꯑꯁꯦ ꯅꯈꯣꯏ ꯑꯅꯤꯅ ꯇꯧꯕꯅꯤ ꯍꯥꯏꯒꯗꯕꯅꯤ꯫" ꯏꯕꯣꯆꯧꯅ ꯋꯥꯗꯨ ꯍꯥꯏꯔꯛꯄ ꯃꯇꯝꯗ ꯌꯥꯔꯝꯗꯦ꯫ "ꯑꯦ, ꯀꯔꯤꯅꯣ? ꯑꯩꯈꯣꯏꯅ ꯉꯝꯗꯕ ꯊꯕꯛ ꯑꯁꯦ ꯅꯪꯅ ꯉꯝꯂꯒ ꯀꯔꯤꯒꯤ ꯅꯪꯅ ꯂꯣꯠꯀꯗꯧꯔꯤꯕꯅꯣ?" ꯆꯥꯎꯊꯣꯏꯅ ꯍꯥꯏ, "ꯌꯥꯗꯦ꯫ ꯅꯕꯥꯅꯤꯅ ꯇꯧꯕꯅꯤ ꯍꯥꯏꯒꯗꯕꯅꯤ꯫" ꯑꯁꯨꯝꯅ ꯆꯥꯎꯊꯣꯏꯅ ꯃꯥꯅ ꯄꯥꯡꯊꯣꯛꯂꯤꯕ ꯊꯕꯛ ꯑꯁꯦ ꯏꯕꯣꯆꯧ ꯑꯃꯗꯤ ꯅꯤꯡꯊꯦꯝ ꯃꯈꯣꯏ ꯑꯅꯤꯗ ꯇꯧꯕ ꯁꯥꯍꯜꯂꯝꯃꯤ꯫ ꯃꯊꯪꯒꯤ ꯅꯣꯡꯉꯥꯜꯂꯛꯄꯗ ꯑꯃꯥꯏꯕ ꯃꯩꯅꯣꯅ ꯏꯕꯣꯆꯧ ꯑꯃꯗꯤ ꯅꯤꯡꯊꯦꯝ ꯃꯈꯣꯏ ꯑꯅꯤꯕꯨ ꯌꯥꯝꯅ ꯊꯥꯒꯠꯂꯝꯃꯤ꯫ ꯃꯔꯨꯑꯣꯏꯅ ꯏꯕꯣꯆꯧꯕꯨ ꯃꯥꯅ ꯌꯥꯝꯅ ꯊꯥꯒꯠꯂꯦ꯫ ꯊꯥꯒꯠꯂꯕꯁꯨ ꯑꯃꯥꯏꯕ ꯃꯩꯅꯣꯒꯤ ꯋꯥꯈꯜꯗꯁꯨ ꯈꯜꯂꯤ, ꯀꯔꯝ ꯇꯧꯅ, ꯀꯔꯝꯕ ꯃꯍꯩ ꯕꯤꯗ꯭ꯌꯥꯅꯣ ꯃꯥꯅ ꯍꯩꯔꯤꯕꯁꯤꯕꯨ ꯍꯥꯏꯗꯨꯅ ꯈꯪꯅꯤꯡꯕ ꯌꯦꯡꯅꯤꯡꯕ ꯈꯔꯁꯨ ꯐꯥꯎꯔꯤ꯫ ꯑꯇꯩ ꯂꯩꯔꯤꯕ ꯑꯇꯩ ꯃꯍꯩ ꯇꯝꯂꯤꯕ ꯁꯥꯇ꯭ꯔꯁꯤꯡ ꯑꯗꯨꯕꯨꯁꯨ ꯏꯕꯣꯆꯧꯒꯤ ꯃꯇꯥꯡꯗ, ꯅꯤꯡꯊꯦꯝꯒꯤ ꯃꯇꯥꯡꯗ ꯌꯥꯝꯅ ꯊꯥꯒꯠꯂꯗꯨꯅ ꯑꯃꯥꯏꯕ ꯃꯩꯅꯣꯅ ꯋꯥ ꯌꯥꯝꯅ ꯍꯥꯏꯔꯝꯃꯤ꯫ "ꯑꯩꯅ ꯑꯃꯨꯛꯀ ꯇꯥꯛꯄꯤꯗ꯭ꯔꯤꯕ ꯑꯁꯤꯒꯨꯝꯕ ꯉꯥꯛꯊꯣꯛꯄꯒꯤ ꯃꯍꯩ ꯑꯁꯦ ꯇꯥꯛꯄꯤꯗ꯭ꯔꯤꯕꯅꯤ, ꯇꯝꯕꯤꯗ꯭ꯔꯤꯕꯅꯤ꯫ ꯑꯗꯨꯕꯨ ꯉꯔꯥꯡꯒꯤ ꯑꯊꯦꯡꯕ ꯑꯍꯤꯡꯒꯤ ꯃꯇꯝꯗ ꯑꯩꯅ ꯇꯧꯔꯛꯈꯤꯕ ꯊꯕꯛꯁꯤꯡ ꯑꯗꯣ ꯏꯕꯣꯆꯧꯅꯗꯤ ꯌꯥꯝꯅ ꯂꯥꯏꯅ ꯉꯥꯛꯊꯣꯛꯄ ꯉꯝꯃꯤ꯫ ꯀꯌꯥꯗ ꯍꯩꯈ꯭ꯔꯕꯅꯣ? ꯑꯗꯨꯅ ꯂꯥꯏꯙꯤ ꯃꯆꯥ ꯑꯁꯤꯒꯤ ꯈꯣꯡꯒꯨꯜ ꯂꯤꯕꯁꯤ ꯏꯕꯣꯆꯧꯅꯗꯤ ꯉꯝꯒꯅꯤ ꯍꯥꯏꯕꯒꯤ ꯊꯥꯖꯕꯁꯦ ꯑꯩꯉꯣꯟꯗ ꯈꯔ ꯈꯔ ꯂꯩ꯫ ꯏꯕꯣꯆꯧ ꯌꯥꯝꯅ ꯀꯟꯅ ꯍꯣꯠꯅꯧ" ꯍꯥꯏꯗꯨꯅ ꯏꯕꯣꯆꯧꯕꯨ ꯌꯥꯝꯅ ꯊꯥꯒꯠꯂꯤ꯫ ꯑꯗꯨꯒ ꯃꯍꯥꯛꯅ ꯆꯥꯎꯊꯣꯏꯗ ꯌꯦꯡꯗꯨꯅ ꯍꯥꯏꯔꯛꯏ, "ꯇꯨ, ꯇꯨ, ꯇꯨ, ꯃꯌꯥꯝꯒꯤ ꯃꯔꯛ ꯑꯁꯤꯗ, ꯃꯍꯩ ꯇꯝꯂꯤꯕꯁꯤꯒꯤ ꯃꯔꯛꯇ ꯅꯈꯣꯏꯗꯤ ꯍꯥꯏꯅꯤꯡꯕ ꯍꯥꯏꯖꯧ, ꯇꯧꯅꯤꯡꯕ ꯇꯧꯖꯧ, ꯑꯩꯗꯤ ꯀꯔꯤꯃꯠꯇ ꯈꯪꯗꯦ ꯍꯥꯏꯗꯨꯅ ꯇꯨꯃꯤꯟꯅ ꯂꯩꯔꯤꯕꯁꯦ ꯀꯅꯥꯅꯣ ꯈꯪꯕ꯭ꯔꯥ? ꯆꯥꯎꯊꯣꯏꯅꯤ꯫ ꯃꯥꯗꯤ ꯑꯩꯈꯣꯏꯒꯤ ꯃꯍꯩ ꯇꯝꯕ ꯃꯌꯥꯝ ꯑꯁꯤꯒꯤ ꯃꯔꯛꯇ ꯊꯧꯍꯥꯝꯅꯤ, ꯊꯧꯍꯥꯝꯅꯤ" ꯍꯥꯏꯗꯨꯅ ꯑꯃꯨꯛꯀꯁꯨ ꯍꯟꯖꯤꯟ ꯍꯟꯖꯤꯟ ꯌꯥꯝꯅ ꯇꯣꯏꯅ ꯍꯥꯏꯔꯝꯃꯤ꯫ ꯋꯥꯗꯨ ꯍꯥꯏꯔꯛꯄꯗ ꯏꯕꯣꯆꯧ ꯑꯃꯗꯤ ꯅꯤꯡꯊꯦꯝ ꯅꯨꯡꯉꯥꯏꯔꯝꯗꯦ꯫ ꯆꯥꯎꯊꯣꯏꯗꯤ ꯑꯗꯨꯝꯅ ꯂꯛꯅꯕ, ꯅꯣꯛꯅꯕ ꯀꯌꯥ ꯑꯃ ꯇꯧꯔꯁꯨ ꯃꯉꯣꯟꯗꯗꯤ ꯀꯔꯤꯃꯠꯇ ꯈꯜꯂꯝꯗꯦ꯫ ꯑꯃꯥꯏꯕ ꯃꯩꯅꯣꯗꯤ ꯏꯕꯣꯆꯧꯒꯤ ꯃꯇꯤꯛ ꯃꯌꯥꯏ ꯀꯌꯥꯁꯤꯗ ꯃꯥꯅ ꯄꯦꯜꯂꯗꯨꯅ ꯃꯥꯒꯤ ꯊꯕꯛ ꯈꯔꯗꯁꯨ ꯃꯥꯅ ꯃꯇꯦꯡ ꯄꯥꯡꯕ ꯉꯝꯂꯒꯅꯤ ꯍꯥꯏꯕꯁꯤ ꯊꯥꯖꯔꯝꯃꯤ꯫ ꯑꯁꯨꯝꯅ ꯑꯃꯥꯏꯕ ꯃꯩꯅꯣꯅ ꯏꯕꯣꯆꯧꯁꯦ ꯅꯣꯡꯃꯒꯤ ꯅꯨꯃꯤꯗꯥꯡ ꯑꯃ ꯀꯧꯔꯝꯃꯤ꯫ ꯑꯗꯨꯒ ꯅꯨꯃꯤꯗꯥꯡꯒꯤ ꯃꯇꯝ ꯑꯁꯤꯗ ꯃꯈꯣꯏ ꯑꯅꯤꯁꯦ ꯀꯔꯤꯒꯨꯝꯕ ꯊꯕꯛ ꯑꯃꯈꯛ ꯇꯧꯃꯤꯟꯅꯁꯤ ꯍꯥꯏꯗꯨꯅ ꯍꯥꯏꯔꯛꯄꯅꯤ꯫ ꯏꯕꯣꯆꯧ ꯑꯃꯥꯏꯕ ꯃꯩꯅꯣꯅ ꯀꯧꯔꯛꯄ ꯃꯇꯝꯗ ꯌꯥꯝꯅ ꯀꯤꯔꯝꯃꯤ꯫ ꯃꯈꯣꯏꯒꯤ ꯑꯣꯖꯥ ꯑꯃꯥꯏꯕ ꯃꯩꯅꯣꯒ ꯊꯦꯡꯅꯔꯕ ꯃꯇꯝꯗ ꯃꯩꯅꯣꯅ ꯍꯥꯏꯔꯝꯃꯤ, "ꯇꯨꯔꯦꯟ ꯃꯄꯥꯟꯗ ꯍꯩꯕꯣꯡ ꯄꯥꯝꯕꯤ ꯑꯃꯈꯛ ꯍꯧꯔꯤ꯫ ꯃꯁꯤꯒꯤ ꯃꯈꯣꯡ ꯑꯁꯤꯗ ꯌꯥꯝꯅ ꯃꯇꯤꯛ ꯃꯌꯥꯏ ꯀꯜꯂꯕ, ꯌꯥꯝꯅ ꯁꯥꯊꯤꯔꯕ ꯁꯥꯔꯣꯏ ꯑꯃꯈꯛ ꯂꯩ꯫ ꯑꯩꯅꯁꯨ ꯐꯅ ꯀꯟꯅ ꯃꯥꯏꯊꯤꯕ ꯄꯤꯅꯕ ꯍꯣꯠꯅꯕꯅꯤ, ꯑꯗꯨꯕꯨ ꯉꯝꯗꯦ꯫ ꯅꯣꯡꯃꯅ ꯍꯦꯛ ꯑꯩꯅ ꯉꯝꯂꯕꯣꯏ ꯈꯜꯂꯤ, ꯑꯗꯨꯒ ꯊꯪꯅꯕ ꯃꯤꯀꯨꯞꯇꯅ ꯑꯩꯒꯤ ꯂꯩꯔꯤꯕ ꯁꯥꯔꯣꯏꯁꯤꯡꯕꯨ ꯃꯥꯅ ꯍꯦꯛꯇ ꯍꯥꯏꯗꯠꯂꯝꯕꯅꯤ꯫ ꯃꯁꯤꯒꯤ ꯁꯥꯔꯣꯏ ꯑꯁꯦ ꯑꯩꯈꯣꯏ ꯑꯅꯤ ꯆꯪꯗꯨꯅ ꯑꯩꯈꯣꯏ ꯑꯅꯤꯒꯤ ꯃꯍꯩꯒꯤ ꯃꯇꯦꯡꯅ ꯑꯃꯨꯛꯇꯪ ꯉꯝꯕ꯭ꯔꯥ ꯌꯦꯡꯁꯤ꯫ ꯂꯥꯎ, ꯏꯕꯥꯅꯤ ꯆꯠꯁꯤ ꯂꯥꯎ꯫" ꯋꯥꯗꯨ ꯍꯥꯏꯔꯛꯄꯗ ꯇꯁꯦꯡꯅꯃꯛ ꯀꯤꯔꯝꯃꯤ ꯏꯕꯣꯆꯧꯁꯦ꯫ "ꯑꯣꯖꯥ, ꯍꯣꯏ, ꯌꯥꯕꯨꯗꯤ ꯍꯥꯏꯕꯨ ꯑꯁꯨꯝꯅ ꯂꯠ ꯂꯠ ꯇꯧꯔꯝꯃꯤ꯫" ꯑꯃꯥꯏꯕ ꯃꯩꯅꯣꯅ ꯍꯥꯏ, "ꯅꯪꯕꯨ ꯊꯥꯖꯕꯒꯤ ꯅꯪꯒ ꯑꯩꯒ ꯄꯨꯜꯂꯕꯗꯤ ꯉꯝꯒꯅꯤ ꯈꯟꯗꯨꯅ ꯑꯩꯅ ꯍꯥꯏꯕꯅꯤ꯫ ꯂꯥꯎ, ꯆꯠꯁꯤ ꯂꯥꯎ꯫" ꯑꯁꯨꯝꯅ ꯃꯈꯣꯏ ꯑꯅꯤꯁꯦ ꯂꯥꯛꯂꯦ꯫ ꯍꯩꯕꯣꯡ ꯄꯥꯝꯕꯤ ꯑꯗꯨ ꯂꯥꯞꯇꯛꯅ ꯎꯔꯔꯦ꯫ "ꯂꯥꯎ, ꯂꯥꯎ, ꯑꯁ꯭ꯋꯥꯏꯗ ꯄꯥꯛꯊꯔꯁꯤ꯫" ꯃꯐꯝ ꯑꯁꯤꯗ ꯃꯈꯣꯏ ꯑꯅꯤ ꯄꯥꯛꯊꯔꯦ꯫ ꯍꯩꯖꯕꯤ ꯈꯪꯖꯕꯤ ꯂꯥꯏꯔꯣꯟꯁꯤꯡ ꯁꯣꯟꯕ ꯍꯧꯈ꯭ꯔꯦ꯫ ꯑꯗꯨꯒ ꯃꯈꯣꯏꯅ ꯁꯥꯔꯣꯏ ꯊꯥꯗꯣꯛꯇꯨꯅ ꯍꯩꯕꯣꯡ ꯃꯈꯣꯡ ꯑꯁꯤꯗ ꯅꯤꯡꯊꯧꯒꯨꯝꯅ ꯄꯥꯜꯂꯤꯕ ꯁꯥꯔꯣꯏ ꯑꯁꯤꯕꯨ ꯂꯥꯟꯗꯥꯅꯕ, ꯁꯥꯔꯣꯏ ꯑꯁꯤꯕꯨ ꯋꯥꯍꯟꯅꯕ ꯃꯈꯣꯏ ꯑꯅꯤꯅ ꯍꯣꯠꯅꯔꯛꯄꯅꯤ꯫ ꯑꯗꯨꯕꯨ ꯑꯉꯛꯄꯒꯤ ꯃꯁꯛꯅꯤ꯫ ꯍꯩꯕꯣꯡ ꯃꯈꯣꯡ ꯑꯁꯤꯗ ꯂꯩꯔꯤꯕ ꯁꯥꯔꯣꯏ ꯑꯁꯤ ꯑꯁꯨꯛꯀꯤ ꯃꯇꯤꯛ ꯃꯇꯤꯛ ꯃꯌꯥꯏ ꯀꯟꯕ, ꯀꯅꯥꯅꯁꯨ ꯃꯥꯕꯨ ꯂꯥꯛꯆꯕ ꯉꯝꯗꯕ ꯁꯥꯔꯣꯏ ꯑꯃ ꯍꯥꯏꯕꯗꯨ ꯑꯣꯏꯔꯝꯃꯤ꯫ ꯅꯣꯡ ꯐꯥꯗꯣꯛꯁꯨ ꯍꯦꯛ ꯃꯥꯏꯊꯤꯔꯕꯣꯏ ꯈꯟꯒꯅꯤ, ꯑꯗꯨꯕꯨ ꯅꯣꯡ ꯐꯥꯗꯣꯛꯅ ꯅꯤꯡꯊꯧꯒꯨꯝꯗꯨꯅ ꯄꯥꯜꯂꯒ ꯂꯩꯒꯅꯤ, ꯃꯉꯣꯟꯗ ꯁꯥꯔꯣꯏ ꯑꯃꯠꯇꯅ ꯆꯪꯕ ꯉꯝꯗꯕꯒꯤ ꯃꯇꯧ ꯑꯃꯗꯤ ꯑꯗꯨꯃꯛ ꯇꯧꯔꯤꯕꯅꯤ꯫ ꯏꯕꯣꯆꯧ ꯑꯃꯗꯤ ꯑꯃꯥꯏꯕ ꯃꯩꯅꯣ ꯃꯈꯣꯏ ꯑꯅꯤꯅ ꯌꯥꯝꯅ ꯀꯟꯅ ꯍꯣꯠꯅꯗꯨꯅ ꯃꯍꯩꯁꯤꯡ ꯊꯥꯖꯤꯜꯂꯛꯇꯨꯅ ꯁꯥꯔꯣꯏ ꯑꯁꯤꯕꯨ ꯀꯥꯏꯍꯧꯔꯔꯦ, ꯁꯥꯔꯣꯏ ꯑꯁꯤꯕꯨ ꯃꯥꯏꯊꯤꯕ ꯄꯤꯅꯕ ꯍꯣꯠꯅꯔꯛꯄꯅꯤ꯫ ꯑꯗꯨꯕꯨ ꯉꯝꯂꯛꯇ꯭ꯔꯦ꯫ ꯊꯥꯖꯤꯜꯂꯛꯈꯤꯕ ꯁꯥꯔꯣꯏ ꯈꯨꯗꯤꯡꯃꯛꯁꯤꯡ ꯑꯁꯦ ꯃꯥꯏꯀꯩ ꯁꯂꯥꯏ ꯈꯪꯗꯅ ꯀꯣꯏꯆꯦꯟ ꯆꯦꯟꯕ ꯍꯧꯔꯛꯂꯝꯃꯤ꯫ ꯑꯃꯥꯏꯕ ꯃꯩꯅꯣ ꯌꯥꯝꯅ ꯋꯥꯔꯦ, ꯑꯗꯨꯒ ꯏꯕꯣꯆꯧꯁꯨ ꯌꯥꯝꯅ ꯋꯥꯔꯝꯃꯤ꯫ ꯃꯩꯅꯣꯅ ꯍꯥꯏꯔꯝꯃꯤ, "ꯏꯕꯣꯆꯧ, ꯅꯪꯕꯨ ꯉꯝꯕ꯭ꯔꯥ ꯌꯦꯡꯉꯨꯅꯦ, ꯑꯩꯗꯤ ꯉꯝꯗ꯭ꯔꯦ, ꯅꯪꯕꯨ ꯉꯝꯕ꯭ꯔꯥ ꯌꯦꯡꯉꯨꯅꯦ" ꯍꯥꯏꯗꯨꯅ ꯍꯥꯏ꯫ "ꯑꯣꯖꯥ, ꯑꯩ ꯉꯝꯗ꯭ꯔꯦ꯫ ꯑꯩ ꯌꯥꯝꯅ ꯋꯥꯔꯦ, ꯏꯁꯥꯁꯦ ꯆꯣꯛꯊꯔꯦ, ꯏꯁꯥꯁꯤ ꯀꯩꯅꯣꯝꯃ ꯇꯧꯔꯦ" ꯍꯥꯏꯗꯨꯅ ꯍꯥꯏ꯫ ꯃꯩꯅꯣꯅ ꯍꯥꯏ, "ꯐꯔꯦ, ꯉꯝꯗ꯭ꯔꯕꯗꯤ ꯏꯕꯥꯅꯤ ꯂꯥꯏꯁꯣꯟ ꯁꯣꯟ ꯁꯣꯟꯗꯨꯅ ꯁꯥꯔꯣꯏ ꯑꯁꯤꯅ ꯑꯩꯈꯣꯏꯒꯤ ꯇꯨꯡ ꯏꯜꯂꯛꯇꯅꯕ ꯑꯩꯈꯣꯏ ꯆꯦꯜꯂꯁꯤ ꯂꯥꯎ, ꯑꯩꯈꯣꯏ ꯆꯦꯜꯂꯁꯤ ꯂꯥꯎ" ꯍꯥꯏꯗꯨꯅ ꯆꯦꯟꯅꯕ ꯍꯣꯠꯅꯔꯛꯄ ꯃꯇꯝ ꯑꯁꯤꯗꯅꯤ ꯀꯗꯣꯝꯗꯒꯤꯅꯣ ꯈꯪꯗꯕ ꯌꯥꯝꯅ ꯃꯇꯤꯛ ꯃꯌꯥꯏ ꯀꯜꯂꯕ ꯁꯥꯔꯣꯏ ꯑꯃꯈꯛ ꯄꯥꯏꯁꯤꯜꯂꯛꯈꯤ꯫ ꯑꯗꯨꯒ ꯍꯩꯕꯣꯡ ꯄꯥꯝꯕꯤꯁꯤꯒꯤ ꯃꯈꯣꯡꯗ ꯂꯩꯔꯤꯕ ꯅꯤꯡꯊꯧꯗꯧꯅ ꯄꯥꯜꯂꯤꯕ ꯁꯥꯔꯣꯏ ꯑꯁꯤꯒ ꯍꯦꯛꯇ ꯅꯣꯟꯅꯔꯛꯄꯅꯤ꯫ ꯍꯦꯛꯇ ꯇꯝꯊꯤ ꯇꯝꯊꯤꯕ ꯃꯍꯩ ꯀꯌꯥ ꯑꯃ ꯄꯨꯊꯣꯛꯇꯨꯅ ꯑꯅꯤ ꯑꯁꯦ ꯂꯥꯟꯊꯦꯡꯅꯔꯛꯄꯅꯤ꯫ ꯃꯁꯤꯒꯤ ꯃꯇꯧ ꯑꯁꯤ ꯎꯕꯗꯗꯤ ꯑꯃꯥꯏꯕ ꯃꯩꯅꯣ ꯌꯥꯝꯅ ꯉꯛꯈꯤꯔꯝꯃꯤ꯫ ꯃꯍꯥꯛꯅ ꯏꯕꯣꯆꯧꯗ ꯍꯥꯏ, "ꯅꯪꯅ ꯊꯥꯔꯤꯕ꯭ꯔꯥ?" ꯏꯕꯣꯆꯧꯁꯨ ꯉꯛꯆꯕꯒ ꯂꯣꯏꯅꯅ, "ꯑꯣꯖꯥ, ꯅꯠꯇꯦ, ꯅꯠꯇꯦ, ꯑꯩꯅ ꯅꯠꯇꯦ, ꯑꯩꯅ ꯅꯠꯇꯦ" ꯍꯥꯏꯗꯨꯅ ꯍꯥꯏ꯫ ꯃꯈꯣꯏ ꯑꯅꯤꯅ ꯃꯆꯤ ꯑꯃꯗꯒꯤ ꯂꯨꯝꯗꯨꯅ ꯇꯧꯔꯤꯕ ꯁꯣꯛꯅꯔꯤꯕ ꯂꯥꯜ ꯑꯁꯦ ꯌꯦꯡꯉꯝꯃꯤ꯫ ꯏꯕꯣꯆꯧ ꯑꯃꯗꯤ ꯑꯃꯥꯏꯕ ꯃꯩꯅꯣ ꯇꯁꯦꯡꯅ ꯉꯛꯂꯝꯃꯤ꯫ ꯉꯥꯏꯍꯥꯛꯇꯪꯒꯤ ꯃꯇꯨꯡꯗꯗꯤ ꯅꯤꯡꯊꯧꯗꯧꯅ ꯍꯩꯕꯣꯡ ꯄꯥꯝꯕꯤ ꯑꯁꯤꯗ ꯂꯩꯔꯝꯕ ꯇꯥꯔꯕꯁꯨ, ꯅꯥꯀꯜ ꯑꯃꯗꯒꯤ ꯂꯥꯛꯂꯤꯕ ꯁꯥꯔꯣꯏ ꯑꯁꯤꯅ ꯃꯥꯕꯨ ꯌꯥꯝ ꯁꯥꯊꯤꯅ ꯍꯥꯏꯗꯠꯂꯝꯃꯤ, ꯌꯥꯝꯅ ꯁꯥꯊꯤꯅ ꯃꯥꯕꯨ ꯋꯥꯍꯜꯂꯝꯃꯤ꯫ ꯑꯁꯨꯝꯅ ꯂꯥꯛꯅꯕ ꯌꯥꯕ ꯂꯥꯛꯅꯔꯦ, ꯋꯥꯍꯟꯕ ꯌꯥꯕ ꯋꯥꯍꯜꯂꯕ ꯃꯇꯨꯡꯗꯗꯤ ꯍꯩꯕꯣꯡ ꯄꯥꯝꯕꯤꯁꯤꯒꯤ ꯅꯤꯡꯊꯧꯗꯧꯅ ꯄꯥꯜꯂꯤꯕ ꯁꯥꯔꯣꯏ ꯑꯁꯤ ꯃꯥꯏꯊꯤꯔꯦ꯫ ꯃꯍꯥꯛ ꯃꯁꯥꯅ ꯃꯥꯏꯊꯤꯔꯦ ꯍꯥꯏꯕꯗꯨ ꯌꯥꯖꯔꯝꯃꯤ꯫ ꯑꯗꯨꯒ ꯃꯥꯕꯨ ꯃꯥꯏꯊꯤꯕ ꯄꯤꯔꯝꯂꯤꯕ ꯁꯥꯔꯣꯏ ꯑꯁꯤ ꯃꯐꯝ ꯑꯁꯤꯗꯒꯤ ꯃꯩꯒꯩ ꯁꯂꯥꯏ ꯈꯪꯗꯅ ꯑꯗꯨꯃꯛ ꯄꯥꯏꯔꯒ ꯆꯠꯈꯤꯔꯝꯃꯤ꯫ ꯃꯇꯝ ꯑꯁꯤꯗ ꯑꯃꯥꯏꯕ ꯃꯩꯅꯣ ꯑꯁꯤ ꯑꯁꯨꯛꯀꯤ ꯃꯇꯤꯛ ꯉꯛꯄꯅ ꯀꯩꯅꯣꯝꯃ ꯇꯧꯈꯤ꯫ ꯀꯅꯥꯅ ꯇꯧꯔꯤꯕꯅꯣ, ꯀꯅꯥꯅ ꯊꯥꯔꯛꯂꯤꯕꯅꯣ ꯍꯥꯏꯕꯁꯤ ꯃꯥꯅ ꯌꯥꯝꯅ ꯉꯛꯆꯔꯝꯃꯤ꯫ ꯑꯗꯨꯕꯨ ꯏꯕꯣꯆꯧꯒꯤ ꯋꯥꯈꯜꯗꯗꯤ ꯀꯔꯤꯒꯨꯝꯕ ꯈꯔ ꯈꯜꯂꯤ꯫ ꯇꯧꯔꯤꯕ ꯊꯕꯛ ꯑꯁꯦ ꯁꯣꯏꯗꯅꯃꯛꯀꯤ ꯆꯥꯎꯊꯣꯏꯅ ꯇꯧꯕ ꯑꯣꯏꯔꯝꯒꯅꯤ ꯍꯥꯏꯕꯁꯤ ꯏꯕꯣꯆꯧꯒꯤ ꯋꯥꯈꯜꯗꯗꯤ ꯆꯤꯡꯅꯕ ꯌꯥꯝꯅ ꯐꯥꯎꯈꯤꯔꯝꯃꯤ꯫ ꯑꯃꯥꯏꯕ ꯃꯩꯅꯣ ꯑꯃꯗꯤ ꯏꯕꯣꯆꯧ ꯃꯈꯣꯏ ꯑꯅꯤ ꯂꯥꯛꯑꯝꯃꯤ꯫ ꯂꯥꯛꯄ ꯃꯇꯝꯗ ꯑꯃꯥꯏꯕ ꯃꯩꯅꯣꯗꯤ ꯋꯥꯈꯜ ꯌꯥꯝꯅ ꯈꯟꯈꯤ꯫ ꯏꯕꯣꯆꯧꯗꯁꯨ ꯍꯪꯉꯤ, "ꯍꯧꯖꯤꯛꯀꯤꯗꯨꯕꯨ ꯀꯅꯥꯅ ꯇꯧꯔꯤꯕꯅꯣ? ꯀꯅꯥꯅ ꯇꯧꯔꯤꯕꯅꯣ?" ꯍꯥꯏꯗꯨꯅ ꯃꯇꯣꯝꯇ ꯋꯥꯈꯜ ꯑꯁꯤ ꯈꯜꯂ ꯈꯜꯂꯒ ꯋꯥꯍꯪꯁꯨ ꯌꯥꯝꯅ ꯍꯪꯉꯝꯃꯤ꯫ ꯏꯕꯣꯆꯧꯅ ꯌꯧꯔꯛꯄ ꯃꯇꯝꯗ ꯑꯁꯣꯝꯗ ꯆꯥꯎꯊꯣꯏꯅ ꯌꯥꯝꯅ ꯋꯥꯅ ꯍꯣꯠꯅꯔꯝꯂꯤꯕ, ꯃꯥꯅ ꯇꯧꯔꯝꯂꯤꯕ ꯊꯕꯛꯁꯤꯡ ꯑꯁꯤ ꯏꯕꯣꯆꯧꯅ ꯎꯔꯝꯃꯤ꯫ ꯃꯇꯧ ꯑꯗꯨ ꯎꯕꯗ ꯏꯕꯣꯆꯧ ꯌꯥꯝꯅ ꯉꯛꯏ꯫ "ꯆꯥꯎꯊꯣꯏ, ꯉꯁꯥꯏꯒꯤ ꯊꯕꯛꯇꯨꯕꯨ ꯅꯪꯅꯔꯥ?" ꯆꯥꯎꯊꯣꯏꯅ ꯃꯉꯛ ꯑꯗꯨ ꯅꯣꯝꯃꯤ, "ꯃꯥꯅꯤ" ꯍꯥꯏꯗꯨꯅ ꯈꯨꯝꯃꯤ꯫ ꯏꯕꯣꯆꯧ ꯃꯄꯤ ꯂꯪꯉꯤ꯫ ꯆꯥꯎꯊꯣꯏꯗ ꯆꯦꯠꯅ ꯀꯣꯜꯂꯤ꯫ "ꯑꯩ ꯇꯁꯦꯡꯅ ꯅꯪꯕꯨ ꯀꯤ꯫ ꯑꯩ ꯇꯁꯦꯡꯅꯃꯛ ꯅꯪꯒꯤ ꯃꯇꯤꯛ ꯃꯌꯥꯏꯁꯦ ꯇꯁꯦꯡꯅꯃꯛ ꯀꯜꯂꯛꯆꯩ꯫ ꯑꯩ ꯅꯪꯕꯨ ꯇꯁꯦꯡꯅ ꯀꯤ꯫ ꯑꯗꯨꯒ ꯀꯔꯤꯒꯤꯅꯣ ꯅꯪꯅ ꯉꯁꯤ ꯐꯥꯎꯕ ꯂꯣꯠꯂꯤꯕ? ꯅꯪꯅ ꯉꯁꯤ ꯐꯥꯎꯕ ꯂꯣꯠꯂꯤꯕ ꯀꯔꯤꯒꯤꯅꯣ?" ꯍꯥꯏꯗꯨꯅ ꯏꯕꯣꯆꯧꯅ ꯋꯥ ꯀꯌꯥ ꯑꯃ ꯍꯪꯉꯤ꯫ ꯆꯥꯎꯊꯣꯏꯅ ꯈꯨꯝꯃꯤ, "ꯑꯩꯅꯕꯨ ꯀꯔꯤ ꯈꯪꯒꯗꯕꯅꯣ? ꯑꯩꯅꯕꯨ ꯀꯔꯤ ꯍꯩꯒꯗꯕꯅꯣ? ꯀꯔꯤꯒꯨꯝꯕ ꯈꯔꯗꯪ ꯑꯩꯅ ꯁꯨꯝ ꯆꯥꯡ ꯌꯦꯡꯖꯕꯗ ꯂꯥꯏꯕꯛ ꯐꯕꯗꯒꯤ ꯃꯌꯣꯟ ꯆꯨꯝꯕ ꯈꯛꯇꯅꯤ" ꯍꯥꯏꯗꯨꯅ ꯍꯥꯏ꯫ ꯆꯥꯎꯊꯣꯏꯒꯤ ꯑꯗꯨꯒꯨꯝꯅ ꯆꯤꯡꯂꯦꯝꯕ, ꯃꯁꯥꯅ ꯈꯪꯖꯔꯕꯁꯨ ꯃꯁꯥꯅ ꯍꯩꯖꯔꯕꯁꯨ, "ꯑꯩ ꯑꯗꯨ ꯍꯩ, ꯑꯩ ꯑꯗꯨ ꯈꯪꯉꯤ" ꯍꯥꯏꯗꯨꯅ ꯇꯥꯛꯊꯣꯛꯇꯕ ꯃꯥꯒꯤ ꯃꯇꯧ ꯀꯌꯥ ꯑꯁꯤꯗ ꯏꯕꯣꯆꯧꯁꯦ ꯌꯥꯝꯅ ꯉꯛꯆꯔꯝꯃꯤ꯫ ꯃꯈꯣꯏ ꯑꯍꯨꯝ ꯋꯥꯔꯤ ꯁꯥꯟꯅꯕꯗ ꯆꯥꯎꯊꯣꯏꯅ ꯍꯥꯏꯔꯝꯃꯤ, "ꯅꯤꯡꯊꯦꯝ, ꯅꯪꯗꯤ ꯈꯔꯁꯨ ꯃꯤꯍꯨꯟ ꯁꯣꯜꯂꯤ, ꯅꯪꯗꯤ ꯈꯔꯁꯨ ꯀꯤꯒꯟ ꯆꯥꯎꯒꯜꯂꯤ꯫ ꯑꯗꯨꯅ ꯃꯁꯤꯒꯤ ꯊꯕꯛ ꯑꯁꯦ ꯅꯪꯉꯣꯟꯗ ꯄꯛꯅꯔꯣꯏꯗꯕ ꯑꯣꯏꯔꯕꯗꯤ ꯅꯍꯥꯛ ꯄꯟꯖꯤ ꯀꯨꯊꯤ ꯌꯦꯡꯕ ꯃꯗꯨ ꯑꯣꯏꯅ ꯇꯝꯕꯅ ꯐꯒꯅꯤ ꯈꯜꯂꯤ꯫" ꯅꯤꯡꯊꯦꯝꯅ ꯍꯥꯏ, "ꯑꯩꯗꯤ ꯑꯗꯨꯗꯤ ꯇꯝꯁꯨ ꯇꯝꯍꯧꯗꯦ, ꯀꯔꯝꯅ ꯈꯪꯒꯅꯤ?" ꯆꯥꯎꯊꯣꯏꯅ ꯍꯥꯏ, "ꯑꯩꯒꯤ ꯃꯔꯨꯞꯀꯤꯗꯃꯛꯇꯗꯤ ꯀꯔꯤꯒꯤ ꯋꯥꯒꯅꯤ? ꯑꯩꯅ ꯂꯣꯏꯅ ꯃꯇꯦꯡ ꯄꯥꯡꯒꯅꯤ, ꯑꯗꯨꯒ ꯑꯩꯅ ꯈꯪꯖꯕ ꯀꯌꯥꯁꯨ ꯅꯪꯉꯣꯟꯗ ꯍꯥꯏꯒꯅꯤ꯫ ꯅꯍꯥꯛ ꯄꯟꯖꯤ ꯀꯨꯊꯤ ꯌꯦꯡꯕ ꯑꯣꯏꯅ ꯅꯪ ꯍꯣꯠꯅꯕ ꯄꯥꯝꯕ꯭ꯔꯥ?" ꯅꯤꯡꯊꯦꯝꯁꯨ ꯃꯥ ꯃꯁꯥꯒꯤ ꯃꯤꯍꯨꯟ ꯈꯔ ꯁꯣꯟꯕ ꯂꯩꯕꯅꯤꯅ ꯑꯗꯨꯝꯅ ꯆꯥꯎꯊꯣꯏꯅ ꯍꯥꯏꯔꯤꯕ ꯋꯥꯗꯣ ꯃꯥ ꯌꯥꯖꯔꯝꯃꯤ, ꯄꯥꯝꯃꯤ ꯍꯥꯏꯗꯨꯅ ꯍꯥꯏ꯫ ꯅꯨꯃꯤꯠꯁꯤꯒꯤ ꯃꯇꯨꯡꯗꯒꯤꯅꯤ ꯂꯣꯟꯅ ꯂꯣꯟꯅ ꯆꯥꯎꯊꯣꯏꯅ ꯅꯤꯡꯊꯦꯝꯗ ꯄꯟꯖꯤ ꯀꯨꯊꯤ ꯌꯦꯡꯕꯒꯤ ꯃꯇꯥꯡꯗ ꯃꯔꯝꯗ ꯌꯥꯝꯅ ꯇꯥꯛꯄꯤꯔꯝꯃꯤ꯫ ꯑꯗꯨꯒ ꯑꯃꯨꯛꯁꯨ ꯃꯃꯥꯟꯅꯕ ꯏꯕꯣꯆꯧꯕꯨꯁꯨ ꯃꯥꯅ ꯈꯪꯖꯕ ꯍꯩꯖꯕ ꯂꯥꯏꯔꯣꯟ ꯀꯌꯥ ꯑꯃ, ꯂꯥꯏꯁꯣꯟ ꯀꯌꯥ ꯑꯃ ꯇꯥꯛꯄꯤ ꯇꯝꯕꯤꯔꯝꯃꯤ꯫ ꯏꯕꯣꯆꯧ ꯑꯁꯨꯝꯅ ꯆꯥꯎꯊꯣꯏꯒꯤ ꯌꯥꯝꯅ ꯉꯛꯂꯕ, ꯇꯣꯞ ꯇꯣꯞꯄ, ꯀꯅꯥ ꯈꯪꯍꯟꯗꯅ ꯃꯥꯅ ꯂꯣꯟꯅ ꯊꯝꯖꯕ ꯃꯥꯒꯤ ꯃꯍꯩꯁꯤꯡ ꯑꯁꯤ ꯎꯕꯗ ꯏꯕꯣꯆꯧ ꯑꯃꯗꯤ ꯅꯤꯡꯊꯦꯝ ꯌꯥꯝꯅ ꯉꯛꯄꯅꯤ꯫ ꯃꯈꯣꯏ ꯑꯅꯤꯅ ꯆꯥꯎꯊꯣꯏꯕꯨ ꯂꯥꯏ ꯂꯥꯠꯄꯒꯨꯝ ꯂꯥꯠꯆꯔꯝꯃꯤ꯫ ꯃꯈꯣꯏ ꯑꯅꯤꯒꯤ ꯈꯪꯗꯕ ꯀꯌꯥ ꯆꯥꯎꯊꯣꯏꯅ ꯃꯇꯦꯡ ꯄꯥꯡꯉꯤ꯫ ꯆꯥꯎꯊꯣꯏꯅ ꯃꯌꯥꯝ ꯄꯨꯟꯕ ꯑꯃꯗꯤ ꯑꯣꯖꯥꯒꯤ ꯃꯥꯡꯗꯗꯤ ꯀꯔꯤꯃꯠꯇ ꯈꯪꯗꯕ ꯑꯃꯒꯤ ꯃꯇꯧꯗ ꯃꯥꯅ ꯂꯩꯔꯝꯃꯤ꯫ ꯑꯗꯨꯕꯨ ꯃꯥꯅ ꯂꯣꯠꯀꯦ ꯍꯥꯏꯗꯨꯅ ꯀꯌꯥꯝ ꯀꯨꯏꯅ ꯂꯣꯠꯀꯅꯤ? ꯑꯃꯥꯏꯕ ꯃꯩꯅꯣꯁꯨ ꯀꯔꯤꯒꯨꯝꯕ ꯃꯇꯝꯗ ꯃꯥꯒꯤ ꯃꯁꯥꯗ ꯆꯤꯡꯅꯕꯗꯤ ꯇꯠꯇꯅ ꯐꯥꯎꯔꯤꯕꯅꯤ꯫ ꯃꯇꯣꯝꯇ ꯅꯥꯏꯇꯣꯝ ꯇꯥꯅ ꯂꯩꯕ ꯃꯇꯝꯗ ꯃꯁꯥ ꯃꯇꯣꯝꯇ ꯋꯥꯍꯪ ꯀꯌꯥ ꯑꯃ ꯍꯪꯖꯈꯤ꯫ ꯃꯌꯥꯝ ꯃꯥꯡꯗ ꯏꯕꯣꯆꯧꯅ ꯑꯐꯕ ꯑꯣꯏꯔꯕꯁꯨ ꯃꯔꯛꯁꯤꯗ ꯀꯔꯤꯒꯨꯝꯕ ꯑꯃ ꯌꯥꯎꯔꯦ ꯍꯥꯏꯕꯁꯦ ꯃꯍꯥꯛꯅ ꯂꯣꯟꯅ ꯆꯥꯡꯌꯦꯡ ꯀꯌꯥ ꯑꯃ ꯇꯧꯔꯛꯄꯅꯤ, ꯂꯣꯟꯅ ꯃꯍꯥꯛꯅ ꯃꯇꯝ ꯀꯨꯏꯅꯗꯒꯤ ꯅꯩꯅꯔꯛꯄꯅꯤ꯫ ꯑꯗꯨꯒ ꯑꯃꯨꯛꯁꯨ ꯆꯥꯎꯊꯣꯏꯁꯦ ꯃꯥꯅ ꯌꯥꯝ ꯆꯤꯡꯅꯔꯝꯃꯤ꯫ ꯃꯥ ꯅꯠꯇ꯭ꯔꯕꯗꯤ ꯀꯅꯥꯅꯁꯨ ꯉꯝꯂꯣꯏ꯫ ꯃꯥꯅ ꯁꯣꯏꯗꯅꯃꯛꯀꯤ ꯇꯧꯕꯁꯨ ꯑꯣꯏꯒꯅꯤ꯫ ꯑꯩꯅ ꯁꯪ ꯃꯅꯨꯡꯗ ꯃꯈꯣꯏ ꯀꯌꯥ ꯑꯃ ꯂꯩꯍꯟꯈꯤꯕ ꯃꯇꯝꯗꯁꯨ ꯃꯈꯣꯏ ꯀꯌꯥ ꯑꯃꯅ ꯀꯤꯔꯒ ꯂꯥꯎꯅꯩ꯫ ꯑꯗꯨꯒ ꯃꯍꯥꯛꯅ ꯇꯨꯃꯤꯟ ꯇꯨꯝꯂꯒ ꯂꯩꯕ꯫ ꯃꯍꯩ ꯑꯣꯔꯥꯏꯕ ꯃꯇꯝꯗꯁꯨ ꯃꯥꯅ ꯈꯪꯗꯕ ꯁꯥꯕ꯫ ꯑꯗꯨꯒ ꯅꯥꯏꯇꯣꯝ ꯇꯥꯅ ꯃꯥꯅ ꯃꯁꯤ ꯃꯁꯤꯗ ꯇꯨꯃꯤꯟꯅ ꯐꯝꯂꯤꯕꯅ ꯀꯔꯤꯒꯤ? ꯁꯣꯏꯗꯅꯃꯛꯀꯤ ꯆꯜꯂꯤꯕ ꯄꯥꯎꯈꯣꯡ ꯑꯁꯤ ꯆꯥꯎꯊꯣꯏꯅ ꯁꯣꯏꯗꯅꯃꯛꯀꯤ ꯑꯣꯏꯒꯅꯤ꯫ ꯀꯔꯤꯒꯤꯅꯣ ꯉꯁꯤ ꯉꯁꯤꯃꯛꯀꯤ ꯇꯥꯏꯕꯪ ꯈꯨꯟꯅꯥꯏ ꯑꯁꯤꯗ ꯈꯖꯤꯛꯇꯪ ꯈꯪꯕꯗ, ꯈꯖꯤꯛꯇꯪ ꯍꯩꯕꯗ ꯑꯩꯗꯤ ꯑꯁꯤ ꯇꯧꯔꯦ, ꯑꯗꯨ ꯇꯧꯔꯦ ꯍꯥꯏꯗꯨꯅ ꯋꯥ ꯋꯥ ꯂꯥꯎꯅꯔꯕ ꯃꯇꯝ ꯑꯁꯤꯗ ꯃꯍꯥꯛꯅ ꯉꯁꯤ ꯐꯥꯎꯕꯗ ꯃꯥꯅ ꯑꯁꯤꯃ ꯍꯩ, ꯑꯁꯤꯃ ꯈꯪꯉꯤ ꯍꯥꯏꯕꯁꯦ ꯀꯅꯥ ꯑꯃꯠꯇꯗ ꯍꯥꯏꯗꯣꯛꯇ꯭ꯔꯤꯕ, ꯀꯅꯥ ꯑꯃꯠꯇꯗ ꯃꯥꯅ ꯇꯥꯛꯊꯣꯛꯇ꯭ꯔꯤꯕꯁꯤꯅ ꯀꯔꯤꯒꯤꯅꯣ? ꯁꯣꯏꯔꯣꯏ꯫ ꯃꯁꯤ ꯈꯨꯗꯤꯡꯃꯛꯁꯤꯡ ꯑꯁꯦ ꯆꯥꯎꯊꯣꯏꯅ ꯁꯣꯏꯗꯅꯃꯛꯀꯤ ꯇꯧꯕ ꯑꯣꯏꯔꯝꯒꯅꯤ꯫ ꯃꯥ ꯅꯠꯇꯅ ꯀꯅꯥꯅꯁꯨ ꯉꯝꯃꯣꯏ꯫ ꯑꯩ ꯆꯥꯡꯌꯦꯡ ꯇꯧꯒꯅꯤ꯫ ꯑꯩꯅ ꯆꯥꯡꯌꯦꯡ ꯇꯧꯒꯅꯤ ꯍꯥꯏꯗꯨꯅ ꯑꯃꯥꯏꯕ ꯃꯩꯅꯣꯁꯨ ꯃꯥꯅ ꯋꯥꯈꯜ ꯑꯁꯦ ꯌꯥꯝꯅ ꯈꯜꯂꯝꯃꯤ꯫ ꯑꯃꯥꯏꯕ ꯃꯩꯅꯣꯅ ꯆꯥꯡꯌꯦꯡ ꯇꯧꯕ ꯍꯧꯔꯛꯂꯦ꯫ ꯅꯨꯃꯤꯠ ꯅꯤꯅꯤꯒꯤ ꯃꯇꯨꯡꯒꯤ ꯅꯨꯃꯤꯗꯥꯡ ꯋꯥꯏꯔꯝꯒꯤ ꯃꯇꯝ ꯑꯃꯗꯅꯤ꯫ ꯃꯈꯣꯏ ꯃꯍꯩ ꯇꯝꯕ ꯁꯥꯇ꯭ꯔ ꯃꯌꯥꯝ ꯑꯁꯦ ꯂꯣꯏꯅ ꯃꯥꯅ ꯀꯧꯔꯛꯏ꯫ ꯑꯗꯨꯒ ꯆꯤꯡꯌꯥꯔꯣꯝꯗ ꯂꯥꯛꯇꯨꯅ, "ꯂꯥꯎ, ꯂꯥꯎ, ꯂꯥꯎ, ꯉꯁꯤꯗꯤ ꯀꯩꯅꯣꯝ ꯄꯥꯡꯊꯣꯛꯁꯤ ꯂꯥꯎ" ꯍꯥꯏꯗꯨꯅ ꯑꯃꯥꯏꯕ ꯃꯩꯅꯣꯅ ꯊꯧꯔꯥꯡ ꯑꯃ ꯁꯤꯜꯂꯔꯦ꯫ ꯆꯤꯡꯌꯥꯒꯤ ꯂꯝꯍꯥꯡ ꯑꯃꯒꯤ ꯃꯅꯥꯛꯇ ꯃꯈꯣꯏꯁꯤ ꯂꯦꯞꯂꯔꯦ꯫ ꯑꯗꯨꯒ ꯎꯕ꯭ꯔꯥ ꯌꯦꯡꯉꯨ, ꯑꯥꯗꯒꯤ ꯎꯔꯤꯕ ꯁꯪ ꯃꯆꯥ ꯑꯁꯦ, ꯃꯁꯤꯒꯤ ꯁꯪ ꯑꯁꯤꯒꯤ ꯃꯅꯨꯡꯗ ꯁꯅꯥ ꯃꯇꯨꯝ ꯃꯆꯥ ꯑꯃ ꯂꯩꯕꯅꯤ꯫ ꯃꯁꯤꯒꯤ ꯁꯅꯥ ꯃꯇꯨꯝ ꯑꯁꯦ ꯅꯈꯣꯏ ꯃꯌꯥꯝꯒꯤ ꯃꯅꯨꯡꯗꯒꯤ ꯀꯅꯥꯅ ꯂꯧꯊꯣꯛꯄ ꯉꯝꯕꯅꯣ ꯍꯥꯏꯕꯗꯨ ꯑꯩꯅ ꯌꯦꯡꯕ ꯇꯥꯔꯦ꯫ ꯃꯅꯨꯡ ꯑꯁꯤꯗ ꯃꯇꯤꯛ ꯃꯌꯥꯏ ꯀꯜꯂꯕꯤ ꯍꯅꯨꯕꯤꯒꯤ ꯁꯛꯇꯝ ꯂꯧꯗꯨꯅ ꯍꯤꯡꯆꯥꯕꯤ ꯅꯨꯄꯤ ꯑꯃꯈꯛ ꯂꯩꯕꯅꯤ꯫ ꯃꯍꯥꯛꯁꯦ ꯍꯤꯡꯆꯥꯕꯤꯗ ꯅꯠꯇꯦ, ꯁꯥꯌꯣꯟ ꯁꯥꯌꯣꯟ ꯈꯨꯗꯤꯡꯃꯛꯁꯨ ꯑꯣꯟꯕ ꯉꯝꯕꯅꯤ꯫ ꯑꯗꯨꯅ ꯅꯈꯣꯏ ꯃꯌꯥꯝꯕꯨ ꯑꯩꯅ ꯃꯍꯩ ꯇꯝꯕꯤꯔꯛꯄꯁꯦ ꯃꯇꯝ ꯌꯥꯝꯅ ꯀꯨꯏꯔꯦ꯫ ꯉꯁꯤꯗꯤ ꯃꯁꯤꯒꯤ ꯁꯪ ꯑꯁꯤꯒꯤ ꯃꯅꯨꯡꯗ ꯂꯩꯔꯤꯕ ꯁꯅꯥ ꯃꯇꯨꯝ ꯑꯁꯦ ꯅꯈꯣꯏꯅ ꯂꯧꯊꯣꯔꯛꯄ ꯉꯝꯕꯗꯣ ꯑꯩꯅ ꯌꯦꯡꯅꯤꯡꯏ꯫ ꯀꯅꯥꯅ ꯉꯝꯕꯅꯣ ꯍꯥꯏꯕꯗꯣ ꯑꯩꯅ ꯆꯥꯡ ꯌꯦꯡꯕ ꯄꯥꯝꯃꯤ ꯍꯥꯏꯗꯨꯅ ꯑꯃꯥꯏꯕꯁꯤꯅ ꯍꯥꯏꯔꯔꯤ꯫ ꯃꯇꯝ ꯑꯁꯤꯗ ꯈꯪꯗꯕꯁꯤꯡ ꯑꯗꯨꯅ, "ꯑꯣꯖꯥ, ꯃꯇꯝ ꯑꯁꯨꯛ ꯀꯨꯏꯕꯁꯦ ꯁꯪ ꯑꯁꯤꯒꯤ ꯃꯅꯨꯡꯗ ꯃꯍꯥꯛꯄꯨ ꯂꯩꯕ꯭ꯔꯥꯅꯦ?" ꯑꯣꯖꯥ ꯑꯃꯥꯏꯕꯗꯨꯅ ꯍꯥꯏꯔꯔꯤ, "ꯃꯗꯨꯒꯤ ꯃꯔꯝꯗ ꯅꯈꯣꯏꯅ ꯊꯤꯒꯠꯀꯅꯨ꯫ ꯑꯩꯅ ꯇꯧ ꯍꯥꯏꯕ ꯊꯕꯛꯁꯦ ꯅꯈꯣꯏꯅ ꯇꯧꯕ ꯉꯝꯒꯗꯕꯅꯤ꯫ ꯑꯍꯥꯟꯕꯁꯤꯗꯤ ꯀꯅꯥ ꯍꯥꯟꯅ ꯆꯪꯒꯦ?" ꯋꯥꯗꯨ ꯍꯥꯏꯔꯛꯄ ꯃꯇꯝ ꯑꯁꯤꯗ ꯃꯥꯒꯤ ꯃꯥꯒꯤ ꯆꯪꯕ ꯀꯤꯅꯔꯝꯃꯤ꯫ ꯍꯦꯛ ꯍꯧꯔꯛꯄ ꯃꯇꯝꯗꯗꯤ ꯈꯨꯗꯤꯡꯃꯛꯁꯤꯡ ꯑꯁꯤꯗꯤ ꯑꯃꯥꯏꯕ ꯃꯩꯅꯣꯅ ꯁꯤꯜꯂꯗꯨꯅ ꯆꯥꯡ ꯌꯦꯡꯒꯦ ꯍꯥꯏꯗꯨꯅ ꯃꯥꯅ ꯇꯧꯔꯤꯕꯅꯤ꯫ ꯃꯃꯥꯡꯗ ꯍꯥꯟꯅ ꯂꯩꯕ ꯅꯠꯇꯦ, ꯃꯥꯒꯤ ꯃꯍꯩꯅ ꯊꯥꯗꯣꯛꯂꯤꯕꯅꯤ꯫" ꯑꯃꯥꯏꯕ ꯃꯩꯅꯣꯅ, "ꯆꯥꯎꯊꯣꯏ, ꯅꯪ ꯍꯥꯟꯅ ꯆꯪꯉꯣ꯫" ꯆꯥꯎꯊꯣꯏꯗꯨ ꯋꯥꯗꯨ ꯍꯥꯏꯔꯛꯄ ꯃꯇꯝꯗ ꯀꯤꯕ ꯁꯥꯗꯨꯅ, "ꯑꯦ, ꯑꯣꯖꯥ, ꯑꯩ ꯉꯝꯃꯣꯏꯌꯦ, ꯑꯩ ꯉꯝꯃꯣꯏꯌꯦ, ꯑꯩ ꯉꯝꯃꯣꯏꯌꯦ" ꯍꯥꯏꯗꯨꯅ ꯍꯥꯏ꯫ "ꯆꯪꯉꯨꯅꯦ, ꯆꯪꯉꯨꯅꯦ" ꯍꯥꯏꯗꯨꯅ ꯆꯥꯎꯊꯣꯏꯕꯨ ꯍꯥꯟꯅ ꯊꯥꯖꯤꯜꯂꯤ꯫ ꯆꯥꯡ ꯌꯦꯡꯅꯕ ꯇꯧꯔꯤꯕꯅꯤ꯫ ꯑꯗꯨꯕꯨ ꯆꯥꯎꯊꯣꯏꯁꯦ ꯃꯗꯨꯒꯤ ꯃꯅꯥ ꯑꯗꯨ ꯌꯧꯔꯕꯗ ꯉꯥꯏꯍꯥꯛꯇꯪꯒꯤ ꯃꯇꯨꯡꯗꯗꯤ ꯃꯍꯥꯛꯁꯦ ꯌꯥꯝꯅ ꯀꯟꯅ ꯂꯥꯎꯗꯨꯅ, "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯃꯥꯁꯦ ꯆꯦꯜꯂꯛꯂꯝꯃꯤ꯫ ꯃꯁꯤꯗꯒꯤ ꯆꯥꯎꯊꯣꯏ ꯉꯝꯗ꯭ꯔꯕꯗ ꯃꯊꯪ ꯃꯊꯪ ꯃꯤꯁꯤꯡ ꯑꯁꯦ ꯊꯥꯖꯤꯟꯕ ꯍꯧꯔꯛꯂꯝꯃꯤ꯫ ꯃꯊꯪ ꯃꯊꯪ ꯃꯤꯁꯤꯡ ꯑꯁꯦ ꯊꯥꯖꯤꯟꯕ ꯈꯨꯗꯤꯡꯒꯤ ꯉꯥꯏꯍꯥꯛꯇꯪꯒꯤ ꯃꯇꯨꯡꯗ ꯂꯥꯎ ꯂꯥꯎꯗꯨꯅ ꯆꯦꯟꯊꯣꯛꯅꯔꯛꯈꯤ꯫ ꯃꯈꯣꯏ ꯍꯦꯟꯅ ꯍꯩꯔꯦ ꯍꯥꯏꯔꯤꯕ ꯑꯃꯅꯤꯁꯨ ꯉꯝꯗ ꯉꯝꯂꯣꯏꯗꯕ ꯃꯇꯥꯒꯨꯝ ꯃꯈꯣꯏꯅ ꯁꯅꯥ ꯃꯇꯨꯝ ꯑꯗꯨ ꯍꯦꯛ ꯄꯨꯗꯨꯅ ꯆꯦꯟꯊꯣꯔꯛꯄꯗ ꯇꯝꯊꯤꯔꯕ ꯁꯥꯊꯤꯔꯕ ꯁꯥꯔꯣꯏ ꯑꯁꯤꯅ ꯌꯥꯟꯗꯨꯅ ꯈꯣꯠꯂꯛꯄ ꯆꯤꯛꯂꯛꯄ ꯀꯌꯥ ꯑꯃ ꯌꯥꯎꯕꯗ ꯃꯈꯣꯏꯁꯦ ꯃꯍꯩ ꯁꯣꯟ ꯁꯣꯟꯗꯨꯅ "ꯀꯟꯕꯤꯌꯨ, ꯀꯟꯕꯤꯌꯨ" ꯍꯥꯏꯗꯨꯅ ꯂꯥꯎꯗꯨꯅ ꯆꯦꯜꯂꯛꯅꯔꯕꯅꯤ꯫ ꯉꯝꯂꯛꯇ꯭ꯔꯦ꯫ ꯅꯤꯡꯊꯦꯝꯁꯨ ꯊꯥꯖꯤꯜꯂꯤ꯫ ꯅꯤꯡꯊꯦꯝꯁꯨ ꯍꯥꯏꯐꯦꯠꯇꯪ ꯆꯪꯉꯝꯂꯒ ꯇꯧꯔꯤꯕ ꯃꯇꯧ ꯑꯁꯤꯗ ꯍꯥꯟꯅꯗꯒꯤ ꯍꯧꯅ ꯈꯔ ꯀꯤꯒꯟ ꯆꯥꯎꯕ ꯀꯔꯤꯒ ꯃꯍꯥꯛꯁꯨ ꯉꯝꯗ꯭ꯔꯦ ꯍꯥꯏꯗꯨꯅ ꯆꯦꯟꯊꯣꯔꯛꯂꯤ꯫ ꯃꯊꯪꯗꯗꯤ ꯏꯔꯣꯏ ꯂꯣꯏꯕ ꯃꯇꯝꯗꯗꯤ ꯀꯅꯥ ꯇꯥꯔꯤ? ꯏꯕꯣꯆꯧ ꯇꯥꯔꯝꯃꯤ꯫ "ꯏꯕꯣꯆꯧ, ꯅꯪ ꯌꯦꯡꯉꯨ, ꯅꯪ ꯑꯃꯨꯛꯇ ꯌꯦꯡꯉꯨ" ꯍꯥꯏꯗꯨꯅ ꯏꯕꯣꯆꯧꯁꯦ ꯌꯦꯡꯉꯝꯃꯤ꯫ ꯏꯕꯣꯆꯧ ꯆꯠꯈꯤꯔꯝꯃꯤ꯫ ꯏꯕꯣꯆꯧꯁꯨ ꯃꯥꯒꯤ ꯍꯩꯖꯕꯤ ꯑꯔꯣꯏ ꯊꯥꯕꯤꯗꯨ ꯃꯍꯩ ꯑꯁꯦ ꯁꯣꯟ ꯁꯣꯟꯗꯨꯅ ꯍꯧꯖꯤꯛꯀꯤ ꯁꯪ ꯑꯁꯤꯒꯤ ꯃꯆꯥ ꯑꯁꯤꯒꯤ ꯃꯅꯨꯡ ꯑꯁꯤꯗ ꯃꯍꯥꯛꯁꯦ ꯆꯪꯈꯤꯔꯝꯃꯤ꯫ ꯉꯥꯏꯍꯥꯛꯇꯪ ꯃꯤꯅꯤꯠ ꯑꯃꯅꯤꯗꯤ ꯏꯕꯣꯆꯧꯒ ꯃꯅꯨꯡ ꯑꯁꯤꯗ ꯂꯩꯔꯤꯕ ꯁꯥꯔꯣꯏ ꯑꯁꯤꯒ ꯂꯥꯟꯊꯦꯡꯅꯔꯛꯏ꯫ ꯁꯅꯥ ꯃꯇꯨꯝ ꯑꯁꯤ ꯄꯨꯅꯕ ꯌꯥꯝꯅ ꯀꯟꯅ ꯍꯣꯠꯅꯔꯛꯄꯅꯤ꯫ ꯃꯇꯝ ꯑꯁꯤꯗ ꯏꯕꯣꯆꯧꯁꯦ ꯌꯥꯝꯅ ꯋꯥꯔꯝꯃꯤ꯫ ꯃꯥꯅ ꯉꯝꯗꯨꯅ ꯄꯨꯗꯨꯅ ꯆꯠꯀꯦ ꯍꯦꯛ ꯇꯧꯕ ꯃꯇꯝ ꯑꯁꯤꯗ ꯍꯧꯖꯤꯛꯇꯤ ꯇꯝꯊꯤꯔꯕ ꯁꯥꯊꯤꯔꯕ ꯃꯍꯩ ꯑꯃꯒ ꯂꯣꯏꯅꯅ ꯏꯕꯣꯆꯧ ꯑꯁꯦ ꯃꯈꯣꯡꯗ ꯃꯈꯨꯠꯇ ꯂꯥꯛꯇꯨꯅ ꯁꯣꯔꯣ ꯁꯣꯔꯣ ꯆꯤꯡꯈ꯭ꯔꯦ꯫ ꯏꯕꯣꯆꯧ ꯑꯁꯦ ꯌꯥꯝ ꯁꯥꯊꯤꯅ ꯂꯥꯛꯅꯔꯝꯃꯤ, ꯌꯥꯝ ꯁꯥꯊꯤꯅ ꯋꯥꯍꯜꯂꯝꯃꯤ꯫ ꯑꯁꯣꯝꯗ ꯌꯦꯡꯂꯤꯕ ꯆꯥꯎꯊꯣꯏꯅꯗꯤ ꯂꯣꯏꯅ ꯎꯔꯤꯕꯅꯤ, ꯂꯣꯏꯅ ꯈꯪꯂꯤꯕꯅꯤ꯫ ꯃꯁꯤꯗꯒꯤ ꯏꯕꯣꯆꯧꯒꯤ ꯃꯇꯦꯡ ꯄꯥꯡꯂꯒꯦ, ꯏꯕꯣꯆꯧꯗ ꯉꯝꯍꯜꯂꯒꯦ ꯍꯥꯏꯗꯨꯅ ꯃꯥꯅ ꯈꯜꯂꯛꯄꯅꯤ꯫ ꯑꯗꯨꯒ ꯃꯍꯥꯛꯅ ꯂꯣꯟꯅ ꯃꯤꯠꯁꯤꯅ ꯃꯥꯒꯤ ꯑꯣꯖꯥ ꯃꯩꯅꯣ ꯑꯁꯤ ꯀꯩꯗꯧꯔꯤꯕꯅꯣ ꯍꯥꯏꯗꯨꯅ ꯃꯥꯅ ꯌꯦꯡꯉꯤ ꯃꯇꯦꯡ ꯄꯥꯡꯅꯕꯒꯤꯗꯃꯛꯇ꯫ ꯑꯃꯥꯏꯕ ꯃꯩꯅꯣꯁꯨ ꯂꯣꯟꯅ ꯆꯦꯞꯊꯗꯨꯅ ꯃꯍꯥꯛꯅꯁꯨ ꯆꯥꯎꯊꯣꯏꯗ ꯌꯦꯡꯂꯒ ꯂꯩꯔꯤꯕꯅꯤ꯫ ꯆꯥꯎꯊꯣꯏꯁꯤ ꯀꯩꯗꯧꯔꯤꯕꯅꯣ ꯍꯥꯏꯗꯨꯅ ꯈꯪꯅꯤꯡꯕꯗꯨꯅ ꯃꯥꯅ ꯌꯦꯡꯂꯤꯕꯅꯤ꯫ ꯆꯥꯎꯊꯣꯏꯒꯤ ꯂꯥꯡꯇꯛꯅꯕ ꯃꯥꯅ ꯃꯇꯦꯡ ꯄꯥꯡꯅꯤꯡꯗꯨꯅ ꯈꯣꯏꯔꯥꯡꯕ ꯀꯌꯥ ꯑꯁꯤ ꯑꯃꯥꯏꯕ ꯃꯩꯅꯣꯅ ꯎꯕ ꯉꯝꯂꯔꯦ, ꯃꯥꯅ ꯈꯪꯕ ꯉꯝꯂꯔꯦ꯫ ꯑꯁꯣꯝꯗꯗꯤ ꯏꯕꯣꯆꯧ ꯑꯁꯤ ꯌꯥꯝꯅ ꯋꯥꯔꯕꯅꯤ꯫ ꯑꯃꯥꯏꯕ ꯃꯩꯅꯣꯁꯦ ꯃꯁꯤ ꯈꯨꯗꯤꯡꯃꯛꯁꯤꯡ ꯑꯁꯤ ꯈꯜꯂꯛꯄꯗ ꯃꯣꯃꯣꯟ ꯃꯣꯃꯣꯟ ꯅꯣꯛꯂꯛꯏ꯫ ꯑꯗꯨꯒ ꯃꯍꯥꯛꯁꯦ ꯀꯔꯤꯒꯨꯝꯕ ꯑꯃꯗ ꯄꯟꯕ ꯁꯥꯗꯨꯅ, ꯀꯔꯤꯒꯨꯝꯕ ꯑꯃꯗ ꯇꯨꯕ ꯁꯥꯗꯨꯅ ꯉꯥꯏꯍꯥꯛꯇꯪ ꯅꯣꯟꯊꯔꯒ ꯂꯩꯈꯤꯔꯝꯃꯤ꯫ ꯑꯁꯨꯝꯅ ꯃꯥꯅ ꯅꯣꯟꯊꯗꯨꯅ ꯉꯥꯏꯍꯥꯛꯇꯪ ꯀꯔꯤꯒꯨꯝꯕ ꯑꯃꯈꯛ ꯁꯦꯝꯂꯤꯉꯩ ꯃꯇꯝ ꯑꯁꯤꯗꯅꯤ ꯑꯁꯣꯝꯗ ꯆꯥꯎꯊꯣꯏꯅ ꯃꯥꯒꯤ ꯃꯍꯩꯒꯤ ꯃꯇꯦꯡꯅ ꯍꯣꯠꯅꯗꯨꯅ ꯏꯕꯣꯆꯧ ꯑꯁꯦ ꯃꯥꯅ ꯃꯇꯦꯡ ꯄꯥꯡꯉꯝꯃꯤ꯫ ꯑꯗꯨꯒ ꯏꯕꯣꯆꯧꯅ ꯍꯧꯖꯤꯛꯀꯤ ꯁꯅꯥ ꯃꯇꯨꯝ ꯑꯁꯦ ꯄꯨꯔꯒ ꯂꯥꯛꯍꯜꯂꯝꯃꯤ꯫ ꯑꯁꯨꯝꯅ ꯆꯥꯎꯊꯣꯏꯅ ꯃꯇꯦꯡ ꯄꯥꯡꯗꯨꯅ ꯏꯕꯣꯆꯧꯅ ꯁꯅꯥ ꯃꯇꯨꯝ ꯑꯗꯨ ꯄꯨꯔꯒ ꯂꯥꯛꯄꯗ ꯃꯌꯥꯝ ꯑꯁꯦ ꯈꯨꯕꯥꯛ ꯈꯨꯔꯝꯃꯤ꯫ ꯑꯗꯨꯒ ꯑꯣꯖꯥ ꯑꯃꯥꯏꯕ ꯃꯩꯅꯣꯅꯁꯨ ꯈꯪꯉꯝꯃꯤ꯫ ꯊꯕꯛ ꯈꯨꯗꯤꯡꯃꯛꯁꯤꯡ ꯑꯁꯦ ꯆꯥꯎꯊꯣꯏꯅ ꯃꯇꯦꯡ ꯄꯥꯡꯕꯅꯤ, ꯃꯍꯥꯛꯅ ꯇꯧꯕꯅꯤ ꯍꯥꯏꯕꯁꯤ ꯃꯥꯅ ꯈꯪꯈꯤꯔꯝꯃꯤ꯫ ꯅꯨꯃꯤꯠꯁꯤꯗꯒꯤꯅꯤ ꯃꯍꯥꯛꯅ ꯅꯍꯥꯟ ꯃꯈꯩ ꯇꯝꯕꯤꯔꯛꯄ ꯃꯇꯝꯗ ꯃꯌꯥꯝ ꯃꯥꯡꯗ ꯃꯥꯅ ꯊꯤꯅ ꯆꯩꯔꯨꯕ ꯇꯥꯔꯕꯁꯨ ꯊꯃꯣꯏꯅꯨꯡꯗꯗꯤ ꯃꯍꯥꯛꯁꯤꯕꯨ ꯀꯅꯥꯅꯣ? ꯀꯔꯤꯒꯤꯗꯃꯛ ꯑꯁꯨꯛ ꯀꯨꯏꯕ ꯃꯇꯝ ꯑꯁꯦ ꯃꯥꯅ ꯂꯣꯠꯂꯤꯕꯅꯣ ꯍꯥꯏꯕꯁꯤꯒꯤ ꯋꯥꯍꯪ ꯀꯌꯥ ꯑꯃ ꯑꯣꯖꯥ ꯃꯩꯅꯣ ꯑꯁꯤꯅ ꯍꯪꯕ ꯍꯧꯔꯛꯏ꯫ ꯆꯥꯎꯊꯣꯏꯒꯤ ꯃꯇꯤꯛ ꯃꯌꯥꯏ ꯑꯁꯤ ꯈꯪꯕꯅ ꯃꯔꯝ ꯑꯣꯏꯔꯒ, "ꯁꯣꯏꯔꯔꯣꯏ, ꯂꯥꯏꯙꯤ ꯃꯆꯥ ꯑꯁꯤꯒꯤ ꯃꯄꯨ ꯑꯣꯏꯅꯕ ꯃꯤ ꯑꯗꯣ ꯂꯥꯛꯂꯦ, ꯉꯁꯤꯗ ꯂꯥꯛꯂꯦ" ꯍꯥꯏꯕꯁꯦ ꯑꯃꯥꯏꯕ ꯃꯩꯅꯣꯒꯤ ꯋꯥꯈꯜꯗ ꯄꯨꯛꯅꯤꯡꯗ ꯆꯦꯠꯅ ꯊꯥꯖꯈꯤꯔꯝꯃꯤ꯫ ꯉꯁꯤꯗꯤ ꯂꯥꯏꯙꯤ ꯃꯆꯥꯗꯨꯒꯤ ꯂꯧꯕ ꯆꯠꯀꯗꯕ, ꯈꯣꯡꯒꯨꯜ ꯂꯤꯕ ꯆꯠꯀꯗꯕ, ꯃꯥꯒꯤ ꯃꯅꯥꯛ ꯑꯗꯨ ꯆꯪꯒꯗꯕ ꯅꯨꯃꯤꯠ ꯑꯗꯣ ꯌꯧꯔꯛꯂꯦ꯫ ꯃꯈꯣꯏ ꯄꯨꯟꯅ ꯉꯁꯤꯗꯤ ꯆꯤꯡꯈꯣꯡ ꯑꯗꯨꯒꯤ ꯃꯅꯥꯛꯇ ꯑꯃ ꯂꯥꯛꯑꯝꯃꯤ꯫ ꯆꯤꯡꯈꯣꯡ ꯑꯗꯨ ꯌꯧꯔꯕꯗ ꯑꯃꯥꯏꯕ ꯃꯩꯅꯣꯅ ꯍꯥꯏꯔꯝꯃꯤ, "ꯆꯪꯒꯗꯧꯔꯤꯕ ꯇꯧꯒꯗꯧꯔꯤꯕ ꯊꯕꯛꯁꯦ ꯑꯔꯨꯕ ꯊꯕꯛꯅꯤ꯫ ꯃꯁꯤꯗ ꯆꯪꯕ ꯃꯇꯝꯗ ꯑꯋꯥꯕ ꯈꯨꯗꯣꯡꯊꯤꯕ ꯌꯥꯝꯅ ꯃꯥꯌꯣꯛꯅꯒꯅꯤ꯫ ꯅꯈꯣꯏꯅ ꯉꯝꯂꯣꯏꯗꯕ ꯑꯣꯏꯔꯕꯗꯤ ꯑꯗꯨꯝ ꯆꯪꯗ꯭ꯔꯁꯨ ꯌꯥꯒꯅꯤ꯫ ꯑꯗꯨꯕꯨ ꯊꯧꯅꯥ ꯐꯕ ꯂꯥꯏꯙꯤ ꯃꯆꯥ ꯑꯁꯤꯕꯨ ꯄꯥꯝꯖꯕꯁꯤꯡ, ꯂꯥꯏꯙꯤ ꯃꯆꯥ ꯑꯁꯤ ꯉꯁꯤ ꯐꯥꯎꯕꯗ ꯀꯅꯥꯅꯁꯨ ꯂꯧꯊꯣꯛꯄ ꯉꯝꯗ꯭ꯔꯤꯕꯅꯤ꯫ ꯃꯁꯤꯕꯨ ꯂꯧꯊꯣꯛꯄ ꯉꯝꯒꯅꯤ ꯈꯟꯖꯕꯁꯤꯡ ꯆꯪꯕ ꯌꯥꯒꯅꯤ꯫ ꯑꯗꯨꯕꯨ ꯍꯣꯔꯦꯟ ꯃꯅꯨꯡ ꯑꯁꯤꯒꯤ ꯇꯝꯊꯤꯔꯕ ꯁꯥꯔꯣꯏꯁꯤꯡ ꯑꯗꯨꯒꯤ ꯃꯤꯑꯣꯠ ꯃꯤꯅꯩꯗ ꯅꯈꯣꯏ ꯌꯥꯝꯅ ꯋꯥꯕ ꯌꯥꯏ꯫ ꯇꯥꯟ ꯆꯥꯗ꯭ꯔꯕꯗꯤ ꯅꯈꯣꯡ ꯅꯈꯨꯠ ꯇꯦꯛꯄ ꯌꯥꯏ꯫ ꯌꯥꯝꯅ ꯁꯥꯊꯤꯕꯅꯤ, ꯌꯥꯝꯅ ꯀꯟꯕꯅꯤ꯫ ꯅꯈꯣꯏ ꯀꯅꯥ ꯀꯅꯥ ꯉꯝꯒꯅꯤ?" ꯍꯥꯏꯗꯨꯅ ꯋꯥ ꯍꯪꯂꯛꯄ ꯃꯇꯝꯗ ꯂꯩꯔꯤꯕ ꯈꯨꯗꯤꯡꯃꯛꯁꯤꯡ ꯑꯗꯣ ꯂꯣꯏꯅ ꯉꯝꯒꯅꯤ ꯍꯥꯏꯗꯨꯅ ꯍꯥꯏꯔꯛꯏ꯫ ꯆꯥꯎꯊꯣꯏꯗꯤ ꯃꯌꯥꯝꯅ ꯋꯥ ꯈꯨꯝꯕ ꯃꯇꯝ ꯑꯁꯤꯗ ꯃꯥꯗꯤ ꯈꯨꯝꯂꯝꯗꯦ꯫ ꯆꯥꯎꯊꯣꯏꯗ ꯑꯣꯟꯁꯤꯜꯂꯛꯇꯨꯅ ꯑꯃꯥꯏꯕꯁꯤꯅ ꯍꯪꯉꯤ, "ꯆꯥꯎꯊꯣꯏ, ꯅꯪꯗꯤ ꯆꯪꯕ ꯀꯤꯕ꯭ꯔꯥ?" ꯆꯥꯎꯊꯣꯏꯗꯣ ꯇꯨꯃꯤꯟ ꯂꯩꯔꯝꯃꯤ꯫ ꯑꯃꯥꯏꯕꯁꯤꯅ ꯍꯥꯏꯔꯔꯤ, "ꯃꯤ ꯂꯣꯏꯅ ꯆꯪꯅꯒꯅꯤ ꯍꯥꯏꯗꯨꯅ ꯍꯥꯏꯅꯔꯤ꯫ ꯅꯤꯡꯊꯦꯝꯁꯨ ꯀꯤꯒꯟ ꯆꯥꯎꯔꯤꯕꯅꯤ, ꯃꯥꯁꯨ ꯆꯪꯕ ꯌꯥꯎꯅꯤ ꯍꯥꯏꯔꯔꯤ꯫ ꯅꯪꯅ ꯀꯔꯤ ꯀꯤꯔꯤꯕꯅꯣ? ꯅꯪꯁꯨ ꯆꯪꯉꯨꯁꯤꯗꯅ꯫" ꯆꯥꯎꯊꯣꯏꯁꯦ ꯏꯪꯅ ꯇꯞꯅ ꯈꯨꯝꯃꯦ, "ꯑꯣꯖꯥ, ꯑꯩ ꯂꯩꯔꯝꯒꯦ꯫" ꯑꯣꯖꯥ ꯑꯩꯈꯣꯏ ꯃꯌꯥꯝꯅ ꯆꯪꯗꯨꯅ ꯃꯥꯏ ꯄꯥꯛꯄꯗꯣ ꯂꯧꯕꯤꯔꯛꯎ, ꯑꯩ ꯂꯩꯖꯔꯝꯒꯦ" ꯍꯥꯏꯗꯨꯅ ꯍꯥꯏ꯫ ꯑꯃꯥꯏꯕ ꯃꯩꯅꯣꯅ ꯄꯥꯝꯂꯤꯕꯗꯤ ꯊꯕꯛ ꯑꯁꯤꯗꯤ ꯃꯥꯅ ꯅꯠꯇ꯭ꯔꯕꯗꯤ ꯀꯅꯥꯅꯁꯨ ꯉꯝꯂꯣꯏ ꯍꯥꯏꯕꯁꯤ ꯈꯪꯉꯤ꯫ ꯑꯗꯨꯅ ꯆꯥꯎꯊꯣꯏꯁꯦ ꯄꯨꯁꯤꯟꯕ ꯄꯥꯝꯃꯤ꯫ ꯂꯩꯔꯤꯕ ꯑꯇꯩ ꯁꯥꯇ꯭ꯔꯁꯤꯡ ꯆꯥꯎꯊꯣꯏꯒꯤ ꯃꯇꯥꯡꯗ ꯈꯪꯗꯕꯁꯤꯡ ꯑꯗꯨꯅ ꯍꯥꯏ, "ꯑꯣꯖꯥ, ꯃꯥꯗꯤ ꯊꯂꯝꯁꯤꯗ ꯀꯔꯤꯝꯇ ꯈꯪꯗꯕꯁꯤꯅꯕꯨ ꯀꯔꯤ ꯇꯧꯕ ꯉꯝꯗꯣꯏꯅꯣ? ꯍꯣꯔꯦꯟ ꯃꯅꯨꯡ ꯆꯪꯂꯒ ꯃꯥ ꯑꯃꯨꯛ ꯂꯥꯏꯀꯟꯅꯕꯗ, ꯃꯥ ꯑꯃꯨꯛ ꯆꯦꯟꯅꯕꯗ ꯑꯩꯈꯣꯏꯁꯦ ꯌꯥꯝ ꯋꯥꯔꯒꯅꯤ꯫ ꯑꯣꯖꯥ, ꯃꯥ ꯊꯂꯝꯃꯁꯤ, ꯑꯩꯈꯣꯏ ꯆꯪꯅꯕ ꯇꯧꯔꯁꯤ" ꯍꯥꯏꯗꯨꯅ ꯍꯥꯏ꯫ ꯈꯪꯖꯗꯕꯒꯤ ꯃꯈꯣꯏꯅ ꯑꯁꯨꯝꯅ ꯍꯥꯏꯖꯔꯤꯕꯅꯤ꯫ ꯑꯃꯥꯏꯕ ꯃꯩꯅꯣꯁꯨ, "ꯑꯣ, ꯐꯔꯦ, ꯐꯔꯦ꯫ ꯆꯥꯎꯊꯣꯏꯅꯁꯨ ꯌꯥꯗ꯭ꯔꯦ, ꯑꯗꯨꯒ ꯅꯈꯣꯏꯅꯁꯨ ꯄꯥꯝꯗ꯭ꯔꯕꯗꯤ, ꯑꯩꯈꯣꯏ ꯍꯥꯟꯅ ꯆꯪꯉꯁꯤ꯫ ꯆꯥꯎꯊꯣꯏ, ꯅꯪꯕꯨ ꯃꯄꯥꯟ ꯑꯁꯤꯗ ꯅꯇꯣꯝꯇ ꯂꯩꯍꯧꯕꯗꯣ ꯅꯪꯕꯨ ꯀꯤꯔꯣꯏꯗ꯭ꯔꯥꯅꯦ? ꯅꯪꯕꯨ ꯂꯩꯔꯝꯒꯗ꯭ꯔꯣ?" ꯆꯥꯎꯊꯣꯏꯅ ꯈꯨꯝꯃꯤ, "ꯑꯣꯖꯥ, ꯑꯣꯖꯥ ꯍꯣꯏ ꯆꯪꯕꯤꯌꯨ꯫ ꯑꯩ ꯁꯤꯗ ꯁꯨꯝ ꯂꯦꯡꯗꯅ ꯂꯦꯞꯂꯒ ꯂꯩꯖꯔꯝꯒꯦ, ꯑꯣꯖꯥ꯫" ꯑꯁꯨꯝꯅ ꯆꯥꯎꯊꯣꯏꯗꯣ ꯃꯄꯥꯟꯗ ꯂꯩꯍꯧꯔꯦ꯫ ꯃꯈꯣꯏ ꯃꯤ ꯌꯥꯝꯃꯤ꯫ ꯉꯁꯤꯗꯤ ꯆꯤꯡꯅꯨꯡ ꯑꯁꯤꯒꯤ ꯃꯅꯨꯡ ꯆꯪꯈ꯭ꯔꯒ ꯉꯁꯥꯏꯒꯤ ꯂꯥꯏꯙꯤ ꯃꯆꯥꯒꯤ ꯈꯣꯡꯒꯨꯜ ꯑꯁꯤ ꯂꯤꯕ ꯆꯠꯂꯤꯕꯅꯤ꯫ ꯂꯥꯏꯙꯤ ꯃꯆꯥ ꯑꯁꯤꯕꯨ ꯂꯧꯕ ꯆꯠꯂꯤꯕꯅꯤ꯫ ꯀꯅꯥꯅ ꯂꯥꯏꯙꯤ ꯃꯆꯥ ꯑꯁꯤ ꯃꯄꯨ ꯑꯣꯏꯕꯅꯣ ꯍꯥꯏꯕꯗꯣ ꯃꯈꯣꯏ ꯈꯨꯗꯤꯡꯃꯛꯁꯤꯡ ꯑꯗꯣ ꯄꯥꯝꯖꯕ ꯀꯌꯥ ꯑꯃꯅ ꯃꯔꯝ ꯑꯣꯏꯔꯒ ꯆꯪꯅꯔꯤꯕ ꯉꯥꯛꯇꯅꯤ꯫ ꯃꯈꯣꯏ ꯂꯣꯏꯅ ꯆꯪꯅꯈ꯭ꯔꯦ꯫ ꯆꯤꯡꯅꯨꯡ ꯑꯁꯤꯒꯤ ꯑꯁꯣꯝ ꯃꯅꯨꯡꯂꯣꯝꯗ ꯌꯥꯝꯅ ꯁꯨꯛꯂꯕ ꯎꯃꯪ ꯑꯁꯤꯒꯤ ꯃꯅꯨꯡꯂꯣꯝꯗ ꯑꯗꯨꯝ ꯃꯊꯪ ꯃꯊꯪ ꯂꯥꯛꯄ ꯆꯪꯕ ꯍꯧꯅꯈ꯭ꯔꯦ꯫ ꯐꯅꯌꯥꯝꯅ ꯁꯨꯛꯏ, ꯐꯅꯌꯥꯝꯅ ꯃꯝꯃꯤ꯫ ꯑꯣꯖꯥ ꯑꯃꯥꯏꯕꯗꯨꯅ ꯍꯥꯏꯔꯔꯤ, "ꯁ꯭ꯋꯥꯏꯗꯒꯤ ꯍꯧꯔꯕꯅꯤꯀꯣ, ꯆꯦꯛꯁꯤꯟꯅꯔꯣ, ꯆꯦꯛꯁꯤꯟꯅꯔꯣ" ꯍꯥꯏꯗꯨꯅ ꯃꯈꯣꯏꯁꯤꯡ ꯇꯞꯅ ꯇꯞꯅ ꯎꯃꯪ ꯑꯗꯨꯒꯤ ꯃꯅꯨꯡꯂꯣꯝꯗ ꯑꯗꯨꯃꯛ ꯆꯪꯕ ꯍꯧꯅꯈ꯭ꯔꯦ꯫ ꯈꯔ ꯈꯔ ꯆꯪꯕ ꯍꯧꯕꯗꯒꯤ ꯃꯅꯤꯡ ꯊꯥꯡꯕꯗ ꯂꯥꯛꯂꯤꯕꯁꯤꯡ ꯇꯞꯅ ꯇꯞꯅ ꯑꯗꯨꯃꯛ ꯁꯔꯣꯏꯁꯤꯡꯒ ꯂꯥꯟꯊꯦꯡꯅꯕ ꯍꯧꯔꯛꯏ꯫ ꯃꯁꯤꯗꯒꯤ ꯃꯈꯣꯏꯁꯨ ꯌꯥꯝꯅ ꯀꯟꯅ ꯀꯟꯅ ꯍꯣꯠꯅꯗꯨꯅ ꯂꯥꯟꯊꯦꯡꯅꯔꯛꯏ꯫ ꯃꯃꯥꯡꯗ ꯆꯠꯂꯤꯕ ꯑꯃꯥꯏꯕ ꯃꯩꯅꯣ, ꯏꯕꯣꯆꯧ, ꯅꯤꯡꯊꯦꯝ, ꯃꯈꯣꯏꯁꯨ ꯊꯣꯔꯛꯂꯤꯕ ꯇꯝꯊꯤꯔꯕ ꯁꯔꯣꯏꯁꯤꯡ ꯑꯁꯤꯒ ꯂꯥꯟꯊꯦꯡꯅꯕ ꯃꯇꯝꯗ ꯃꯈꯣꯏ ꯃꯈꯣꯏꯒꯤ ꯃꯁꯥꯗꯤ ꯌꯥꯝꯅ ꯋꯥꯔꯝꯃꯤ, ꯍꯨꯃꯥꯡ ꯀꯥꯡꯉꯤ꯫ ꯑꯗꯨꯕꯨ ꯑꯃꯥꯏꯕ ꯃꯩꯅꯣ ꯁꯥꯊꯤꯅ ꯍꯩꯕꯅꯤ, ꯏꯕꯣꯆꯧ ꯁꯥꯊꯤꯅ ꯍꯩꯕꯅꯤ꯫ ꯅꯤꯡꯊꯦꯝꯅ ꯈꯔ ꯁꯣꯠꯊꯕ ꯇꯥꯔꯕꯁꯨ ꯃꯈꯣꯏ ꯑꯅꯤ ꯌꯥꯎꯕꯅꯤꯅ ꯃꯍꯥꯛ ꯌꯥꯝꯅ ꯀꯥ ꯍꯦꯟꯅꯗꯤ ꯋꯥꯔꯝꯗꯦ꯫ ꯃꯅꯤꯡꯂꯣꯝꯗ ꯂꯥꯛꯂꯤꯕꯁꯤꯡ ꯑꯗꯨꯗꯤ ꯇꯝꯊꯤꯔꯕ ꯁꯥꯊꯤꯔꯕ ꯁꯔꯣꯏꯁꯤꯡ ꯑꯁꯤꯅ ꯊꯣꯔꯛꯇꯨꯅ ꯃꯈꯣꯏꯕꯨ ꯍꯥꯏꯗꯠꯂꯛꯄ, ꯃꯈꯣꯏꯕꯨ ꯆꯤꯛꯄ ꯈꯣꯠꯄ ꯀꯌꯥ ꯑꯃ ꯇꯧꯔꯛꯄꯗ ꯃꯈꯣꯏꯗꯣ ꯌꯥꯝꯅ ꯋꯥꯔꯝꯃꯤ꯫ ꯃꯁꯤꯗꯒꯤ ꯐꯅꯌꯥꯝꯅ ꯁꯥꯡꯅ ꯆꯪꯂꯝꯕ ꯇꯥꯔꯕꯁꯨ ꯑꯀꯤꯕ ꯁꯨꯝ ꯁꯨꯝ ꯍꯦꯜꯂꯛꯄꯗꯒꯤ "ꯑꯩꯈꯣꯏ ꯉꯝꯃꯔꯣꯏ, ꯑꯩꯈꯣꯏ ꯉꯝꯃꯔꯣꯏ" ꯍꯥꯏꯗꯨꯅ ꯆꯦꯟꯊꯣꯛꯅꯈꯤꯕ ꯐꯅꯌꯥꯝꯅ ꯌꯥꯎꯔꯕꯅꯤ꯫ ꯍꯧꯖꯤꯛꯇꯤ ꯃꯤ ꯃꯁꯤꯡ ꯑꯁꯤ ꯌꯥꯝꯗ꯭ꯔꯦ꯫ ꯃꯈꯣꯏ ꯃꯔꯤ ꯃꯉꯥꯗ ꯉꯥꯏꯍꯧꯔꯕꯅꯤ꯫ ꯃꯁꯤ ꯐꯥꯎꯕꯗ, "ꯂꯥꯎ, ꯅꯈꯣꯏ ꯊꯧꯅꯥ ꯐꯕꯁꯤꯡ ꯂꯥꯎꯅꯦ, ꯆꯪꯁꯤ ꯂꯥꯎꯅꯦ꯫ ꯂꯩꯗꯤ ꯃꯆꯥ ꯑꯗꯣ ꯉꯁꯤꯒꯤ ꯅꯨꯃꯤꯠꯇꯗꯤ ꯄꯨꯋꯥꯔꯤꯗ ꯋꯥꯔꯤ ꯑꯃ ꯑꯣꯏꯔꯒꯗꯕꯅꯤ꯫ ꯂꯩꯗꯤ ꯃꯆꯥꯁꯤ ꯐꯪꯅꯕ, ꯂꯩꯗꯤ ꯃꯆꯥꯁꯤ ꯂꯧꯅꯕ ꯍꯣꯠꯅꯔꯁꯤ ꯂꯥꯎ" ꯍꯥꯏꯗꯨꯅ ꯑꯗꯨꯃꯛ ꯆꯪꯁꯤꯟꯅꯔꯛꯄꯅꯤ꯫ ꯑꯁꯨꯝ ꯑꯁꯨꯝ ꯃꯊꯪ ꯃꯊꯪ ꯁꯥꯔꯣꯏꯁꯤꯡ ꯑꯗꯨꯅ ꯃꯈꯣꯏꯁꯤꯡ ꯑꯗꯨꯕꯨ ꯃꯥꯏꯊꯤꯕ ꯄꯤꯔꯛꯄꯗ ꯍꯧꯖꯤꯛꯇꯤ ꯅꯤꯡꯊꯦꯝ, ꯏꯕꯣꯆꯧ ꯑꯗꯨꯒ ꯑꯃꯥꯏꯕ ꯃꯩꯅꯣ ꯃꯈꯣꯏ ꯑꯍꯨꯝꯗ ꯉꯥꯏꯁꯤꯜꯂꯛꯂꯦ꯫ ꯌꯧꯒꯗꯕꯗꯤ ꯐꯅꯌꯥꯝꯅ ꯋꯥꯠꯂꯦ꯫ ꯇꯨꯡ ꯍꯟꯅ ꯌꯦꯡꯂꯨꯕ ꯃꯇꯝꯗꯗꯤ ꯑꯇꯩ ꯂꯥꯛꯃꯤꯟꯅꯔꯝꯕꯁꯤꯡ ꯑꯗꯣ ꯀꯅꯥ ꯑꯃꯠꯇ ꯂꯩꯔꯝꯗꯕꯗꯗꯤ ꯃꯈꯣꯏꯁꯤ ꯌꯥꯝꯅ ꯋꯥꯔꯝꯃꯤ, ꯌꯥꯝꯅ ꯄꯥꯈꯠꯂꯝꯃꯤ꯫ ꯑꯃꯥꯏꯕ ꯃꯩꯅꯣꯕꯨꯗꯤ ꯊꯣꯏꯅ ꯍꯦꯟꯅ ꯈꯟꯗꯦ, ꯑꯗꯨꯕꯨ ꯏꯕꯣꯆꯧ ꯑꯃꯗꯤ ꯅꯤꯡꯊꯦꯝꯗꯤ ꯑꯀꯤꯕ ꯍꯥꯏꯕꯗꯣ ꯄꯣꯛꯂꯛꯂꯝꯃꯤ꯫ "ꯑꯦ, ꯑꯣꯖꯥ, ꯀꯅꯥꯝꯇ ꯂꯩꯇ꯭ꯔꯦ, ꯇꯨꯡꯗ ꯀꯅꯥꯝꯇ ꯂꯩꯇ꯭ꯔꯦ" ꯍꯥꯏꯗꯨꯅ ꯍꯥꯏ꯫ ꯑꯃꯥꯏꯕ ꯃꯩꯅꯣꯅ ꯍꯥꯏ, "ꯇꯨꯡ ꯍꯟꯅ ꯌꯦꯡꯒꯗꯕ ꯅꯠꯇꯦ, ꯃꯥꯡ ꯊꯥꯅ ꯆꯪꯒꯗꯕꯅꯤ꯫ ꯆꯪꯂꯤꯕ ꯂꯥꯟꯐꯝ ꯑꯁꯤꯗ ꯅꯈꯣꯏ ꯅꯤꯡꯍꯟꯅꯒꯅꯨ, ꯃꯃꯥꯏ ꯂꯩꯒꯅꯨ꯫ ꯇꯨꯡ ꯍꯟꯅ ꯀꯩꯗꯧꯉꯩꯗ ꯌꯦꯡꯒꯅꯨ, ꯃꯥꯡꯂꯣꯝꯗ ꯆꯪꯅꯕ ꯍꯣꯠꯅꯁꯤ꯫ ꯑꯩꯅꯁꯨ ꯑꯉꯝꯕ ꯃꯇꯦꯡ ꯄꯥꯡꯒꯅꯤ, ꯍꯣꯠꯅꯁꯤ꯫ ꯆꯪꯁꯤ ꯂꯥꯎ, ꯆꯪꯁꯤ ꯂꯥꯎ" ꯍꯥꯏꯗꯨꯅ ꯑꯗꯨꯃꯛ ꯆꯪꯁꯤꯜꯂꯤ꯫ ꯅꯤꯡꯊꯦꯝ ꯀꯤꯕ ꯌꯥꯝꯅ ꯍꯦꯜꯂꯛꯏ꯫ ꯃꯍꯥꯛꯁꯨ ꯃꯥꯒꯤ ꯉꯝꯖꯕꯤ ꯊꯥꯛꯇ ꯃꯍꯩ ꯁꯣꯟꯗꯨꯅ ꯉꯥꯛꯊꯣꯛꯅꯕ ꯍꯣꯠꯅꯩ, ꯑꯗꯨꯕꯨ ꯉꯝꯂꯛꯇ꯭ꯔꯦ꯫ ꯑꯍꯨꯝꯁꯨꯕꯗ ꯂꯩꯍꯧꯔꯤꯕ ꯅꯤꯡꯊꯦꯝ ꯑꯁꯤꯕꯨ ꯍꯥꯟꯅ ꯁꯥꯔꯣꯏ ꯑꯗꯨꯅ ꯂꯥꯛꯇꯨꯅ ꯃꯥꯕꯨ ꯈꯣꯠꯇꯨꯅ ꯆꯤꯛꯄ ꯍꯧꯔꯛꯏ꯫ ꯍꯥꯠꯄꯗꯤ ꯍꯥꯠꯂꯝꯗꯦ꯫ ꯅꯤꯡꯊꯦꯝꯁꯨ ꯇꯥꯔꯒ ꯂꯩꯍꯧꯔꯦ꯫ ꯑꯁꯨꯝꯅ ꯅꯤꯡꯊꯦꯝ ꯇꯥꯔꯒ ꯂꯩꯍꯧꯕꯗꯒꯤ ꯏꯕꯣꯆꯧ ꯑꯃꯗꯤ ꯃꯩꯅꯣ ꯃꯈꯣꯏ ꯑꯅꯤꯗꯃꯛ ꯉꯥꯏꯔꯕꯅꯤ꯫ ꯃꯈꯣꯏ ꯑꯅꯤꯁꯨ ꯉꯝꯖꯕꯤ ꯊꯥꯛꯇ ꯃꯈꯣꯏ ꯃꯈꯣꯏꯒꯤ ꯃꯍꯩ ꯁꯣꯟꯗꯨꯅ ꯊꯣꯔꯛꯂꯤꯕ ꯁꯥꯔꯣꯏꯁꯤꯡ ꯑꯗꯨ ꯃꯥꯏꯊꯤꯕ ꯄꯤ ꯄꯤꯗꯨꯅ ꯁꯨꯝ ꯆꯪꯂꯛꯄꯗꯨꯅ ꯌꯧꯒꯗꯕ ꯈꯖꯤꯛꯇ ꯉꯥꯏꯁꯤꯜꯂꯛꯂꯦ꯫ ꯃꯊꯪꯗꯗꯤ ꯏꯕꯣꯆꯧꯁꯨ ꯇꯝꯊꯤꯔꯕ ꯁꯥꯔꯣꯏ ꯑꯃꯅ ꯑꯃꯨꯛ ꯍꯥꯏꯗꯠꯈ꯭ꯔꯦ꯫ ꯃꯍꯥꯛꯁꯨ ꯇꯥꯔꯒ ꯂꯩꯍꯧꯔꯦ꯫ ꯃꯍꯥꯛꯁꯨ ꯁꯣꯛꯇꯨꯅ ꯃꯈꯣꯡ ꯑꯗꯨ ꯂꯦꯡꯕ ꯉꯝꯗꯗꯨꯅ ꯂꯩꯍꯧꯔꯝꯃꯤ꯫ ꯍꯧꯖꯤꯛꯇꯤ ꯑꯃꯥꯏꯕ ꯃꯩꯅꯣ ꯃꯥ ꯃꯇꯣꯝꯇꯃꯛ ꯉꯥꯏꯔꯕꯅꯤ꯫ ꯃꯩꯅꯣꯁꯨ ꯃꯃꯥꯡꯗ ꯆꯪꯉꯨꯔꯕꯅꯤ, ꯑꯗꯨꯕꯨ ꯉꯝꯗꯗꯨꯅ ꯃꯥꯁꯤ ꯊꯣꯔꯛꯈꯤꯕꯅꯤ꯫ ꯍꯟꯗꯛꯇꯤ ꯁꯣꯏꯗꯅꯃꯛꯀꯤ ꯉꯝꯕ ꯌꯥꯔꯦ, ꯑꯩ ꯌꯧꯒꯗꯕ ꯈꯖꯤꯛꯇ ꯉꯥꯏꯔꯦ, ꯌꯧꯒꯗꯕ ꯈꯖꯤꯛꯇ ꯉꯥꯏꯔꯦ ꯍꯥꯏꯗꯨꯅ ꯃꯥꯅꯁꯨ ꯌꯧꯁꯤꯟꯅꯕ ꯍꯣꯠꯅꯕ ꯃꯇꯝ ꯑꯁꯤꯗ ꯑꯃꯥꯏꯕ ꯃꯩꯅꯣꯁꯨ ꯌꯥꯝꯅ ꯋꯥꯈꯤꯔꯝꯃꯤ꯫ ꯃꯩꯅꯣꯒꯤꯗꯤ ꯃꯃꯤꯠ ꯑꯗꯨꯅ ꯎꯔꯕꯅꯤ ꯂꯥꯏꯙꯤ ꯃꯆꯥꯁꯦ, ꯌꯧꯒꯗꯕ ꯈꯖꯤꯛꯇꯗꯤ ꯉꯥꯏꯔꯕꯅꯤ꯫ ꯑꯗꯨꯕꯨ ꯐꯪꯅꯤꯡꯕ ꯄꯥꯝꯖꯕꯒꯤ ꯃꯌꯥꯏꯅ ꯌꯥꯝꯅ ꯀꯟꯅ ꯍꯣꯠꯅꯗꯨꯅ ꯂꯥꯟꯊꯦꯡꯅꯩ, ꯑꯗꯨꯕꯨ ꯉꯝꯃꯛꯇ꯭ꯔꯦ꯫ ꯃꯩꯅꯣꯁꯨ ꯈꯨꯗꯣꯡꯊꯤꯕꯗ ꯇꯥꯔꯔꯦ꯫ ꯃꯍꯥꯛꯁꯨ ꯂꯦꯡꯕ ꯉꯝꯂꯣꯏꯗꯕꯒꯤ ꯐꯤꯕꯝ ꯑꯃꯗ ꯃꯥꯁꯤ ꯂꯥꯛꯂꯔꯦ꯫ ꯃꯁꯤꯒꯤ ꯃꯇꯝ ꯑꯁꯤꯗꯅꯤ ꯃꯩꯒꯩ ꯁꯂꯥꯏ ꯈꯪꯗꯨꯅ ꯄꯥꯏꯁꯤꯜꯂꯛꯈꯤ, ꯆꯣꯡꯁꯤꯜꯂꯛꯈꯤ꯫ ꯃꯥꯒꯤ ꯀꯜꯂꯕ ꯃꯇꯤꯛ ꯃꯌꯥꯏ, ꯃꯥꯒꯤ ꯀꯜꯂꯕ ꯃꯍꯩ ꯕꯤꯗ꯭ꯌꯥ ꯀꯌꯥ ꯑꯃꯅ ꯂꯥꯟꯊꯦꯡꯅꯈꯤ꯫ ꯃꯊꯪ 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 ꯆꯪꯂꯛꯂꯦ꯫ ꯃꯍꯥꯛ ꯑꯗꯣ ꯀꯅꯥꯁꯨ ꯅꯠꯇꯦ, ꯆꯥꯎꯊꯣꯏꯅꯤ꯫ ꯆꯥꯎꯊꯣꯏ ꯆꯪꯂꯛꯄꯁꯦ ꯅꯤꯡꯊꯦꯝ ꯑꯃꯗꯤ ꯏꯕꯣꯆꯧꯁꯨ ꯎꯔꯕꯅꯤ꯫ ꯍꯔꯥꯎꯈꯤꯕꯅ ꯃꯁꯥꯁꯤꯡ ꯑꯗꯨ ꯂꯦꯡꯕ ꯉꯝꯗ꯭ꯔꯕꯁꯨ "ꯆꯥꯎꯊꯣꯏ, ꯆꯥꯎꯊꯣꯏ, ꯆꯥꯎꯊꯣꯏ" ꯑꯗꯨꯅ ꯁꯣꯟꯕ ꯍꯧꯔꯛꯏ꯫ ꯑꯃꯥꯏꯕ ꯃꯩꯅꯣꯁꯨ ꯃꯈꯣꯡ ꯑꯗꯣ ꯂꯦꯡꯕꯗ ꯐꯅꯌꯥꯝꯅ ꯋꯥꯔꯕꯅꯤ꯫ ꯆꯥꯎꯊꯣꯏꯒꯤ ꯃꯇꯤꯛ ꯃꯌꯥꯏ, ꯃꯥꯅ ꯉꯁꯥꯏꯒꯤ ꯂꯥꯏꯙꯤ ꯃꯆꯥ ꯑꯁꯤ ꯃꯥꯡꯃꯛꯇꯗ ꯃꯥꯅ ꯍꯥꯏꯗꯠꯅꯗꯨꯅ ꯂꯥꯟꯊꯦꯡꯅꯔꯤꯕ ꯃꯥꯒꯤ ꯁꯣꯟꯖꯔꯤꯕ ꯃꯇꯤꯛ ꯃꯌꯥꯏ ꯀꯌꯥ ꯑꯁꯤꯗ ꯑꯃꯥꯏꯕ ꯃꯩꯅꯣ ꯌꯥꯝꯅ ꯉꯛꯈꯤꯔꯝꯃꯤ꯫ ꯃꯍꯩ ꯀꯔꯤꯃꯠꯇ ꯋꯥꯠꯇꯕ, ꯈꯨꯗꯤꯡꯃꯛ ꯂꯣꯏꯅ ꯈꯪꯕ, ꯂꯣꯏꯅ ꯍꯩꯕ ꯑꯃꯥꯏꯕ ꯆꯥꯎꯊꯣꯏ ꯑꯣꯏꯔꯝꯂꯦ꯫ ꯃꯇꯝ ꯑꯁꯨꯛ ꯀꯨꯏꯅ ꯑꯃꯥꯏꯕ ꯃꯩꯅꯣꯒꯤ ꯃꯇꯝꯗꯒꯤ ꯃꯈꯣꯏꯒꯤ ꯑꯣꯖꯥꯁꯤꯡꯒꯤ ꯍꯥꯛꯇꯛꯇꯒꯤ ꯃꯁꯤꯒꯤ ꯂꯥꯏꯙꯤ ꯃꯆꯥꯁꯤꯕꯨ ꯂꯧꯅꯕ, ꯃꯁꯤꯒꯤ ꯂꯥꯏꯙꯤ ꯃꯆꯥꯁꯤꯕꯨ ꯐꯪꯅꯕ ꯍꯣꯠꯅꯔꯛꯈꯤꯕꯅꯤ, ꯉꯝꯗꯗꯨꯅ ꯇꯣꯛꯈꯤꯕꯅꯤ꯫ ꯑꯗꯨꯕꯨ ꯉꯁꯤꯗꯤ ꯆꯥꯎꯊꯣꯏꯅ ꯂꯥꯏꯙꯤ ꯃꯆꯥꯁꯤꯒꯤ ꯃꯈꯣꯡꯗ ꯃꯥꯅ ꯍꯥꯏꯔꯤꯕ, ꯃꯥꯅ ꯍꯦꯛꯇ ꯇꯥꯟ ꯊꯥꯔꯤꯕ ꯃꯇꯧ ꯀꯌꯥ ꯑꯁꯤꯗ ꯑꯃꯥꯏꯕ ꯃꯩꯅꯣ ꯇꯁꯦꯡꯅꯃꯛ ꯄꯦꯟꯕꯅꯤ꯫ ꯆꯥꯎꯊꯣꯏꯅ ꯍꯥꯏꯗꯠꯄꯗ ꯁꯥꯔꯣꯏꯁꯤꯡ ꯑꯁꯦ ꯃꯥꯏꯀꯩ ꯁꯂꯥꯏ ꯈꯪꯗꯅ ꯀꯣꯏꯃꯥꯡ ꯃꯥꯡꯕ, ꯀꯣꯏꯆꯦꯟ ꯆꯦꯟꯕ, ꯀꯣꯏꯄꯥꯏ ꯄꯥꯏꯈꯤꯕ ꯀꯌꯥ ꯑꯃ ꯇꯧꯔꯕꯅꯤ꯫ ꯑꯁꯨꯝꯅ ꯌꯥꯝꯅ ꯀꯟꯅ ꯑꯀꯟꯕ ꯃꯑꯣꯡꯗ ꯂꯥꯏꯙꯤꯁꯤꯒꯤ ꯃꯈꯣꯡꯃꯛꯇꯗ ꯂꯩꯔꯤꯕ ꯁꯥꯔꯣꯏ ꯑꯁꯤꯒ ꯂꯥꯟꯊꯦꯡꯅꯔꯕ ꯇꯨꯡꯗ, ꯁꯥꯔꯣꯏ ꯑꯁꯦ ꯃꯥꯏꯊꯤꯕ ꯅꯪꯂꯕꯗ ꯆꯥꯎꯊꯣꯏꯅ ꯂꯥꯏꯙꯤ ꯑꯁꯤ ꯃꯈꯨꯠꯅ ꯇꯥꯞ ꯄꯥꯏꯕꯅꯤ꯫ ꯑꯁꯨꯝꯅ ꯍꯦꯛ ꯄꯥꯏꯈꯤꯕꯗꯒꯤ ꯃꯐꯝ ꯑꯁꯤꯗ ꯉꯁꯥꯏ ꯃꯈꯩ ꯈꯣꯡꯂꯝꯕ ꯂꯥꯎꯔꯝꯕ ꯁꯥꯔꯣꯏ ꯈꯨꯗꯤꯡꯃꯛꯁꯤꯡ ꯑꯁꯦ ꯂꯣꯏꯅ ꯃꯥꯡꯈꯤꯕꯅꯤ꯫ ꯂꯥꯏꯙꯤ ꯑꯗꯨ ꯐꯪꯕꯗ ꯆꯥꯎꯊꯣꯏꯅ ꯂꯥꯏꯙꯤ ꯑꯗꯨ ꯆꯦꯠꯅ ꯀꯣꯟꯁꯤꯜꯂꯦ꯫ ꯑꯃꯥꯏꯕ ꯃꯩꯅꯣ ꯆꯥꯎꯊꯣꯏꯅ ꯑꯗꯨꯝꯅ ꯃꯥꯏ ꯄꯥꯛꯄꯗꯨ ꯎꯕꯗ ꯃꯍꯥꯛꯁꯦ ꯂꯦꯡꯕ ꯉꯝꯗ꯭ꯔꯕꯁꯨ ꯃꯇꯣꯝꯗ ꯁꯣꯟꯖꯩ꯫ "ꯅꯪꯇꯅꯤ, ꯅꯪꯇꯅꯤ, ꯅꯪꯇꯅꯤ" ꯑꯁꯨꯝꯅ ꯁꯣꯜꯂꯝꯃꯤ꯫ ꯆꯥꯎꯊꯣꯏ ꯂꯥꯏꯙꯤ ꯑꯗꯨ ꯄꯨꯗꯨꯅ ꯑꯍꯥꯟꯕꯗ ꯑꯃꯥꯏꯕ ꯃꯩꯅꯣꯒꯤ ꯃꯅꯥꯛ ꯆꯪꯂꯛꯏ꯫ ꯑꯗꯨꯒ "ꯁꯦ ꯑꯣꯖꯥ" ꯑꯁꯨꯝꯅ ꯂꯥꯏꯙꯤ ꯑꯗꯨ ꯃꯉꯣꯟꯗ ꯄꯤꯔꯝꯃꯤ꯫ ꯂꯥꯏꯙꯤ ꯑꯗꯨ ꯑꯃꯥꯏꯕ ꯃꯩꯅꯣꯅ ꯄꯥꯏꯖꯔꯒ ꯌꯥꯝꯅ ꯅꯨꯡꯉꯥꯏꯖꯔꯝꯃꯤ, ꯍꯔꯥꯎꯖꯔꯝꯃꯤ꯫ ꯂꯥꯏꯙꯤ ꯑꯗꯨ ꯃꯥꯅ ꯃꯇꯝ ꯀꯨꯏꯅꯗꯒꯤ ꯃꯪꯂꯥꯟ ꯑꯣꯏꯅ ꯃꯪꯖꯔꯛꯄꯅꯤ, ꯑꯃꯨꯛꯇꯪ ꯐꯪꯂꯕꯗꯤ ꯈꯟꯗꯨꯅ ꯈꯟꯖꯔꯛꯄꯅꯤ꯫ ꯑꯗꯨꯕꯨ ꯉꯁꯤꯗꯤ ꯆꯥꯎꯊꯣꯏꯅ ꯑꯁꯨꯝꯅ ꯉꯝꯗꯨꯅ ꯃꯉꯣꯟꯗ ꯂꯥꯏꯙꯤ ꯑꯗꯨ ꯄꯤꯕ ꯃꯇꯝ ꯑꯁꯤꯗ ꯑꯃꯥꯏꯕ ꯃꯩꯅꯣꯁꯦ ꯀꯞꯂꯛꯄꯅꯤ꯫ ꯂꯥꯏꯙꯤ ꯑꯗꯨꯕꯨ ꯌꯦꯡꯅ ꯌꯦꯡꯅ ꯑꯃꯥꯏꯕ ꯃꯩꯅꯣꯅ ꯆꯥꯎꯊꯣꯏꯗꯁꯨ ꯍꯥꯏꯔꯛꯏ, "ꯅꯍꯥꯛꯀꯨꯝꯕꯗꯤ ꯇꯥꯏꯕꯪꯄꯥꯜ ꯑꯁꯤꯗ ꯑꯇꯥꯡꯕꯅꯤ꯫ ꯉꯁꯤꯒꯤ ꯅꯥꯄꯜꯅ ꯊꯨꯝꯍꯠꯂꯕ ꯑꯩ ꯃꯉꯥꯏꯔꯦ ꯍꯥꯏꯗꯨꯅ ꯈꯖꯤꯛꯇꯪ ꯈꯪꯕ ꯃꯇꯝꯗ ꯅꯥꯄꯜꯅ ꯄꯤꯛ ꯊꯜꯂꯕ ꯇꯥꯏꯕꯪꯄꯥꯜ ꯑꯁꯤꯗ ꯅꯍꯥꯛꯅ ꯈꯪꯖꯕ ꯍꯩꯖꯕ ꯃꯍꯩ ꯈꯨꯗꯤꯡꯃꯛꯁꯤꯡ ꯑꯁꯤ ꯂꯣꯠꯂꯒ ꯀꯔꯤꯒꯨꯝꯕ ꯅꯥꯄꯜ ꯃꯆꯦꯠ ꯑꯃꯠꯇ ꯌꯥꯎꯗꯅ ꯅꯪꯅ ꯄꯥꯡꯊꯣꯛꯂꯤꯕ, ꯅꯪꯅ ꯇꯧꯔꯤꯕ ꯊꯕꯛ ꯑꯁꯦ ꯑꯩ ꯇꯁꯦꯡꯅꯃꯛ ꯄꯦꯜꯂꯦ꯫ ꯃꯁꯤꯒꯤ ꯂꯥꯏꯙꯤ ꯑꯁꯤꯒꯤ ꯃꯄꯨꯗꯤ ꯑꯩꯅ ꯃꯇꯤꯛ ꯆꯥꯗꯦ꯫ ꯑꯩꯗꯤ ꯅꯪꯉꯣꯟꯗ ꯇꯥꯛꯄꯤꯕ ꯃꯇꯝꯗ ꯅꯪꯒꯤ ꯅꯒꯨꯟꯕꯨ ꯈꯪꯗꯕꯅ ꯑꯩꯗꯤ ꯅꯪꯉꯣꯟꯗ ꯉꯥꯡꯕ ꯆꯩꯕꯗ ꯑꯩꯒꯤ ꯁꯔꯨꯛꯅꯤ꯫ ꯑꯗꯨꯕꯨ ꯉꯁꯤꯗꯤ ꯅꯪꯒꯤ ꯃꯄꯥꯟꯅ, ꯅꯪꯒꯤ ꯃꯍꯩꯅ ꯅꯪ ꯑꯃ ꯇꯥꯛꯄꯤ ꯇꯝꯕꯤꯔꯨꯕ, ꯅꯪꯕꯨ ꯑꯣꯖꯥꯅꯤ ꯍꯥꯏꯗꯨꯅ ꯑꯩꯅ ꯂꯝꯖꯤꯡ ꯂꯝꯇꯥꯛꯂꯨꯕꯁꯤꯅ ꯀꯩꯁꯨꯝ ꯈꯪꯗ꯭ꯔꯕ ꯑꯩꯁꯦ ꯉꯁꯤꯗꯤ ꯀꯌꯥꯗ ꯆꯥꯎꯊꯣꯛꯆꯔꯕ꯫ ꯅꯪꯒꯤ ꯑꯣꯖꯥ ꯑꯃ ꯑꯣꯏꯕ ꯐꯪꯖꯔꯨꯕꯁꯦ ꯀꯌꯥꯗ ꯆꯥꯎꯊꯣꯛꯆꯔꯕ꯫ ꯑꯗꯨꯕꯨ ꯑꯩꯉꯣꯟꯗꯒꯤꯗꯤ ꯅꯪꯅ ꯌꯥꯝꯅ ꯍꯦꯜꯂꯤ꯫ ꯂꯥꯏꯙꯤ ꯃꯆꯥ ꯑꯁꯤ ꯃꯄꯨ ꯑꯁꯦ ꯑꯩꯅ ꯑꯣꯏꯕꯗ ꯃꯇꯤꯛ ꯆꯥꯗꯦ꯫ ꯁꯦ, ꯅꯪꯒꯤ ꯃꯍꯩꯅ ꯍꯣꯠꯅꯖꯕꯅꯤ, ꯅꯪꯒꯤ ꯃꯍꯩꯅ ꯐꯪꯖꯕꯅꯤ꯫ ꯁꯦ, ꯄꯥꯏꯁꯤꯜꯂꯨ, ꯁꯦ, ꯄꯥꯏꯁꯤꯜꯂꯨ ꯍꯥꯏꯗꯨꯅ ꯑꯃꯥꯏꯕ ꯃꯩꯅꯣꯅ ꯂꯥꯏꯙꯤ ꯃꯆꯥ ꯑꯁꯦ ꯆꯥꯎꯊꯣꯏꯗ ꯄꯤꯈꯤꯕꯅꯤ꯫ ꯆꯥꯎꯊꯣꯏꯅ ꯌꯥꯝꯅ ꯀꯟꯅ ꯍꯣꯠꯅꯗꯨꯅ ꯃꯁꯤꯒꯤ ꯎꯃꯪ ꯑꯁꯤꯒꯤ ꯃꯅꯨꯡ ꯆꯪꯂꯛꯈꯤꯕ ꯃꯈꯣꯏꯒꯤ ꯃꯍꯩ ꯇꯝꯃꯤꯟꯅꯕꯁꯤꯡ ꯑꯗꯨꯒꯤ ꯃꯈꯣꯏ ꯃꯈꯣꯏꯒꯤ ꯃꯈꯣꯡꯗ ꯃꯈꯨꯠꯇ ꯑꯋꯥ ꯆꯩꯅꯥ ꯐꯪꯂꯤꯕ, ꯁꯣꯛꯂꯤꯕ ꯀꯌꯥ ꯑꯗꯨꯁꯨ ꯆꯥꯎꯊꯣꯏꯅ ꯐꯍꯜꯂꯝꯃꯤ꯫ ꯑꯣꯖꯥꯗꯨꯁꯨ ꯐꯍꯟꯈꯤꯔꯝꯃꯤ꯫ ꯑꯁꯨꯝꯅ ꯃꯈꯣꯏ ꯄꯨꯟꯅ ꯊꯣꯔꯛꯏ꯫ ꯂꯩꯔꯝꯂꯤꯕ ꯑꯇꯩꯗꯤ ꯅꯍꯥꯟ ꯃꯈꯩ ꯆꯥꯎꯊꯣꯏꯒꯤ ꯃꯇꯤꯛ ꯃꯌꯥꯏ ꯑꯁꯤ ꯈꯪꯗꯕꯅ ꯉꯁꯤ ꯆꯥꯎꯊꯣꯏꯅ ꯑꯁꯨꯝꯅ ꯂꯥꯏꯙꯤ ꯃꯆꯥ ꯑꯁꯤ ꯐꯪꯂꯦ ꯍꯥꯏꯕꯗ ꯌꯥꯝꯅ ꯉꯛꯈꯤ꯫ ꯃꯈꯣꯏ ꯃꯈꯣꯏꯒꯤ ꯃꯁꯥꯗ ꯋꯥꯍꯪ ꯀꯌꯥ ꯑꯃ ꯍꯪꯅꯈꯤ꯫ "ꯀꯔꯝꯅ ꯃꯥꯅ ꯉꯝꯂꯤꯕꯅꯣ? ꯀꯔꯝꯅ ꯃꯥꯅ ꯉꯝꯂꯤꯕꯅꯣ?" ꯍꯥꯏꯗꯨꯅ ꯁꯣꯟꯅꯔꯝꯃꯤ꯫ ꯑꯗꯨꯒ ꯑꯣꯖꯥ ꯃꯍꯥꯛꯅ ꯆꯥꯎꯊꯣꯏꯕꯨ ꯎꯕꯗ ꯃꯈꯨꯠ ꯎꯅꯗꯨꯅ, "ꯅꯍꯥꯛꯇꯅꯤ ꯑꯊꯣꯏꯕ, ꯅꯍꯥꯛꯇꯅꯤ ꯑꯊꯣꯏꯕ, ꯑꯩ ꯅꯪꯕꯨ ꯇꯁꯦꯡꯅ ꯀꯤ꯫ ꯅꯪꯒꯨꯝꯕꯁꯤꯗꯤ ꯑꯇꯥꯡꯕꯅꯤ" ꯍꯥꯏꯗꯨꯅ ꯑꯣꯖꯥ ꯃꯥꯅ ꯍꯟꯗꯅ ꯆꯥꯎꯊꯣꯏꯗ ꯈꯨꯔꯨꯝꯈꯤꯕꯅꯤ꯫ ꯑꯗꯨꯕꯨ ꯆꯥꯎꯊꯣꯏꯅ, "ꯑꯣꯖꯥ, ꯑꯗꯨꯝꯅ ꯇꯧꯕꯤꯒꯅꯨ" ꯍꯥꯏꯗꯨꯅ ꯆꯥꯎꯊꯣꯏꯅ ꯍꯟꯗꯅ ꯑꯣꯖꯥꯗ ꯈꯨꯔꯨꯝꯖꯔꯝꯃꯤ꯫ ꯑꯁꯨꯝꯅ ꯃꯇꯝ ꯑꯁꯨꯛ ꯀꯨꯏꯅ ꯁꯥꯎꯒꯜꯂꯕ, ꯌꯥꯝꯅ ꯇꯝꯊꯤꯔꯕ ꯑꯃꯥꯏꯕ ꯃꯩꯅꯣꯅ ꯃꯍꯩ ꯇꯥꯛꯄꯤꯔꯛꯄꯗ, ꯃꯍꯩ ꯇꯝꯕꯤꯔꯛꯄꯗ, ꯃꯍꯥꯛꯅ ꯃꯇꯝ ꯑꯁꯨꯛ ꯀꯨꯏꯕꯁꯦ ꯊꯤꯅ ꯊꯤꯅ ꯉꯥꯡꯂꯨꯕ ꯆꯩꯔꯨꯕ ꯇꯥꯔꯕꯁꯨ, ꯊꯃꯣꯏꯅꯨꯡꯗ ꯂꯥꯠꯆꯈꯤꯕ, ꯃꯥꯅ ꯈ꯭ꯋꯥꯏꯗꯒꯤ ꯅꯨꯡꯁꯤꯈꯤꯕ ꯃꯥꯒꯤ ꯑꯊꯣꯏꯕ ꯑꯆꯥꯟꯕ ꯁꯥꯇ꯭ꯔ ꯑꯁꯦ ꯆꯥꯎꯊꯣꯏ ꯑꯣꯏꯈꯤꯕꯅꯤ꯫ ꯃꯁꯤꯒꯤ ꯋꯥꯔꯤ ꯑꯁꯦ ꯅꯤꯡꯊꯦꯝ ꯑꯃꯗꯤ ꯏꯕꯣꯆꯧ ꯃꯈꯣꯏ ꯑꯅꯤꯅ ꯐꯝꯃꯤꯟꯅꯗꯨꯅ ꯅꯤꯡꯁꯤꯡꯂꯛꯄꯅꯤ, ꯑꯗꯨꯝ ꯁꯥꯟꯅꯔꯛꯄꯅꯤ꯫ ꯆꯥꯎꯊꯣꯏꯒꯤ ꯀꯠꯊꯣꯛꯄ ꯀꯟꯕ, ꯃꯍꯥꯛꯀꯤ ꯍꯩꯖꯕ ꯀꯌꯥ ꯑꯃ ꯂꯩꯔꯕꯁꯨ ꯇꯥꯛꯊꯣꯛꯇꯕ, ꯃꯍꯥꯛꯅ ꯃꯤꯒꯤ ꯃꯥꯡꯗ ꯅꯥꯄꯜ ꯀꯥꯗꯕ ꯀꯌꯥ ꯑꯁꯤꯗ ꯃꯈꯣꯏꯅ ꯃꯥꯕꯨ ꯀꯥꯎꯕ ꯉꯝꯗꯕꯅꯤ, ꯃꯈꯣꯏꯅ ꯃꯥꯕꯨ ꯅꯨꯡꯁꯤꯕꯅꯤ, ꯃꯈꯣꯏꯅ ꯃꯥꯕꯨ ꯅꯤꯡꯁꯤꯡꯕꯅꯤ꯫ ꯉꯥꯏꯍꯥꯛꯁꯨ ꯀꯞꯃꯤꯟꯅꯔꯦ, ꯉꯥꯏꯍꯥꯛꯁꯨ ꯅꯣꯛꯃꯤꯟꯅꯔꯦ꯫ ꯑꯗꯨꯉꯩ ꯃꯇꯝ ꯑꯃꯒꯤ ꯊꯧꯗꯣꯛꯁꯤꯡ ꯑꯗꯨꯕꯨ ꯅꯤꯡꯁꯤꯡꯂꯒ ꯃꯈꯣꯏꯅ ꯋꯥꯔꯤ ꯁꯥꯟꯅꯕꯅꯤ, ꯋꯥꯔꯤ ꯂꯤꯅꯕꯅꯤ꯫ ꯃꯇꯝꯗꯨ ꯀꯥꯎꯕ ꯉꯝꯗꯦ꯫ ꯃꯇꯝ ꯍꯧꯈꯤꯕꯁꯦ ꯈꯪꯍꯧꯗꯦ꯫ ꯃꯥꯒꯨꯝꯕ ꯃꯤꯁꯤꯗꯤ ꯑꯇꯥꯡꯕꯅꯤ꯫ ꯃꯁꯥꯗ ꯅꯥꯄꯜ ꯌꯥꯎꯗꯕ ꯃꯤ ꯍꯥꯏꯕꯁꯤ ꯃꯍꯥꯛꯇꯅꯤ꯫ ꯃꯥꯅ ꯑꯩꯈꯣꯏꯒꯤꯗꯃꯛꯇ ꯃꯇꯦꯡ ꯌꯥꯝꯅ ꯄꯥꯡꯈꯤ꯫ ꯑꯩꯈꯣꯏꯒꯤ ꯑꯐꯕ ꯂꯝꯕꯤ ꯀꯌꯥ ꯑꯃꯁꯨ ꯃꯥꯅ ꯇꯥꯛꯄꯤꯔꯝꯃꯤ꯫ ꯁꯦꯝꯗꯣꯛꯄ ꯌꯥꯕ ꯀꯌꯥ ꯑꯃꯁꯨ ꯃꯥꯅ ꯁꯦꯝꯗꯣꯛꯄꯤꯔꯝꯃꯤꯀꯣ꯫" ꯑꯅꯤ ꯑꯗꯨ ꯑꯃꯁꯨ ꯑꯃꯁꯨ ꯎꯪ ꯎꯪ ꯍꯥꯏꯗꯨꯅ ꯆꯥꯎꯊꯣꯏꯒꯤ ꯐꯖꯕ ꯀꯌꯥ ꯑꯁꯤꯕꯨ ꯁꯩꯊꯥꯅꯗꯨꯅ ꯋꯥꯔꯤ ꯁꯥꯟꯅꯔꯤ꯫ ꯏꯕꯣꯆꯧꯅ, "ꯉꯁꯤꯗꯤ ꯑꯩꯈꯣꯏ ꯌꯨꯝꯗ ꯆꯥꯛ ꯆꯥꯈ꯭ꯔꯁꯦ, ꯑꯗꯨꯒ ꯑꯗꯨꯝ ꯍꯜꯂꯣ꯫ ꯈꯪꯗꯦ, ꯆꯥꯎꯊꯣꯏꯗꯣ ꯅꯣꯡꯃꯇꯪ ꯊꯦꯡꯅꯔꯕꯗꯤ ꯅꯨꯡꯉꯥꯏꯒꯗꯕꯅꯤ꯫ ꯃꯇꯝ ꯌꯥꯝꯅ ꯀꯨꯏꯔꯦ ꯃꯥꯁꯦ ꯊꯦꯡꯅꯗꯕ, ꯃꯥꯁꯦ ꯎꯗꯕ꯫ ꯑꯗꯨꯕꯨ ꯃꯃꯥꯡꯒꯤ ꯆꯍꯤꯗ ꯃꯥ ꯂꯥꯛꯂꯝꯕꯗꯣ, ꯑꯌꯥ, ꯈꯪꯈꯤꯗꯕꯁꯦ ꯆꯥꯛꯈ꯭ꯔꯦꯗꯀꯣ" ꯍꯥꯏꯗꯨꯅ ꯑꯗꯨꯃꯛ ꯍꯥꯏꯔꯤ꯫ ꯅꯤꯡꯊꯦꯝꯅ ꯍꯥꯏꯔꯔꯤ, "ꯅꯪꯗ ꯅꯠꯇꯦ, ꯑꯩꯁꯨ ꯌꯥꯝꯅ ꯆꯥꯛꯏ꯫" ꯑꯁꯨꯝꯅ ꯋꯥꯔꯤ ꯈꯔ ꯁꯥꯟꯅꯔꯝꯂꯒ ꯑꯅꯤ ꯑꯁꯦ ꯏꯕꯣꯆꯧꯈꯣꯏꯗ ꯆꯥꯛ ꯆꯥꯕꯅꯤ ꯍꯥꯏꯗꯨꯅ ꯂꯥꯛꯈ꯭ꯔꯦ꯫ ꯏꯕꯣꯆꯧꯒꯤ ꯌꯨꯝ ꯌꯧꯔꯦ꯫ ꯏꯕꯣꯆꯧꯅ ꯃꯥꯒꯤ ꯅꯨꯄꯤ ꯑꯃꯗꯤ ꯃꯆꯥꯁꯤꯡꯗ ꯅꯤꯡꯊꯦꯝꯕꯨ ꯃꯁꯛ ꯇꯥꯛꯂꯝꯃꯤ꯫ ꯃꯇꯝ ꯑꯃꯒꯤ ꯃꯥꯒ ꯄꯨꯜꯂꯛꯈꯤꯕ ꯃꯔꯨꯞꯅꯤ ꯍꯥꯏꯗꯨꯅ ꯃꯁꯛ ꯇꯥꯛꯂꯔꯤ꯫ ꯏꯕꯣꯆꯧꯈꯣꯏꯒꯤ ꯄꯨꯈ꯭ꯔꯤ ꯂꯩ꯫ ꯄꯨꯈ꯭ꯔꯤꯗꯒꯤ ꯉꯥ ꯐꯥꯔꯒ ꯆꯥꯔꯁꯤ ꯍꯥꯏꯗꯨꯅ ꯍꯥꯏꯅꯔꯝꯃꯤ꯫ ꯉꯥ ꯐꯥꯅꯕ ꯏꯟ ꯊꯥꯈ꯭ꯔꯦ꯫ ꯃꯇꯝ ꯑꯁꯤꯗ ꯏꯕꯣꯆꯧꯒꯤ ꯃꯆꯥꯅꯨꯄꯤ ꯑꯁꯦ ꯊꯣꯡꯒꯥꯜꯂꯣꯝꯗꯒꯤ "ꯄꯥꯕꯨꯡ, ꯄꯥꯕꯨꯡ" ꯍꯥꯏꯗꯨꯅ ꯆꯦꯟꯁꯤꯜꯂꯛꯏ꯫ ꯃꯄꯥꯕꯨꯡꯅ ꯑꯁꯣꯝ ꯄꯨꯈ꯭ꯔꯤꯔꯣꯝꯗꯒꯤ "ꯀꯩꯗꯧꯔꯦ, ꯀꯩꯗꯧꯔꯦ ꯏꯕꯦꯝꯃ?" ꯍꯥꯏꯗꯨꯅ ꯍꯪꯉꯤ꯫ "ꯄꯥꯕꯨꯡ, ꯀꯅꯥꯅꯣ ꯅꯨꯄꯥ ꯑꯃ ꯁꯥꯏꯀꯜꯗ ꯉꯥ ꯌꯣꯟꯕ ꯂꯥꯛꯑꯦ, ꯉꯥ ꯂꯧꯍꯧꯒꯦꯔꯥ ꯍꯥꯏꯗꯨꯅ ꯍꯥꯏꯔꯛꯏ" ꯍꯥꯏꯗꯨꯅ ꯍꯥꯏ꯫ ꯋꯥꯗꯨ ꯇꯥꯕꯗ ꯏꯕꯣꯆꯧꯅ, "ꯑꯦ, ꯑꯩꯈꯣꯏꯒꯤꯗꯤ ꯉꯥꯁꯨ ꯐꯥꯅꯕ ꯇꯧꯈ꯭ꯔꯦ꯫ ꯉꯥꯁꯤꯕꯨ ꯈꯔ ꯂꯩꯍꯧꯁꯤꯔꯥ ꯅꯤꯡꯊꯦꯝ?" ꯅꯤꯡꯊꯦꯝꯅ, "ꯑꯁꯤꯗꯒꯤ ꯐꯥꯔꯒ ꯆꯥꯔꯁꯤꯗ꯫ ꯑꯕꯦꯝꯃ, ꯌꯥꯔꯅꯤ ꯈꯔ ꯍꯥꯏꯈ꯭ꯔꯣ" ꯍꯥꯏꯗꯨꯅ ꯍꯦꯛ ꯍꯥꯏꯔꯛꯏ꯫ ꯃꯁꯤꯗꯒꯤ ꯅꯨꯄꯤ ꯃꯆꯥꯗꯨ ꯆꯦꯟꯊꯣꯛꯈ꯭ꯔꯦ꯫ ꯑꯗꯨꯒ, "ꯌꯥꯔꯅꯤ ꯍꯥꯏꯌꯦ꯫" ꯋꯥꯗꯨ ꯍꯥꯏꯔꯛꯄꯗ ꯑꯃꯨꯛꯁꯨ ꯍꯥꯏꯔꯛꯏ, "ꯑꯗꯨꯗꯤ ꯂꯥꯏꯗꯤ ꯃꯆꯥ ꯂꯧꯍꯧꯒꯗ꯭ꯔꯥ ꯍꯪꯉꯨꯅꯦ꯫" ꯑꯗꯨꯝꯅ ꯍꯥꯏꯔꯛꯄꯗꯒꯤꯗꯤ ꯅꯨꯄꯤ ꯃꯆꯥꯗꯨ ꯍꯔꯥꯎꯗꯨꯅ, "ꯍꯥ, ꯂꯥꯏꯗꯤ ꯃꯆꯥ, ꯑꯗꯨꯗꯤ ꯄꯥꯝꯃꯦ꯫ ꯑꯩꯈꯣꯏ ꯄꯥꯕꯨꯡꯗ ꯍꯪꯒꯦ" ꯍꯥꯏꯗꯨꯅ ꯑꯃꯨꯛꯀ ꯆꯦꯟꯁꯤꯜꯂꯛꯏ꯫ ꯌꯥꯝꯅ ꯀꯟꯅ ꯀꯟꯅ ꯂꯥꯎꯔꯛꯏ, "ꯄꯥꯕꯨꯡ, ꯄꯥꯕꯨꯡ" ꯍꯥꯏꯗꯨꯅ ꯀꯧꯔꯛꯏ꯫ ꯃꯄꯥꯕꯨꯡꯅ, "ꯀꯔꯤ ꯑꯃꯨꯛ ꯇꯧꯔꯦ?" ꯍꯥꯏꯗꯨꯅ ꯍꯪꯉꯤ꯫ "ꯅꯨꯄꯥꯗꯨꯅ ꯍꯥꯏꯔꯤꯕ ꯂꯥꯏꯗꯤ ꯃꯆꯥ ꯂꯧꯍꯧꯒꯗ꯭ꯔꯥ ꯍꯥꯏꯌꯦ" ꯍꯥꯏꯗꯨꯅ ꯍꯥꯏꯔꯛꯏ꯫ "ꯍꯥ, ꯂꯥꯏꯗꯤ ꯃꯆꯥ?" ꯂꯥꯏꯗꯤ ꯃꯆꯥ ꯍꯥꯏꯕ ꯋꯥꯁꯤ ꯍꯦꯛ ꯇꯥꯕꯗ ꯅꯤꯡꯊꯦꯝ ꯑꯃꯗꯤ ꯏꯕꯣꯆꯧꯁꯦ ꯋꯥꯈꯜ ꯑꯃ ꯐꯥꯎꯔꯛꯏ꯫ ꯑꯁꯨꯝꯅ ꯌꯦꯡꯅꯔꯤꯉꯩ ꯃꯇꯝ ꯑꯁꯤꯗꯅꯤ, ꯑꯁꯣꯝꯗꯗꯤ ꯁꯨꯃꯥꯡ ꯑꯗꯣꯝꯗ ꯁꯥꯏꯀꯜ ꯑꯗꯣ ꯑꯗꯨꯝ ꯏꯟꯁꯤꯜꯂꯛꯈ꯭ꯔꯦ꯫ ꯑꯗꯨꯒ ꯁꯨꯃꯥꯡꯗ ꯂꯦꯞꯂꯗꯨꯅ, "ꯑꯣ, ꯀꯅꯥ ꯀꯅꯥ ꯂꯩꯕꯒꯦ? ꯂꯥꯏꯗꯤ ꯃꯆꯥ ꯌꯣꯟꯕ ꯂꯥꯛꯂꯤ" ꯍꯥꯏꯗꯨꯅ ꯍꯦꯛ ꯂꯥꯎꯔꯛꯄꯅꯤ꯫ ꯂꯥꯎꯔꯛꯄ ꯈꯣꯟꯖꯦꯜ ꯑꯗꯨ ꯇꯥꯕꯗꯒꯤꯗꯤ ꯑꯅꯤꯗꯣ ꯐꯠ ꯂꯩꯊꯣꯛꯇꯨꯅ ꯌꯦꯡꯂꯛꯏ, ꯆꯦꯟꯊꯣꯔꯛꯏ꯫ ꯆꯦꯟꯊꯣꯔꯛꯄ ꯃꯇꯝꯗꯗꯤ ꯁꯨꯃꯥꯡꯗ ꯃꯇꯝ ꯀꯨꯏꯅꯗꯒꯤ ꯃꯈꯣꯏꯅ ꯉꯥꯏꯖꯔꯛꯄ, ꯃꯈꯣꯏꯅ ꯎꯅꯤꯡꯕ, ꯃꯥꯒꯤ ꯋꯥꯔꯤꯇꯕꯨ ꯁꯣꯟꯅꯔꯝꯕ ꯆꯥꯎꯊꯣꯏ ꯃꯥ ꯂꯦꯞꯂꯝꯃꯤ꯫ ꯃꯥꯅ ꯑꯗꯨꯝꯅ ꯁꯨꯃꯥꯡꯗꯨꯗ ꯂꯦꯞꯄꯗꯨ ꯎꯕ ꯃꯇꯝꯗ ꯏꯕꯣꯆꯧ ꯑꯃꯗꯤ ꯅꯤꯡꯊꯦꯝꯁꯦ ꯃꯄꯤ ꯇꯥꯕ ꯃꯈꯩ ꯌꯥꯝꯅ ꯀꯟꯅ ꯆꯦꯟꯁꯤꯜꯂꯛꯏ꯫ ꯑꯗꯨꯒ ꯃꯈꯣꯏ ꯑꯅꯤꯅ ꯆꯥꯎꯊꯣꯏꯕꯨ ꯆꯦꯠꯅ ꯀꯣꯟꯁꯤꯜꯂꯤ꯫ "ꯅꯪ ꯅꯍꯥꯟ ꯃꯈꯩ ꯀꯗꯥꯏ ꯂꯩꯕꯅꯣ? ꯅꯪ ꯅꯍꯥꯟ ꯃꯈꯩ ꯀꯗꯥꯏ ꯂꯩꯕꯅꯣ? ꯅꯪꯅ ꯈꯨꯜ ꯍꯣꯡꯂꯕꯁꯨ ꯑꯩꯈꯣꯏꯗ ꯍꯥꯏꯕ ꯌꯥꯗꯕ꯭ꯔꯥ? ꯑꯩꯈꯣꯏꯗ ꯍꯥꯏꯕ ꯌꯥꯗꯕ꯭ꯔꯥ?" ꯍꯥꯏꯗꯨꯅ ꯆꯦꯠꯅ ꯀꯣꯟꯗꯨꯅ ꯃꯇꯝ ꯑꯃꯒꯤ ꯃꯔꯨꯞ ꯑꯁꯤꯕꯨ ꯎꯕꯗ ꯃꯈꯣꯏꯅ ꯀꯞꯆꯔꯝꯃꯤ꯫ ꯑꯁꯨꯝꯅ ꯃꯈꯣꯏꯅ ꯅꯧꯔꯤꯉꯩꯒꯤ ꯃꯇꯝꯗ ꯃꯍꯩ ꯇꯝꯂꯛꯈꯤꯕ, ꯃꯈꯣꯏꯅ ꯂꯥꯏ ꯁꯥꯟꯅꯕꯒꯤ ꯊꯕꯛ ꯀꯌꯥ ꯑꯃ ꯇꯝꯂꯛꯈꯤꯕ, ꯇꯣꯉꯥꯟ ꯇꯣꯉꯥꯟꯕ ꯂꯝꯕꯤꯗ ꯃꯈꯣꯏꯅ ꯆꯠꯅꯈꯤꯕ ꯑꯃꯗꯤ ꯆꯥꯎꯊꯣꯏꯅ ꯃꯈꯣꯏꯒꯤꯗꯃꯛꯇ ꯇꯧꯕꯤꯔꯝꯕ ꯀꯠꯊꯣꯛꯄꯤꯔꯝꯕ ꯀꯌꯥ ꯑꯗꯨꯕꯨ ꯅꯤꯡꯁꯤꯡꯕꯗ ꯃꯈꯣꯏꯅ ꯉꯁꯤ ꯎꯅꯕ ꯃꯇꯝꯗ ꯑꯁꯨꯝꯅ ꯀꯞꯄꯅꯤ꯫ ꯑꯁꯨꯝꯅ ꯋꯥꯔꯤ ꯅꯆꯣꯟꯅ ꯄꯨꯖꯔꯛꯄ ꯂꯥꯏꯙꯤ ꯃꯆꯥ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯔꯣꯏꯕꯗ ꯗꯥꯟ ꯈꯨꯃꯟ ꯑꯃꯨꯛ ꯍꯟꯅ ꯈꯨꯔꯨꯝꯖꯔꯤ꯫